ꯁꯣꯏꯔꯛꯄꯗꯨꯗꯤ ꯍꯥꯏꯕ ꯇꯥꯕꯅꯦꯕ꯫ ꯍꯥꯟꯅꯒꯤ ꯍꯩꯉꯥꯡꯒꯤ ꯑꯣꯏꯔꯝꯕꯗꯨꯁꯨ ꯑꯩ ꯀꯩꯝꯇ ꯀꯩꯅꯣ ꯅꯠꯇꯦ, ꯑꯩ ꯍꯥꯟꯅ ꯃꯁꯛꯐꯥꯎ ꯈꯪꯖꯗꯦ, ꯃꯃꯤꯡꯐꯥꯎ ꯈꯪꯖꯗꯦ꯫ ꯑꯗꯨꯕꯨ ꯂꯩꯕꯥꯛꯇꯨꯒꯤ ꯑꯣꯏꯔꯛꯏꯕ ꯄꯣꯠ ꯏꯆꯥ ꯏꯁꯨ ꯁꯣꯛꯂꯛꯄꯗꯗꯤ ꯑꯩꯗꯤ ꯁꯨꯡꯌꯥ ꯌꯥꯔꯣꯏꯕ꯫ ꯑꯗꯨꯝ ꯍꯥꯏꯅꯦꯕ꯫ ꯑꯇꯣꯞꯄ ꯀꯨꯀꯤꯗꯩ ꯄꯥꯏꯔꯁꯨ ꯍꯥꯏꯒꯅꯦꯕ, ꯅꯥꯒꯥꯗꯩ ꯄꯥꯏꯔꯁꯨ ꯍꯥꯏꯒꯅꯤ, ꯄꯥꯡꯒꯟꯗꯩ ꯄꯥꯏꯔꯁꯨ ꯍꯥꯏꯒꯅꯦꯕ꯫ ꯃꯔꯝꯗꯤ ꯃꯥꯏ ꯃꯈꯥꯗ ꯃꯤꯌꯥꯝꯗꯣ ꯍꯤꯡꯗꯣꯔꯤꯕꯅꯤꯅ, ꯃꯣꯏ ꯁꯔꯀꯥꯔꯗꯨꯒꯤ ꯃꯈꯥꯗ ꯑꯩꯈꯣꯏ ꯃꯌꯥꯝꯁꯦ ꯍꯤꯡꯗꯣꯔꯤꯕꯅꯤꯅ꯫ ꯆꯩꯗꯕ ꯌꯥꯗꯦꯕ ꯁꯤꯗꯤ꯫ ꯑꯣꯄꯣꯖꯤꯁꯟꯒꯤ ꯑꯩ ꯉꯁꯥꯏ ꯆꯩꯔꯦ, ꯑꯗꯨ ꯆꯩꯒꯦꯅ ꯆꯩꯔꯤꯕꯅꯦꯕ꯫ ꯃꯣꯏ ꯁꯣꯟꯕ ꯅꯠꯇꯦ, ꯃꯣꯏꯁꯨ ꯃꯉꯥ ꯍꯥꯏꯔꯒꯁꯨ ꯃꯣꯏ MLA ꯑꯃꯗꯤ ꯅꯠꯇ꯭ꯔꯣ? ꯃꯦꯝꯕꯔ, ꯍꯥꯎꯁ ꯃꯦꯝꯕꯔ ꯑꯃꯗꯤ ꯅꯠꯇ꯭ꯔꯣ? ꯃꯣꯏ ꯄ꯭ꯔꯥꯏꯚꯦꯠ ꯕꯤꯜ ꯑꯝꯇꯗꯤ ꯄꯨꯈꯠꯄꯤꯌꯨꯗꯅ, ꯂꯩꯕꯥꯛꯁꯤꯒꯤꯗꯃꯛꯇ ꯈꯟꯅ ꯅꯩꯅꯕ ꯃꯣꯁꯟ ꯑꯝꯇꯗꯤ ꯊꯥꯡꯒꯠꯄꯤꯌꯨꯗꯅ꯫ ꯀꯠ ꯃꯣꯁꯟꯗ ꯈꯔ ꯀꯩꯅꯣ ꯇꯧꯔꯒ ꯀꯩꯗꯧꯗꯣꯏꯅꯣ? ꯑꯩꯈꯣꯏꯁꯨ ꯌꯥꯝ ꯍꯩꯇ꯭ꯔꯒꯁꯨ ꯈꯔ ꯈꯔꯗꯤ ꯑꯗꯨꯝ, ꯍꯥꯟꯅꯗꯤ ꯂꯥꯏꯔꯤꯛꯀꯗꯣ ꯁꯨꯡꯄꯥꯕꯨ ꯄꯥꯝꯗꯦ, ꯅꯣꯏꯒꯤ ꯁꯤꯒꯤ ꯀꯩꯅꯣ ꯃꯌꯥꯝꯁꯦ, ꯁꯪꯕꯤꯙꯥꯟ ꯆꯠꯅ ꯀꯥꯡꯂꯣꯟ ꯀꯥꯁꯦ꯫ ꯍꯧꯖꯤꯛꯇꯤ ꯑꯩꯁꯨ ꯁꯥꯎꯅꯤꯡꯉꯛꯑꯕꯅꯤꯅꯀꯣ, ꯉꯥꯡꯅꯤꯡꯉꯛꯄ ꯀꯧꯕꯅꯤꯅ ꯄꯥꯔꯦꯕ꯫ ꯑꯗꯒꯤ ꯉꯔꯥꯡ ꯍꯥꯏꯕꯤꯔꯤꯕ ꯑꯍꯟꯗꯨꯁꯨ, ꯃꯥ ꯐꯔꯁꯨ ꯐꯠꯇ꯭ꯔꯁꯨ ꯆꯍꯤ 5 ꯁ꯭ꯄꯤꯀꯔ ꯑꯣꯏꯔꯝꯃꯤꯅꯤ꯫ ꯆꯠꯅꯔꯤꯕ ꯂꯤꯆꯠ ꯃꯌꯥꯝꯁꯦ ꯃꯣꯏꯗꯤ ꯈꯪꯉꯤꯔꯣ? ꯑꯩꯈꯣꯏꯒꯤ ꯍꯧꯖꯤꯛ CM ꯄꯥꯏꯔꯤꯕꯁꯤꯁꯨ ꯃꯁꯥꯅ ꯁ꯭ꯄꯤꯀꯔ ꯑꯣꯏꯔꯝꯃꯤꯅꯤ꯫ ꯍꯥꯎꯁꯇ ꯆꯠꯅꯔꯤꯕ ꯄꯣꯠꯇꯨꯕꯨ ꯂꯥꯜꯂꯤ ꯅꯠꯇ꯭ꯔ ꯆꯨꯝꯃꯤ ꯃꯣꯏ ꯃꯁꯥꯅ ꯈꯪꯗꯕ꯭ꯔꯣ? ꯑꯩꯈꯣꯏꯗꯤ ꯌꯦꯡꯕꯗ ꯂꯣꯏꯅꯃꯛ ꯄꯦꯜꯂꯦꯕ꯫ ꯑꯗꯨꯅ ꯍꯥꯏꯔꯛꯄꯅꯦꯕ ꯉꯁꯤ ꯍꯥꯏꯔꯛꯏꯗꯣ꯫ ꯁꯦꯟꯁꯁꯀꯤ ꯃꯇꯥꯡꯗꯣ ꯀꯅꯥꯒꯨꯝꯕ ꯑꯃꯅ ꯄꯨꯈꯠꯄꯤꯔꯝꯃꯒ, ꯀꯩꯅꯣ ꯕꯤꯜꯗꯣ, ꯄ꯭ꯔꯥꯏꯚꯦꯠ ꯕꯤꯜ ꯑꯝꯇꯪ ꯊꯥꯡꯒꯠꯄꯤꯔꯝꯃꯨꯅꯦ꯫ ꯃꯗꯨꯏꯗꯨꯗ ꯄꯨꯊꯣꯛꯄ ꯃꯇꯝꯗ ꯌꯥꯔꯛꯇꯦ ꯍꯥꯏꯌꯨꯅꯦ, ꯑꯩꯈꯣꯏ ꯃꯌꯥꯝ ꯂꯩꯔꯤꯕ꯫ ꯁꯤꯗꯤ ꯑꯣꯄꯣꯖꯤꯁꯟꯒꯤ ꯋꯥꯁꯨ ꯅꯠꯇꯦ, ꯂꯩꯔꯤꯕ MLAꯁꯤꯡꯗꯨꯁꯨ ꯌꯥꯏꯌꯦꯕ꯫ ꯃꯣꯏ ꯍꯥꯎꯁ ꯃꯦꯝꯕꯔ ꯉꯥꯛꯇꯅꯦꯕ꯫ ꯃꯣꯏꯗ ꯄꯥꯔꯇꯤ, ꯃꯣꯏ ꯀꯩꯅꯣ ꯑꯦꯇꯦꯁ ꯇꯧꯔꯒ ꯂꯩꯕ ꯀꯔꯤ ꯅꯣꯏꯒꯤ ꯑꯦꯂꯥꯌꯟꯁ ꯑꯗꯨ ꯑꯗꯨ ꯀꯥꯏꯅ ꯍꯥꯏꯇꯥꯔꯦ, NPP, JDU ꯀꯥꯏꯅ꯫ ꯃꯣꯏ ꯀꯅꯥ ꯊꯣꯛꯂꯛꯀꯦ? ꯈꯔ ꯇꯨꯝꯃꯒ ꯃꯅꯤꯡꯗ ꯈꯔ ꯂꯩꯅꯤ꯫ ꯍꯥꯎꯁꯇꯕꯨ ꯑꯗꯨ ꯍꯧꯅꯕ꯭ꯔꯣ? ꯃꯗꯨ ꯏꯊꯤꯛꯁ ꯀꯥꯏꯔꯤꯃꯤꯅꯦ꯫ ꯄꯥꯔꯂꯤꯌꯥꯃꯦꯟꯇ ꯑꯣꯏꯌꯨ ꯑꯗꯨ꯫ ꯇꯧꯈꯤꯅꯤ꯫ ꯃꯣꯏ ꯍꯟꯗꯛ ꯀꯩꯅꯣ ꯅꯨꯄꯥ ꯑꯃ ꯀꯩꯅꯣꯒꯤ ꯀꯩꯅꯣ ꯇꯥꯟꯊꯣꯛꯏꯗꯨꯅꯤ꯫ ꯃꯣꯏ ꯄꯥꯔꯇꯤꯗꯩꯐꯥꯎ ꯇꯥꯟꯊꯣꯛꯏꯗꯨꯅꯦꯕ꯫ ꯃꯥꯅ ꯀꯩꯅꯣ ꯇꯧ, ꯑꯐꯕ ꯋꯥꯗꯤ ꯉꯥꯡꯖꯕ ꯃꯥꯏꯗꯣ ꯂꯩꯕꯥꯛꯀꯤꯗꯤ ꯑꯣꯏꯕ꯫ ꯑꯗꯨ ꯑꯣꯏꯁꯨ ꯄꯣꯠꯇꯣ ꯀꯩꯅꯣ ꯇꯧ, ꯄꯥꯔꯇꯤꯗꯩꯐꯥꯎ ꯇꯥꯟꯊꯣꯛꯏꯗꯨꯅꯦꯕ꯫ ꯑꯗꯨꯅ ꯄꯥꯔꯇꯤ ꯑꯣꯏꯕꯤꯔꯤꯕ ꯑꯣꯖꯥ ꯍꯣꯏꯁꯨ MLAꯗꯨꯅ ꯑꯗꯨꯝ ꯍꯦꯟꯅ ꯃꯀꯣꯛ ꯊꯪꯍꯟꯒꯅꯣꯕ, ꯄꯥꯔꯇꯤꯅ ꯃꯀꯣꯛ ꯊꯪꯕꯤꯌꯣꯕ꯫ ꯀꯥꯏꯕ ꯄꯣꯠꯇꯨꯗꯤ ꯀꯥꯏꯕ ꯄꯣꯠꯄꯒꯤ ꯄꯥꯅꯤꯁꯃꯦꯟꯁꯨ ꯈꯔ ꯄꯤꯕꯤꯌꯣꯕ꯫ ꯑꯩꯅ ꯍꯥꯏꯖꯔꯤꯁꯦ ꯁꯥꯎꯕꯒꯤ ꯍꯥꯏꯕ ꯅꯠꯇꯦ, ꯑꯩꯗꯤ ꯈꯣꯟꯁꯦ ꯈꯔ ꯆꯥꯎꯕꯅꯦ, ꯅꯨꯄꯥ ꯃꯥꯟꯕꯅꯦ꯫ ꯑꯗꯨꯅꯅꯦꯕ ꯃꯤꯅꯗꯤ ꯁꯥꯎꯅ ꯉꯥꯡꯕꯣꯏ ꯅꯤꯡꯉꯦꯕ꯫ ꯄꯥꯔꯇꯤꯅꯁꯨ ꯃꯁꯥꯒꯤ ꯄ꯭ꯔꯣꯇꯣꯀꯣꯜ ꯑꯃꯗꯤ ꯂꯩꯔꯝꯒꯅꯦꯕ ꯄꯥꯔꯇꯤꯒꯤꯁꯨ꯫ ꯑꯗꯨꯒꯨꯝꯕꯗꯣ MLAꯗꯣ ꯊꯥꯒꯠꯂꯛꯄ ꯃꯇꯝꯗ ꯑꯃ ꯑꯣꯏꯒꯦꯔꯥ ꯑꯃ ꯑꯣꯏꯒꯦꯔꯥ, ꯏꯊꯤꯛꯁ ꯀꯥꯏꯕꯗꯨꯗꯤ ꯈꯤꯇꯪꯗꯤ ꯑꯃꯨꯛꯁꯨ ꯋꯥꯗꯣ ꯈꯔꯗꯤ ꯊꯝꯕꯤꯌꯣꯕ꯫ ꯁꯤꯗꯤ ꯑꯩꯈꯣꯏ ꯌꯥꯝ ꯋꯥꯔꯦꯕ ꯌꯦꯡꯕꯗ꯫ ꯑꯗꯨꯅꯅꯦꯕ ꯑꯩꯅ ꯍꯥꯏꯁꯦ, ꯍꯟꯗꯛ ꯌꯦꯡꯉꯨ ꯃꯅꯤꯡꯗꯒ ꯎꯏꯔꯤꯕ ꯃꯌꯥꯝ, ꯑꯗꯨꯗꯒꯤ ꯍꯥꯟꯅꯒꯤ ꯀꯩꯅꯣꯗꯨꯁꯨ ꯑꯩꯈꯣꯏꯒꯤ MLA ꯑꯇꯣꯞꯄ ꯑꯃ ꯈꯔ ꯈꯔ ꯊꯣꯛꯂꯛꯄ ꯎꯕ꯭ꯔꯣ ꯅꯣꯏ ꯃꯦꯗꯤꯌꯥꯅ? ꯒꯦꯡꯒꯤ ꯇꯥꯏꯞꯇ ꯂꯩꯌꯦꯕ ꯃꯣꯏꯁꯦ꯫ ꯂꯤꯗꯔ ꯑꯃꯒꯤ ꯃꯈꯥꯗ MLA ꯃꯉꯥ ꯇꯔꯨꯛ ꯒꯦꯡ ꯑꯃ, ꯂꯤꯗꯔ ꯃꯈꯥꯗ MLA ꯃꯉꯥ ꯇꯔꯨꯛ꯫ ꯍꯧꯖꯤꯛꯁꯨ ꯌꯥꯗ꯭ꯔꯤꯑꯕ꯫ ꯑꯩꯗꯤ ꯎꯔꯤꯑꯕ, ꯑꯗꯨꯅ ꯑꯩꯗꯤ ꯎꯔꯤ, ꯑꯩꯗꯤ ꯃꯤꯅꯗꯤ ꯍꯥꯏꯅꯩꯀꯣ, ꯃꯣꯏ ꯌꯦꯡꯅꯤꯡꯗ꯭ꯔꯦ, ꯑꯩꯗꯤ ꯃꯣꯏꯗ ꯍꯟꯖꯟ ꯍꯟꯖꯟ ꯌꯦꯡꯅꯦꯕ, ꯃꯣꯏꯗ ꯌꯦꯡꯉꯒ ꯃꯣꯏ ꯑꯁꯣꯏꯕ ꯍꯥꯏ ꯂꯩꯅꯦꯕ ꯑꯩꯗꯤ꯫ ꯉꯝꯃꯣꯏꯕ ꯑꯩꯈꯣꯏꯗꯤ, ꯃꯔꯝꯗꯤ ꯃꯣꯏ ꯃꯈꯥꯗ ꯑꯩꯈꯣꯏ ꯍꯤꯡꯉꯤꯕ꯫ ꯍꯧꯖꯤꯛ ꯃꯥꯏꯀꯩ ꯃꯔꯤ ꯆꯠ ꯌꯥꯗꯕꯗꯣ ꯀꯩꯗꯧ ꯉꯝꯃꯤ? ꯂꯣꯗ ꯍꯥꯏꯔꯨꯔꯦ, ꯍꯥꯏ ꯀꯣꯔꯠꯇ ꯊꯥꯏ, ꯇꯥꯔꯤꯛ ꯇꯧꯔ ꯂꯩꯔꯦ꯫ ꯁꯣꯝꯗꯅ ꯑꯩꯈꯣꯏꯗꯤ ꯐꯔꯝꯅꯦꯅ ꯀꯗꯥꯏꯗꯒꯤ ꯑꯦꯝꯕꯨꯂꯦꯟꯁ ꯄꯨꯔꯒ, ꯐꯥꯌꯔ ꯕ꯭ꯔꯤꯒꯦꯗ ꯒꯥꯔꯤ ꯄꯨꯔꯒ ꯋꯥꯔ ꯑꯃ ꯆꯠꯄꯗ ꯄꯤꯁꯀꯤ ꯆꯠꯂꯤꯕꯅꯤ ꯑꯩꯈꯣꯏꯗꯤ꯫ ꯄꯤꯁ ꯅꯠꯇꯦ ꯑꯗꯨꯁꯨ, ꯑꯩꯗꯤ ꯑꯍꯦꯛꯁꯤꯅꯤ꯫ ꯏꯃꯤꯗꯤꯌꯦꯠꯂꯤ ꯑꯥꯗ ꯀꯧꯗ꯭ꯔꯣ ꯑꯃꯤꯠ ꯁꯥꯍꯅ? ꯀꯧꯗ꯭ꯔꯣ? ꯄꯤꯁ ꯆꯠꯇ꯭ꯔꯤꯉꯩ ꯃꯃꯥꯡꯗ, "ꯅꯪ ꯂꯥꯛꯑꯣ, ꯅꯪ ꯑꯁꯥꯝꯒꯤ ꯁꯨꯃꯥꯏꯅ ꯇꯧꯕꯁꯦ ꯈꯔ ꯀꯩ ꯀꯩꯅꯣ ꯇꯧꯔꯨꯁꯣ꯫ ꯅꯣꯏ ꯃꯩꯇꯩꯁꯨ ꯌꯥꯝ ꯇꯥꯏꯌꯦ", ꯑꯗꯨꯗꯨ ꯍꯥꯏꯕ ꯀꯣ꯫ ꯑꯗꯩꯗꯤ ꯃꯥꯅ ꯑꯃꯨꯛ, "ꯍꯣꯏ ꯁꯥꯔ, ꯆꯠꯆꯔꯨꯒꯦ, ꯑꯗꯨꯕꯨ ꯁꯣꯝ ꯅꯥꯀꯟꯗ ꯁꯦꯟꯁꯁꯁꯦ, NRC ꯆꯠꯅꯍꯜꯂꯣ ꯍꯥꯏꯕꯒꯤ ꯈꯣꯠꯄꯒꯤ, ꯑꯗꯨ ꯅꯦꯁꯅꯦꯜ ꯍꯥꯏꯋꯦꯁꯦ ꯍꯧꯖꯤꯛ ꯅꯪꯅ ꯐ꯭ꯔꯤ ꯑꯣꯏꯔꯦ ꯍꯥꯏꯗꯣꯛꯀ", ꯑꯩ ꯆꯤꯟꯗ ꯂꯩꯇꯣꯟꯗ ꯌꯥꯎꯈꯤꯕꯅꯦ ꯑꯩꯁꯨ, ꯃꯥꯁꯨ ꯁꯦꯡꯅ ꯍꯥꯏꯔꯕꯗ ꯂꯩꯇꯣꯟꯗ ꯌꯥꯎꯔꯒ ꯉꯥꯡꯈꯤꯕ ꯑꯣꯏꯔꯝꯕꯁꯨ ꯌꯥꯏꯕ, ꯍꯥꯏꯗꯣꯛꯎꯔꯦ꯫ ꯑꯗꯨꯅ ꯍꯧꯖꯤꯛꯇꯤ ꯃꯌꯥꯝ ꯆꯪꯗꯅ ꯑꯩꯉꯣꯟꯗ ꯄ꯭ꯔꯦꯁꯔ ꯇꯧꯔꯦ꯫ ꯑꯗꯨꯗꯤ ꯐꯔꯦ, ꯈꯔ ꯀꯩꯅꯣ ꯇꯧꯔꯣꯏꯗꯕ, ꯈꯔ ꯀ꯭ꯔꯤꯇꯤꯀꯦꯜ ꯑꯣꯏꯔꯣꯏꯗꯕ ꯖꯒꯥ ꯖꯤꯔꯤꯁꯤꯔꯣꯝꯁꯤꯗ ꯍꯥꯏꯋꯦꯁꯦ ꯑꯝꯇ ꯍꯥꯡꯗꯣꯛꯑꯣ, ꯑꯝꯇꯪ ꯆꯠꯀꯦ, ꯑꯗꯨꯗꯒꯤ ꯃꯊꯪ ꯃꯊꯪ ꯌꯧꯁꯜꯂꯝꯃꯒꯦ ꯍꯥꯏꯕꯒꯤ ꯋꯦꯗꯅꯦꯕ ꯇꯧꯔꯤꯁꯦ꯫ ꯃꯣꯏꯅ ꯑꯗꯨ ꯆꯨꯝꯅ ꯇꯧꯅꯗꯅ ꯋꯥꯔꯤ ꯁꯥꯟꯅꯔꯦ ꯍꯥꯏꯔꯒꯗꯤ, ꯃꯥꯅ ꯍꯦꯛ ꯍꯜꯂꯛꯄꯒꯤ ꯅꯨꯡꯗꯥꯡ ꯑꯍꯤꯡ ꯅꯣꯡꯉꯥꯜꯂꯝꯗꯥꯏꯗꯨꯕꯨ ꯑꯗꯨꯃꯥꯏꯅ ꯇꯧꯍꯟꯕ ꯌꯥꯕ꯭ꯔꯕ? ꯊꯃꯣꯏ ꯁꯦꯡꯅꯔꯗꯤ꯫ ꯁꯥꯟꯅꯔꯨꯔꯦꯗꯅ ꯄꯤꯁꯀꯤ ꯋꯥꯔꯤꯗꯣ꯫ ꯍꯜꯂꯛꯑ ꯁꯣꯝꯗ ꯑꯉꯥꯡ ꯃꯉꯥ ꯂꯧꯔꯦꯅꯦ ꯍꯧꯖꯤꯛ꯫ ꯁꯥꯟꯅꯔꯨꯕꯩꯗꯨꯒꯤ ꯄ꯭ꯔꯥꯏꯖ ꯑꯩꯈꯣꯏ ꯐꯪꯉꯤꯅꯦꯕ, ꯍꯥꯏꯔꯣ, ꯅꯨꯡꯉꯥꯏꯇ꯭ꯔꯣ? ꯁꯤꯅꯦꯕ꯫ ꯑꯗꯨ ꯑꯩꯗꯤ ꯃꯥ ꯍꯥꯏꯔꯅꯤ, "ꯐꯔꯦ, ꯑꯗꯨꯗꯤ ꯅꯣꯏ ꯇꯨꯃꯤꯟ ꯂꯩꯌꯨꯀꯣ, ꯍꯧꯖꯤꯛ CM ꯆꯠꯇꯣꯔꯤ, ꯃꯅꯤꯄꯨꯔ CMꯗꯣ ꯖꯤꯔꯤ ꯂꯥꯏꯟꯂꯣꯝ ꯆꯠꯀꯅꯤ, ꯂꯥꯏꯟ ꯀ꯭ꯂꯤꯌꯥꯔ꯫ ꯑꯗꯣ ꯑꯩꯒꯤ ꯁꯦ ꯃꯌꯥꯝꯗ ꯇꯥꯎ, ꯑꯗꯣ ꯑꯩꯒꯤ ꯇꯥꯔꯤꯕ ꯗ꯭ꯌꯨꯇꯤ ꯇꯥꯕꯗꯨꯁꯨ ꯃꯩꯇꯩ ꯌꯥꯎꯍꯟꯗꯦ ꯍꯥꯏꯕꯅꯤ꯫ ꯄꯥꯡꯒꯟꯅꯦ, ꯅꯥꯒꯥꯅꯦ, ꯑꯗꯨꯗꯒꯤ ꯀꯩꯅꯣ ꯈꯔ ꯇꯥꯏ ꯍꯥꯏꯕꯅꯤ, ꯃꯣꯏꯒꯤ ꯁ꯭ꯇꯦꯠ ꯐꯣꯔꯁ ꯇꯥꯔꯤꯕ ꯈꯣꯠꯂꯤꯕ, ꯃꯣꯏ ꯁꯟꯇ꯭ꯔꯤ ꯇꯥꯔꯤꯕꯁꯤꯡꯗꯨꯁꯨ ꯃꯤ 3000 ꯍꯦꯟꯅꯒ ꯇꯥꯏ ꯍꯥꯏꯕꯅꯤ꯫ ꯑꯗꯨ ꯉꯥꯛꯑꯒ ꯆꯠꯂꯤꯅꯦꯕ꯫ ꯑꯗꯩꯗꯨꯗ ꯄꯔꯦꯡꯒ ꯊꯧꯗꯅ, ꯍꯣꯏ, ꯃꯥꯏ ꯁꯦꯀ꯭ꯌꯨꯔꯤꯇꯤ ꯄꯨꯕꯗꯨꯗꯤ it's okay, ꯌꯥꯔꯦ, ꯑꯆꯧꯕ ꯑꯃ ꯆꯠꯂꯗꯤ ꯁꯦꯀ꯭ꯌꯨꯔꯤꯇꯤ ꯏꯅꯩꯁꯦ ꯑꯩꯈꯣꯏꯁꯨ ꯈꯪꯉꯦꯕ꯫ ꯑꯗꯨꯒ ꯑꯦꯝꯕꯨꯂꯦꯟꯁꯀ ꯐꯥꯌꯔ ꯕ꯭ꯔꯤꯒꯦꯗꯀ ꯏꯅꯩꯗꯨꯅ ꯀꯩꯒꯤꯅꯣꯕ? ꯃꯗꯨꯗ ꯀꯔꯤ ꯀꯩꯅꯣ ꯀꯩꯗꯧꯗꯣꯔꯤ? ꯑꯗꯨ ꯑꯣꯏꯇꯥꯔꯗꯤ ꯃꯥꯁꯨ ꯗꯥꯎꯠ ꯈꯤꯇꯪꯗꯤ ꯂꯩꯇ꯭ꯔꯣ? ꯑꯗꯨ ꯑꯣꯏꯇꯥꯔꯗꯤ ꯐ꯭ꯔꯤ ꯃꯨꯚꯃꯦꯟ ꯑꯣꯏꯔꯦ, ꯃꯤ ꯆꯠꯄ ꯌꯥꯏ, ꯉꯝꯖꯗꯕꯅ ꯆꯠꯇꯕꯗꯤ ꯍꯥꯏꯒꯅꯣꯕ꯫ ꯑꯗꯨꯗꯤ ꯑꯗꯨꯝꯕ ꯋꯥꯍꯩꯗꯣ ꯁꯤꯖꯤꯟꯅꯕꯤꯒꯅꯣꯕ꯫ ꯂꯤꯗꯔꯅ ꯁꯤꯖꯤꯟꯅꯔꯛꯄꯗꯤ, ꯑꯩꯈꯣꯏꯅ ꯁꯤꯖꯤꯟꯅꯕꯁꯤꯗꯤ ꯍꯥꯏꯕ ꯋꯥꯗꯅꯤ, ꯑꯩꯈꯣꯏꯗꯤ ꯄ꯭ꯔꯖꯥꯅꯦꯕ, ꯑꯩꯈꯣꯏꯅ ꯀꯩꯝ ꯇꯧꯕ ꯉꯝꯗꯦ, ꯁꯤꯗ ꯈꯔ ꯉꯥꯡꯖꯔꯤꯁꯤ ꯂꯣꯏꯔꯦ, ꯄꯦꯟꯗꯕꯒꯤ ꯉꯥꯡꯉꯤꯅꯤ ꯈꯟꯕꯤꯌꯣꯕ꯫ ꯑꯗꯣ ꯃꯣꯏꯗꯤ ꯏꯁ ꯉꯝꯗꯕꯩ ꯆꯠꯇꯕꯅꯤ, ꯈꯨꯠꯂꯥꯏ ꯑꯅꯥ ꯑꯗꯨꯁꯨ ꯍꯤꯟꯗꯤꯗ ꯅꯦꯁꯅꯦꯜ ꯃꯦꯗꯤꯌꯥ ꯌꯧꯔꯤꯕꯅꯤ꯫ ꯈꯨꯠꯂꯥꯏ ꯑꯣꯏꯔꯒ ꯀꯩꯗꯧꯕꯒꯤ ꯑꯦꯝꯕꯨꯂꯦꯟꯁ ꯄꯨꯔꯒ ꯐꯥꯌꯔ ꯕ꯭ꯔꯤꯒꯦꯗ ꯄꯨꯔꯒ ꯆꯠꯂꯤꯕ? ꯑꯀꯟꯕ ꯃꯤ ꯆꯠꯂꯀꯥꯟꯗ꯫ ꯑꯩꯈꯣꯏꯕꯨꯗꯤ ꯑꯁꯣꯟꯕꯅꯤ ꯆꯠꯇꯔꯦꯅꯦ, ꯍꯧꯖꯤꯛ ꯀꯤꯗꯅ ꯑꯗꯨꯝ ꯂꯩꯖꯔꯤ, ꯆꯍꯤ 3ꯁꯦ ꯈꯥꯡꯗꯅ ꯁ꯭ꯋꯥꯏꯗ ꯂꯥꯎ ꯂꯥꯎꯔꯒ꯫ ꯑꯀꯟꯕ ꯃꯣꯏ ꯆꯠꯄ ꯐꯥꯎꯗ ꯑꯗꯨ ꯀꯩꯒꯤ ꯄꯨꯔꯤꯅꯣꯕ? ꯑꯗꯨꯒꯨꯝꯕ ꯑꯣꯏꯗ ꯄꯥꯗꯕꯗꯣ ꯑꯩꯅ ꯍꯥꯏꯖꯅꯤꯡꯕꯗꯤ, ꯂꯤꯗꯔꯁꯤꯡꯁꯦ ꯑꯩꯈꯣꯏꯅ ꯊꯥꯒꯠꯆꯈꯤꯕꯅꯤ, ꯑꯥꯗꯒꯤ ꯀꯩꯅꯣ ꯇꯧꯔꯛꯄ ꯑꯃꯠꯇ ꯅꯠꯇꯕꯅꯤꯅ, ꯄ꯭ꯔꯖꯥꯅ ꯑꯣꯏꯔꯤꯕ ꯐꯤꯕꯝ, ꯉꯁꯤ IDPꯁꯤꯡꯅ ꯇꯧꯔꯤꯕ, ꯅꯍꯥꯟ ꯀꯩꯅꯣꯗ, ꯑꯀꯥꯝꯄꯥꯠꯇ ꯇꯧꯔꯤꯕ ꯑꯉꯥꯡꯗꯨꯒꯤ ꯄꯦꯟꯗꯕꯒꯤ ꯅꯨꯃꯤꯠꯇꯨꯒꯤ ꯊꯣꯛꯂꯛꯑꯒ ꯅꯨꯡꯗꯥꯡꯒꯤ ꯄꯨꯡ 1:30ꯗ ꯑꯃꯨꯛ ꯍꯧꯖꯤꯛꯀꯤꯗꯣ ꯎꯔꯦꯕ ꯑꯩꯈꯣꯏꯗꯤ꯫ ꯀꯃꯥꯏꯅ ꯊꯝꯕꯤꯅꯤꯡꯉꯤ ꯍꯧꯖꯤꯛ ꯂꯥꯛꯏꯕ ꯋꯥꯍꯪꯁꯤ, ꯑꯁꯤꯒꯨꯝꯕ ꯁꯤꯈꯤꯕ ꯃꯌꯥꯝꯁꯤꯒꯤ, ꯏꯔꯥꯡꯁꯤꯅ ꯃꯔꯝ ꯑꯣꯏꯔꯀꯥꯟꯗ ꯁꯤꯈꯤꯕ ꯃꯌꯥꯝꯁꯤꯒꯤ ꯇꯦꯛꯆꯥꯛꯁꯤ ꯀꯅꯥꯅ ꯄꯨꯗꯣꯏꯅꯣ, ꯗꯥꯏꯇꯁꯤ ꯀꯅꯥꯅ ꯄꯨꯗꯣꯏꯅꯣ ꯍꯥꯏꯕ ꯋꯥꯐꯝꯁꯤꯃ ꯂꯥꯛꯑꯦ꯫ ꯑꯗꯨꯒ ꯁꯤꯝꯇꯪꯒ ꯏꯃꯥꯗ ꯑꯦꯗ ꯇꯧꯖꯍꯧꯒꯦ꯫ ꯑꯩꯈꯣꯏꯒꯤ ꯉꯁꯥꯏ ꯑꯣꯖꯥꯅꯁꯨ ꯍꯥꯏꯐꯦꯠꯇꯪ ꯄꯟꯕꯤꯈꯤꯕ, ꯁꯤꯒꯨꯝꯕ ꯊꯣꯛꯂꯛꯄ ꯃꯇꯝꯁꯤꯗ ꯅꯍꯥꯟꯒꯤ ꯅꯣꯡꯃꯩ ꯀꯥꯞꯄꯒꯤ ꯊꯧꯗꯣꯛꯇꯨꯗꯩꯗꯨꯗ ꯅꯣꯡꯃꯩ ꯀꯥꯞꯄꯁꯤ ꯑꯩꯈꯣꯏꯒꯤ ꯃꯔꯝ ꯆꯥꯕ꯭ꯔꯥ ꯆꯥꯗꯕ꯭ꯔꯥ, ꯅꯠꯇ꯭ꯔꯒ ꯑꯩꯈꯣꯏꯒꯤ ꯍꯥꯏꯔꯤꯕ ꯃꯣꯕꯁꯤꯡꯁꯤ, ꯉꯥꯏꯍꯥꯛꯇꯪꯒꯤ ꯈꯣꯏꯁꯥꯎꯅꯔꯕ ꯃꯣꯕꯁꯤꯡꯁꯤ ꯀꯟꯇ꯭ꯔꯣꯜ ꯇꯧꯅꯕꯒꯤꯗꯃꯛꯇ ꯇꯣꯉꯥꯟꯕ ꯂꯝꯕꯤ ꯃꯌꯥꯝ ꯑꯃꯁꯨ ꯂꯩꯔꯤ꯫ ꯑꯗꯨꯒ ꯁꯨꯃꯥꯏꯅ ꯍꯦꯛꯇ ꯑꯩꯈꯣꯏꯒꯤ ꯅꯣꯡꯃꯩꯅ ꯀꯥꯞꯄ ꯀꯥꯟꯗ ꯌꯥꯝ ꯇꯝꯊꯤꯕ ꯃꯑꯣꯡꯗ CRPFꯀꯤ ꯁꯥꯏꯠꯇꯒꯤꯁꯨ ꯇꯧꯕꯒꯤ ꯋꯥꯐꯝꯁꯤꯃ ꯂꯩꯔꯤ ꯍꯥꯏꯇꯥꯔꯦ꯫ ꯁ꯭ꯋꯥꯏꯁꯤꯒ ꯀꯃꯥꯏꯅ ꯊꯝꯕꯤꯅꯤꯡꯉꯤ? ꯑꯍꯥꯟꯕꯃꯛꯇꯗ ꯑꯩꯈꯣꯏꯒꯤ ꯋꯤꯟꯗꯣ TVꯕꯨ ꯌꯦꯡꯕꯤꯕ ꯄ꯭ꯔꯖꯥ ꯈꯨꯗꯤꯡꯃꯛꯇ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯑꯣꯖꯥ ꯑꯃꯁꯨꯡ ꯏꯆꯥꯅꯨꯄꯥ ꯁꯥꯟꯇꯒꯤ ꯃꯐꯝꯗꯁꯨ, ꯑꯗꯨꯒ ꯑꯦꯡꯀꯔꯒꯤ ꯁꯨꯕ꯭ꯂꯥꯒꯤ ꯃꯐꯝꯗꯁꯨ꯫ ꯁꯨꯕ꯭ꯂꯥ, ꯇꯁꯦꯡꯅ ꯃꯁꯤꯒꯤ ꯔꯦꯁꯄꯣꯟꯁꯤꯕꯤꯂꯤꯇꯤꯁꯦ ꯑꯩꯒꯤ ꯋꯥꯈꯜꯗꯗꯤ ꯂꯩꯔꯤꯕ MLA ꯈꯨꯗꯤꯡꯃꯛ ꯀꯣ, MLA ꯈꯨꯗꯤꯡꯃꯛ ꯍꯥꯏꯕꯗꯤ ꯑꯩꯗꯤ ꯑꯣꯄꯣꯖꯤꯁꯟꯒꯤ MLA ꯃꯉꯥꯁꯨ ꯅꯞꯀꯅꯦꯕ꯫ ꯃꯔꯝꯗꯤ ꯅꯞꯀꯅꯤ ꯍꯥꯏꯕꯗꯤ ꯍꯟꯗꯛꯀꯤ ꯁꯦꯁꯟ ꯃꯇꯥꯡꯗ ꯑꯩꯈꯣꯏ ꯄ꯭ꯔꯖꯥꯅ ꯏꯄꯦꯟ ꯄꯦꯟꯕ ꯑꯣꯏꯈꯤꯗꯦꯕ꯫ ꯑꯩ ꯑꯁꯦꯡꯕ ꯑꯗꯨꯝ ꯍꯥꯏꯖꯒꯦ, ꯑꯣꯖꯥ ꯋꯥꯔꯧꯕꯤꯕ ꯌꯥꯗꯦꯀꯣ꯫ ꯀꯩꯒꯤꯅꯣ ꯍꯥꯏꯕꯗꯤ ꯄꯦꯟꯕ ꯑꯣꯏꯈꯤꯗꯦ ꯍꯥꯏꯕꯗꯤ ꯑꯩꯈꯣꯏꯒꯤ ꯁꯦꯡꯅ 2000 May 3rdꯇꯒꯤ ꯍꯧꯔꯛꯏꯕ ꯑꯩꯈꯣꯏꯒꯤ ꯑꯣꯏꯔꯤꯕ ꯁꯤꯆꯨꯋꯦꯁꯟꯁꯦ, ꯁꯤꯒꯤ ꯃꯇꯥꯡꯗ ꯀꯩꯒꯨꯝꯕ ꯑꯩꯈꯣꯏꯒꯤ ꯃꯁꯥꯒꯤ ꯄ꯭ꯔꯥꯏꯚꯦꯠ ꯕꯤꯜ ꯑꯃꯠꯇ ꯄꯨꯈꯠꯄꯒꯤ ꯃꯑꯣꯡ ꯎꯗꯦꯕ꯫ ꯑꯩꯈꯣꯏꯅꯁꯨ ꯃꯦꯗꯤꯌꯥꯗꯁꯨ ꯄꯨꯈꯠꯄꯤꯕ ꯂꯩꯔ ꯇꯥꯔꯒꯗꯤ ꯑꯗꯨ ꯑꯝꯇꯪ ꯑꯩꯈꯣꯏ ꯃꯌꯥꯝꯗ ꯈꯪꯍꯟꯕꯤꯌꯨ ꯍꯥꯏꯕꯁꯦ ꯑꯣꯄꯣꯖꯤꯁꯟ ꯁꯥꯏꯠꯇꯒꯤꯁꯨ ꯑꯗꯨ ꯄꯤꯈꯤꯗꯦꯕꯀꯣ꯫ ꯑꯗꯣ ꯇꯁꯦꯡꯅ ꯍꯣꯏ, ꯃꯣꯏ ꯕꯖꯦꯠꯀꯤ ꯁꯦꯁꯟꯒꯤ ꯇꯧꯕ ꯀꯩꯁꯨ ꯀꯥꯏꯗꯦ, ꯇꯧꯒꯗꯕꯅꯤ, ꯗꯦꯕꯂꯞꯃꯦꯟ ꯇꯧꯗꯕꯁꯨ ꯌꯥꯗꯦ, ꯂꯩꯔꯤꯕ ꯃꯌꯥꯝꯁꯤꯒꯤꯁꯨ ꯈꯜꯂꯒ꯫ ꯑꯗꯨꯕꯨ ꯌꯥꯝꯅ ꯃꯦꯟ ꯑꯣꯏꯔꯤꯕꯗꯤ ꯑꯩꯈꯣꯏꯅ ꯉꯁꯤ ꯍꯤꯡꯉꯤꯕ ꯄꯣꯠꯁꯦ, ꯑꯩꯈꯣꯏꯅ ꯃꯃꯥꯡꯒꯤ ꯁꯔꯀꯥꯔ ꯐꯣꯔꯃꯔꯒꯤꯗꯨ ꯑꯃꯨꯛ ꯌꯥꯅꯤꯡꯗ꯭ꯔꯦꯀꯣ, ꯈꯣꯡ ꯈꯨꯠ ꯄꯨꯜꯂꯤ, ꯑꯗꯨ ꯑꯗꯥ ꯃꯌꯥꯝ ꯑꯃ ꯇꯧꯈ꯭ꯔꯦ꯫ ꯃꯗꯨ ꯁꯦꯟꯇꯔꯅ ꯍꯥꯏꯕꯗ ꯑꯩꯈꯣꯏꯒꯤ ꯔꯤꯃꯣꯠ ꯀꯟꯇ꯭ꯔꯣꯜꯒꯤ ꯇꯥꯏꯞꯇ ꯂꯩꯔꯦ, ꯑꯩꯈꯣꯏ ꯔꯣꯕꯣꯠꯅꯤ, ꯑꯗꯨꯅꯤ ꯑꯗꯥꯅꯤꯅ ꯃꯌꯥꯝ ꯑꯃ ꯇꯧꯈ꯭ꯔꯦ, ꯅꯠꯇ꯭ꯔꯥ? ꯑꯗꯨ ꯃꯇꯨꯡ ꯄ꯭ꯔꯁꯤꯗꯦꯟ ꯔꯨꯜ ꯊꯝꯈ꯭ꯔꯦ꯫ ꯄ꯭ꯔꯁꯤꯗꯦꯟ ꯔꯨꯜꯁꯤꯅꯁꯨ ꯑꯩꯈꯣꯏꯅ ꯈꯔ ꯐꯒꯗ꯭ꯔꯥ, ꯄ꯭ꯔꯖꯥꯁꯦ ꯄ꯭ꯔꯣꯇꯦꯛꯁꯟ ꯄꯤꯒꯗ꯭ꯔꯥ ꯍꯥꯏꯗꯅ ꯑꯩꯈꯣꯏꯅ ꯈꯜꯂ ꯂꯩꯔꯨꯕ ꯃꯇꯝꯗ ꯃꯗꯨꯁꯨ ꯑꯣꯏꯊꯣꯛꯄ ꯑꯣꯏꯈꯤꯗ꯭ꯔꯦ꯫ ꯍꯥꯏꯕꯗꯤ ꯅꯦꯁꯅꯦꯜ ꯍꯥꯏꯋꯦ ꯃꯣꯏꯅ ꯇꯁꯦꯡꯅ ꯋꯥꯔꯤ ꯁꯥꯟꯅꯔꯒ ꯆꯠꯂꯅꯤ ꯍꯥꯏꯕꯗꯨꯐꯥꯎꯗ ꯉꯝꯈꯤꯗꯕ, ꯑꯗꯨꯗꯒꯤ ꯀꯩꯁꯥꯝꯄꯥꯠꯇꯒꯤ ꯑꯉꯥꯡ ꯑꯃ ꯃꯣꯏꯅ ꯐ꯭ꯔꯤ ꯃꯨꯚꯃꯦꯟ ꯑꯣꯏꯔꯦ ꯍꯥꯏꯕꯗꯅ ꯂꯥꯎꯔꯨꯗꯅ ꯇꯧꯗꯅ ꯌꯥꯎꯁꯪꯗ ꯆꯠꯈ꯭ꯔꯒ ꯃꯨꯈꯦꯁ ꯑꯅ ꯃꯥꯡꯈꯤꯕ, ꯑꯗꯨꯒꯨꯝꯕ ꯃꯌꯥꯝ ꯑꯃ ꯂꯩꯈꯤ꯫ ꯍꯣꯏ, ꯁꯨꯝꯕ ꯖꯦꯅꯣꯁꯥꯏꯠꯀꯤ ꯇꯥꯏꯞꯁꯤꯕꯨꯗꯤ ꯃꯇꯝꯗꯨꯗꯗꯤ ꯈꯤꯇꯪ ꯑꯃꯨꯛ ꯇꯧꯗꯦꯀꯣ ꯁꯟꯗꯀꯣ꯫ ꯑꯗꯨꯒ ꯑꯗꯨꯃꯥꯏꯅ ꯇꯧꯔꯒ ꯂꯩꯔꯦ꯫ ꯑꯗꯨꯒꯤ ꯃꯇꯨꯡꯗ ꯑꯃꯨꯛ ꯃꯌꯥꯝꯁꯦ ꯀꯔꯤꯅꯕꯨ ꯐꯗꯣꯏꯅꯣ, ꯁꯤꯗꯤ ꯄ꯭ꯔꯁꯤꯗꯦꯟ ꯔꯨꯜ ꯑꯣꯏꯔꯒꯁꯨ ꯁꯦꯟꯇꯔꯅ ꯑꯩꯈꯣꯏꯒꯤ ꯐꯖꯅ ꯄ꯭ꯔꯣꯇꯦꯛꯁꯟꯁꯦ ꯇꯧꯗ꯭ꯔꯦ꯫ ꯑꯗꯨ ꯑꯣꯏꯇꯥꯔꯗꯤ ꯑꯩꯈꯣꯏꯒꯤ ꯂꯩꯔꯤꯕ ꯃꯌꯥꯝꯁꯦ ꯑꯃꯨꯛꯇꯪ ꯆꯨꯡꯁꯤꯟꯅꯔꯒ ꯃꯣꯏꯅ ꯑꯃꯨꯛ, ꯍꯥꯏꯕꯗꯤ ꯄꯥꯔꯇꯤꯗꯤ ꯆꯞ ꯃꯥꯟꯅꯗꯣꯏꯅꯣ ꯑꯩꯈꯣꯏꯁꯨ ꯈꯪꯉꯤꯅꯤ꯫ ꯇꯧꯕꯇꯕꯨ ꯃꯣꯏꯅ ꯑꯃꯨꯛ ꯋꯥꯈꯜꯗꯣ ꯍꯣꯡꯉꯛꯑꯒ, ꯑꯩꯈꯣꯏ ꯁꯦꯟꯇꯔꯅ ꯇꯧꯔꯛꯏꯕ ꯄꯣꯠꯁꯦ ꯑꯩꯈꯣꯏꯅ ꯁ꯭ꯇꯦꯠꯅ ꯄꯥꯏꯔꯤꯉꯩꯗꯁꯨ ꯇꯧꯗ꯭ꯔꯦ, ꯁꯦꯟꯇꯔ ꯃꯁꯥꯅ ꯄꯥꯏꯔꯒꯁꯨ ꯑꯩꯈꯣꯏ ꯄ꯭ꯔꯣꯇꯦꯛꯁꯟꯁꯦ ꯄ꯭ꯔꯖꯥꯁꯦ ꯄꯤꯕꯤꯗꯔꯦ꯫ ꯑꯗꯨ ꯑꯣꯏꯕ ꯇꯥꯔꯒꯗꯤ ꯑꯩꯈꯣꯏꯒꯤ ꯃꯤꯁꯤꯅ ꯑꯃꯨꯛ ꯃꯣꯏꯅ ꯋꯥꯈꯜ ꯔꯤꯌꯦꯂꯥꯏꯁ ꯇꯧꯔꯒ ꯄꯥꯏꯔꯛꯑꯒꯗꯤꯅ ꯈꯜꯂꯨꯕꯅꯤ꯫ ꯑꯗꯨꯁꯨ ꯃꯈꯣꯏ ꯑꯗꯨꯝ ꯍꯣꯡꯗꯦ꯫ ꯃꯔꯝꯗꯤ ꯍꯣꯡꯕꯁꯨ ꯎꯄꯥꯏ ꯂꯩꯔꯣꯏꯗꯕ꯫ ꯃꯔꯝꯗꯤ ꯁꯦꯟꯇꯔꯒꯤꯗꯤ ꯄ꯭ꯔꯁꯤꯗꯦꯟ ꯔꯨꯜꯗꯨꯅ ꯁꯥꯈꯤꯅꯦꯕ꯫ ꯁꯦꯟꯇꯔꯅ ꯑꯩꯈꯣꯏ ꯄ꯭ꯔꯣꯇꯦꯛꯁꯟ ꯄꯤꯗꯦ, ꯃꯅꯤꯄꯨꯔ ꯀꯟꯒꯦ ꯈꯟꯗꯦ ꯍꯥꯏꯕꯁꯦ ꯑꯗꯨꯅ ꯑꯗꯨꯝ ꯑꯩꯈꯣꯏ ꯑꯦꯛꯖꯥꯝꯄꯜ ꯑꯣꯏꯈ꯭ꯔꯕꯅꯦꯕ꯫ ꯑꯣꯏꯈ꯭ꯔꯕ ꯃꯔꯝꯅ ꯑꯩꯈꯣꯏꯅ ꯄꯦꯟꯗꯗꯅ ꯑꯃꯨꯛ ꯑꯩꯈꯣꯏꯒꯤ ꯃꯤꯁꯤꯡꯗꯨꯅ ꯑꯃꯨꯛ ꯁꯤꯟꯗꯣꯔꯛꯑꯀꯥꯟꯗ ꯃꯣꯏꯅ ꯋꯥꯈꯜꯗꯣ ꯂꯥꯛꯑꯒ ꯑꯃꯨꯛ ꯇꯧꯒꯗ꯭ꯔꯥꯅ ꯑꯃꯨꯛ ꯈꯜꯂꯨꯔꯒ ꯇꯧꯔꯦ꯫ ꯑꯗꯨ ꯉꯁꯥꯏꯒꯤ ꯃꯥꯒꯤ ꯐꯝ ꯅꯨꯡꯒꯤꯗꯤ ꯏꯆꯥꯅꯨꯄꯥꯅꯁꯨ ꯍꯥꯏꯈ꯭ꯔꯦ꯫ ꯑꯗꯨ ꯃꯌꯥꯝꯗꯣ ꯇꯧꯔꯀꯥꯟꯗ ꯑꯩꯈꯣꯏꯒꯤ ꯑꯣꯅꯔꯦꯕꯜ CM ꯃꯥ ꯄꯤꯁ ꯌꯥꯝ ꯄꯥꯝꯃꯤ, ꯇ꯭ꯔꯁ ꯊꯥꯖꯅꯕ ꯌꯥꯝ ꯄꯥꯝꯃꯤ꯫ ꯑꯗꯨꯕꯨ ꯇ꯭ꯔꯁ ꯊꯥꯖꯅꯕ ꯍꯥꯏꯔꯒꯁꯨ ꯇꯁꯦꯡꯅ ꯑꯩꯈꯣꯏꯒꯤ ꯗꯤꯄꯨꯇꯤ CM ꯑꯣꯏꯔꯤꯕ ꯀꯩꯅꯣꯅ, ꯑꯩꯈꯣꯏ ꯃꯦꯗꯥꯝ ꯃꯦꯝꯆꯥ ꯀꯤꯞꯒꯦꯟꯅ ꯑꯩꯈꯣꯏ ꯏꯝꯐꯥꯜꯗ ꯂꯥꯛꯑꯒ ꯍꯧꯖꯤꯛ ꯃꯐꯝ ꯀꯩꯅꯣꯝꯇ ꯇꯧꯕ ꯉꯝꯗꯦ, ꯃꯁꯥꯒꯤ ꯄꯣꯔꯇꯨꯒꯜ ꯇꯧꯕ ꯉꯥꯛꯄ ꯉꯝꯗꯦ꯫ ꯑꯗꯣ ꯑꯗꯨꯅ ꯑꯩꯅ ꯑꯣꯅꯔꯦꯕꯜ CMꯗ ꯍꯪꯖꯅꯤꯡꯉꯤꯁꯦ, ꯇ꯭ꯔꯁ ꯍꯥꯏꯕ ꯄꯣꯠꯁꯦ ꯃꯅꯥꯛꯇ ꯂꯩꯕ ꯐꯝꯃꯤꯟꯅꯒꯗꯕ ꯆꯧꯀ꯭ꯔꯤ ꯅꯥꯀꯟꯗ ꯐꯝꯉꯤꯕꯗꯨ ꯃꯤꯗꯨꯅꯐꯥꯎꯗ ꯇ꯭ꯔꯁ ꯊꯥꯖꯗ꯭ꯔꯤꯅꯦꯕ꯫ ꯑꯗꯨꯒ ꯇ꯭ꯔꯁꯅꯤ, ꯇ꯭ꯔꯁ ꯊꯥꯖꯅꯕ ꯄꯨꯔꯛꯇꯕ ꯌꯥꯔꯣꯏ, ꯊꯥꯖꯅꯕ ꯄꯨꯔꯛꯇꯕ ꯌꯥꯔꯣꯏ꯫ ꯃꯥꯒꯤ ꯃꯤꯗꯨꯅ ꯁꯤꯗ ꯂꯥꯛꯍꯜꯂꯒ ꯐꯝꯍꯟꯕ ꯃꯇꯝꯗ ꯑꯗꯨꯁꯨ ꯇ꯭ꯔꯁ ꯑꯆꯧꯕ ꯑꯩꯈꯣꯏꯒꯤ ꯑꯦꯄ꯭ꯔꯤꯁꯤꯌꯦꯠ ꯑꯃ ꯑꯣꯏꯒꯗꯕꯅꯦꯕ꯫ ꯑꯗꯨꯃꯛꯁꯨ ꯑꯣꯏꯕ ꯉꯝꯗꯅ ꯑꯇꯣꯞ ꯑꯇꯣꯞꯄ ꯂꯝꯍꯦꯟ ꯇꯨꯍꯦꯜꯂꯦ, ꯃꯤ ꯍꯥꯠꯂꯦ, ꯖꯤꯔꯤꯗ ꯍꯥꯠꯈ꯭ꯔꯦ, ꯀꯃꯜ ꯕꯥꯕꯨ ꯃꯥꯡꯍꯟꯈ꯭ꯔꯦ, ꯑꯗꯒꯤ ꯑꯕꯤꯅꯥꯁ ꯑꯦꯟꯊꯣꯅꯤ ꯃꯌꯥꯝ ꯑꯃ ꯇꯧꯈꯤꯕ ꯃꯤꯗꯨꯕꯨ ꯍꯧꯖꯤꯛꯁꯨ ꯇ꯭ꯔꯁꯀꯤ ꯋꯥꯔꯤ ꯁꯥꯟꯅꯅꯦ ꯂꯩꯔꯤꯅꯦꯕ꯫ ꯈꯜꯂꯣꯕ ꯋꯥꯈꯜꯗꯣ ꯌꯦꯡꯉꯣ꯫ ꯑꯗꯨ ꯑꯣꯏꯇꯥꯔꯗꯤ ꯑꯩꯈꯣꯏꯒꯤ ꯑꯣꯅꯔꯦꯕꯜ CMꯒꯤ ꯄꯤꯁ ꯑꯃꯁꯨꯡ ꯇ꯭ꯔꯁꯁꯦ ꯌꯥꯔꯤꯕ꯭ꯔꯥꯕ? ꯃꯥꯒꯤ ꯀꯣꯂꯤꯛ ꯐꯝꯃꯤꯟꯅꯒꯗꯕ ꯃꯤꯐꯥꯎꯅ ꯆꯪꯕ ꯉꯝꯗ꯭ꯔꯤꯕ꯫ ꯑꯗꯨ ꯀꯩꯒꯤꯅꯣ? ꯑꯩꯈꯣꯏꯗꯤ ꯆꯪꯉꯛꯑꯣ ꯍꯥꯏ, ꯃꯁꯥꯃꯛꯅꯁꯨ, ꯃꯣꯏꯅ ꯍꯥꯏꯗ꯭ꯔꯤꯉꯩꯗꯁꯨ, ꯁꯔꯀꯥꯔꯁꯤ ꯂꯥꯛꯇ꯭ꯔꯤꯉꯩꯗꯁꯨ, ꯄ꯭ꯔꯁꯤꯗꯦꯟ ꯔꯨꯜ ꯂꯩꯕ ꯃꯇꯝꯗ ꯑꯣꯔꯒꯅꯥꯏꯖꯦꯁꯟ ꯑꯆꯧ ꯑꯆꯧꯕꯅ ꯈꯔꯅ ꯑꯗꯨꯝ ꯇꯧꯗꯅ, ꯑꯗꯨꯝ ꯊꯥꯗꯧꯒꯤ ꯀꯩꯒꯤ ꯑꯗꯨꯝ ꯆꯪꯉꯛꯇꯅ ꯂꯩꯅꯔꯕꯅꯦꯕ꯫ ꯑꯗꯨꯒꯤꯁꯨ ꯑꯗꯨꯃꯥꯏꯅ ꯂꯩꯅꯔꯒ ꯂꯩꯕꯁꯤꯗ ꯃꯣꯏꯅ ꯍꯧꯖꯤꯛꯀꯤ ꯄꯣꯠꯇꯨꯗ ꯃꯣꯏꯒꯤ ꯃꯁꯥ, ꯍꯧꯖꯤꯛꯀꯤ ꯃꯦꯗꯝꯗꯨꯅ ꯍꯪꯒꯗꯕꯅꯦꯕ, "ꯑꯦ ꯃꯦꯝ, ꯅꯪ ꯁꯤꯗ ꯂꯥꯛꯑꯒ ꯇꯧꯒꯗꯕꯅꯤ, ꯑꯗꯨꯗꯒꯤ ꯇꯧꯕ ꯌꯥꯔꯣꯏ" ꯍꯥꯏꯕ꯫ ꯃꯥꯅ ꯍꯥꯎꯁ ꯑꯣꯐ ꯂꯤꯗꯔꯁꯨ ꯑꯣꯏꯔꯤꯕꯅꯤ, ꯃꯥ ꯑꯗꯨꯒꯤ ꯄꯣꯠꯁꯨ ꯍꯥꯏꯕ ꯉꯝꯗꯦꯕ꯫ ꯃꯥꯅ ꯇ꯭ꯔꯁꯇꯣ ꯍꯥꯟꯅ ꯈꯣꯡ ꯊꯥꯡꯖꯤꯜꯂꯛꯄ ꯃꯊꯧ ꯇꯥꯏꯌꯦꯕ꯫ ꯃꯇꯝꯗꯨꯗ MLA ꯈꯔ ꯂꯥꯛꯈꯤꯕꯗꯣ ꯀꯅꯥꯅ ꯀꯩꯗꯧꯏ? ꯑꯅꯤ ꯂꯥꯛꯄꯗꯣ ꯀꯩꯝ ꯇꯧꯈꯤꯗꯦꯀꯣ꯫ ꯑꯗꯨ ꯑꯣꯏꯇꯥꯔꯗꯤ ꯇ꯭ꯔꯁꯁꯦ ꯃꯣꯏ ꯃꯌꯥꯝ ꯑꯩꯈꯣꯏ ꯂꯝꯍꯦꯟ ꯇꯨꯍꯦꯜꯂꯦ ꯍꯥꯏꯕ ꯃꯤꯁꯤꯡꯗꯨꯗ ꯋꯥꯔꯤ ꯁꯥꯟꯅꯔꯒ ꯀꯃꯥꯏꯅ ꯇ꯭ꯔꯁ ꯄꯣꯛꯇꯣꯏꯅꯣ? ꯃꯣꯏꯅꯅꯦꯕ ꯃꯣꯏ ꯊꯤꯡꯉꯤꯗꯣ꯫ ꯑꯗꯨ ꯑꯣꯏꯇꯥꯔꯗꯤ ꯃꯣꯏꯗꯤ ꯇ꯭ꯔꯁꯀꯤ ꯋꯥꯔꯤ ꯁꯥꯟꯅꯕ ꯌꯥꯕ ꯃꯤ ꯅꯠꯇ꯭ꯔꯕꯅꯦꯕ꯫ ꯃꯣꯏꯗꯤ ꯑꯦꯛꯁꯟꯅꯦꯕ, ꯑꯦꯛꯁꯟ ꯗꯔꯀꯥꯔ ꯑꯣꯏꯔꯕꯅꯦꯕ꯫ ꯃꯃꯥꯡꯗꯁꯨ ꯑꯩꯈꯣꯏꯅ ꯑꯦꯛꯁꯟ ꯇꯧꯕꯤꯌꯨ, ꯇꯧꯕꯤꯌꯨ ꯌꯥꯔꯛꯇꯕꯗꯒꯤ ꯁꯥꯎꯔꯒ ꯇꯧꯅꯈꯤꯕ ꯉꯥꯛꯇꯅꯦꯕ꯫ ꯑꯗꯣ ꯍꯧꯖꯤꯛꯁꯨ ꯁꯦꯝ ꯑꯗꯨꯒꯤ ꯄꯣꯖꯤꯁꯟꯗꯣ ꯑꯗꯨꯝ ꯆꯠꯂꯦꯕ꯫ ꯑꯗꯨꯅ ꯃꯁꯤꯒꯤ ꯔꯦꯁꯄꯣꯟꯁꯤꯕꯤꯂꯤꯇꯤꯁꯦ ꯃꯣꯏꯁꯨ ꯑꯣꯏ꯫ ꯑꯗꯨꯒ ꯑꯩꯅ ꯑꯣꯄꯣꯖꯤꯁꯟ ꯍꯥꯏꯔꯤꯗꯤ ꯑꯇꯩꯒꯤ ꯅꯠꯇꯦꯕ꯫ ꯑꯣꯄꯣꯖꯤꯁꯟꯁꯨ ꯑꯩꯈꯣꯏꯅ ꯈꯤꯇꯪ ꯎꯕꯗ ꯅꯨꯡꯉꯥꯏꯇꯕ ꯎꯏꯌꯦꯗꯤ, ꯑꯦꯁ ꯑꯦ MLA ꯑꯃ ꯑꯣꯏꯅ ꯑꯣꯏꯔꯝꯕ ꯌꯥꯏꯅꯦ ꯀꯥꯏꯅ ꯁꯣꯁꯦꯜ ꯃꯦꯗꯤꯌꯥꯗ ꯚꯥꯏꯔꯦꯜ ꯆꯠꯂꯛꯑꯦꯕ꯫ ꯑꯣꯅꯔꯦꯕꯜ CMꯗꯨꯅ ꯍꯥꯏ꯫ ꯑꯗꯣ ꯑꯩꯅ ꯍꯪꯅꯤꯡꯉꯤꯗꯤ, ꯃꯐꯝꯗꯨꯒꯤ MLA ꯑꯩꯈꯣꯏꯒꯤ ꯑꯣꯅꯔꯦꯕꯜ ꯁꯥꯟꯇꯤꯅ ꯑꯌꯨꯛꯇ ꯆꯠꯂꯨꯕ ꯃꯇꯝꯗ ꯃꯥꯒꯤ ꯄ꯭ꯔꯦꯁ ꯕ꯭ꯔꯤꯐꯤꯡ ꯄꯤꯕ ꯃꯇꯝꯗꯗꯤ ꯀꯨꯀꯤ ꯃꯤꯂꯤꯇꯦꯟ ꯅꯥꯔꯀꯣ ꯇꯦꯔꯣꯔꯤꯁ ꯍꯥꯏꯕ ꯁ꯭ꯇꯦꯠꯃꯦꯟ ꯊꯣꯛꯄꯅꯦꯕ꯫ ꯑꯗꯨꯒꯤ ꯁ꯭ꯇꯦꯠꯃꯦꯟꯗꯣ ꯐꯣꯂꯣ ꯇꯧꯗꯈꯩ ꯁꯣꯝ ꯅꯥꯀꯟꯗ ꯅꯨꯡꯊꯤꯟꯗ ꯃꯣꯏꯅ ꯍꯣꯁꯄꯤꯇꯥꯜꯗ ꯑꯩꯈꯣꯏ ꯀꯩꯅꯣ ꯍꯪꯕ ꯆꯠꯄꯗꯅ ꯑꯃꯨꯛ ꯑꯃꯗꯨꯅ ꯆꯤꯡꯗꯩ ꯀꯥꯞꯄꯛꯄꯗꯤ ꯅꯠꯇꯦꯅ ꯅꯨꯄꯥ ꯑꯃꯅ ꯍꯥꯏꯕ ꯃꯇꯝꯗ, ꯑꯗꯨꯗꯤ ꯃꯤ ꯈꯨꯅꯦꯛꯅ ꯇꯧꯔꯕ ꯖꯥꯠꯂꯥ, ꯁ꯭ꯋꯥꯏꯗꯒꯤ ꯇꯧꯔꯕ ꯖꯥꯠꯂꯥ ꯍꯥꯏꯔꯦ꯫ ꯑꯃꯗꯨꯅ ꯑꯣꯏꯔꯝꯕ ꯌꯥꯏ ꯍꯥꯏꯔꯦ꯫ ꯑꯗꯨꯒꯤ ꯂꯣꯖꯤꯛꯇꯣ ꯑꯩꯅ ꯄꯥꯝꯗꯦꯕ꯫ ꯑꯦꯁ ꯑꯦ ꯑꯩꯈꯣꯏꯗꯤ ꯄ꯭ꯔꯖꯥ ꯑꯃ ꯑꯣꯏꯅ ꯑꯩꯈꯣꯏ ꯌꯥꯅꯤꯡꯗꯦ, ꯃꯔꯝꯗꯤ ꯃꯣꯏ ꯂꯤꯗꯔ ꯉꯥꯛꯇꯅꯦꯕ꯫ ꯃꯣꯏꯒꯤ ꯄꯣꯠꯇꯣ ꯑꯗꯨꯗꯤ ꯀꯝꯃꯨꯅꯤꯀꯦꯁꯟꯗꯣ ꯒꯦꯞ ꯂꯩꯇ꯭ꯔꯣ? ꯁꯣꯝꯗ ꯑꯅꯤꯅ ꯍꯥꯏꯕꯗꯨꯒ ꯑꯁꯣꯝꯗ ꯍꯥꯏꯔꯤꯕꯗꯨꯒ ꯀꯝꯃꯨꯅꯤꯀꯦꯁꯟꯗꯣ ꯒꯦꯞ ꯂꯩꯇ꯭ꯔꯥꯕ? ꯂꯤꯗꯔ ꯃꯣꯏ ꯃꯌꯥꯝꯁꯤꯅ ꯑꯩꯈꯣꯏ ꯃꯌꯥꯝ ꯄ꯭ꯔꯣꯇꯦꯛꯁꯟ ꯇꯧꯗꯣꯏꯕ, ꯃꯣꯏꯅ ꯉꯥꯡꯊꯣꯛꯏꯕ ꯂꯦꯡꯒ꯭ꯋꯦꯖꯇꯨꯅ ꯑꯩꯈꯣꯏꯅ ꯉꯁꯤ ꯁꯥꯎꯔꯛꯄꯅꯦ ꯍꯥꯏꯕꯁꯤꯃꯁꯨ ꯃꯣꯏꯅ ꯈꯪꯒꯗꯕꯅꯦꯕ꯫ ꯃꯣꯏꯁꯦ ꯀꯝꯃꯨꯅꯤꯀꯦꯁꯟ ꯍꯧꯖꯤꯛꯁꯨ ꯑꯗꯨꯝ ꯒꯦꯞ ꯂꯩꯔꯤꯕ꯫ ꯍꯧꯖꯤꯛꯁꯨ ꯃꯣꯏ ꯁꯔꯀꯥꯔ ꯂꯤꯗꯔ ꯆꯦꯟꯖ ꯇꯧꯕ ꯋꯥꯗꯅꯤ, ꯃꯣꯏ ꯃꯅꯨꯡꯗ ꯃꯣꯏ ꯑꯗꯨꯝ ꯄ꯭ꯔꯣꯕ꯭ꯂꯦꯝ ꯂꯩꯅꯔꯤꯕ꯫ ꯌꯦꯡꯕꯤꯌꯣꯕ, ꯍꯟꯗꯛꯀꯤ ꯃꯣꯏ BJPꯒꯤ ꯐꯪꯁꯟꯃꯛꯇꯁꯨ ꯌꯦꯡꯕꯤꯌꯣꯕ꯫ ꯅꯍꯥꯟꯃꯨꯛꯀꯤ ꯃꯣꯏꯒꯤ ꯐꯪꯁꯟ ꯇꯧꯕ ꯃꯇꯝꯗꯅ ꯑꯩꯈꯣꯏꯒꯤ ꯀꯩꯅꯣꯒꯤ ꯁꯤꯡꯖꯃꯩ ꯀꯦꯟꯗ꯭ꯔꯒꯤ ꯍꯧꯖꯤꯛ ꯑꯣꯅꯔꯦꯕꯜ CM ꯑꯣꯏꯔꯤꯕꯁꯤꯅ ꯃꯌꯨꯝꯗ ꯁꯦꯂꯦꯕ꯭ꯔꯦꯠ ꯇꯧꯕꯅꯦꯕ꯫ ꯇꯧꯗ꯭ꯔꯥ? ꯑꯗꯨꯒ ꯍꯟꯗꯛꯅ ꯑꯃꯨꯛ ꯍꯟꯗꯛꯀꯤ ꯑꯣꯏꯔꯤꯕ ꯍꯥꯟꯅꯒꯤ ꯐꯣꯔꯃꯔ ꯆꯤꯐ ꯃꯤꯅꯤꯁꯇꯔꯅ ꯃꯌꯨꯝꯗ ꯁꯦꯂꯦꯕ꯭ꯔꯦꯠ ꯇꯧꯕꯅꯦꯕ꯫ ꯃꯣꯏꯕꯥꯅꯤ ꯆꯪꯁꯤꯟꯅꯗꯦꯕ ꯍꯧꯖꯤꯛꯁꯦ꯫ ꯑꯃꯅ ꯍꯧꯖꯤꯛ ꯑꯣꯐꯤꯁꯇ ꯇꯧꯔꯦ, ꯃꯃꯥꯡꯗꯅ ꯑꯃꯗꯨ, ꯐꯣꯔꯃꯔꯗꯨꯅ ꯑꯣꯐꯤꯁ ꯇꯧꯕꯅꯤ, ꯑꯃꯗꯨꯅ ꯑꯃꯨꯛ ꯃꯌꯨꯝ ꯇꯧꯕꯅꯤ꯫ ꯍꯧꯖꯤꯛꯅ ꯑꯃꯨꯛ ꯑꯃ ꯑꯅꯧꯕ ꯂꯥꯛꯄꯁꯤꯅ ꯑꯃꯨꯛ ꯑꯣꯐꯤꯁꯇ ꯇꯧꯔꯦ, ꯃꯥꯅ ꯃꯌꯨꯝ ꯇꯧꯔꯦꯕ꯫ ꯁꯤꯒꯨꯝꯕ ꯃꯌꯥꯝ ꯑꯃ ꯂꯩꯔꯤꯕ꯫ ꯑꯩꯈꯣꯏꯅ ꯎꯖꯕꯒꯤ ꯋꯥꯅꯤꯀꯣ, ꯎꯕꯗꯨꯅ ꯃꯦꯗꯤꯌꯥꯗ ꯊꯣꯛꯂꯝꯗ ꯑꯩꯈꯣꯏ ꯎꯕ ꯍꯥꯏꯕꯅꯤ꯫ ꯁꯤꯗꯩꯁꯤꯗ ꯑꯗꯨ ꯑꯗꯥ ꯑꯃꯃꯨꯛ ꯇꯧꯕꯤꯔꯛꯀꯅꯨ ꯑꯩꯉꯣꯟꯗ, ꯑꯩꯗꯤ ꯑꯁꯦꯡꯕꯗꯣ ꯍꯥꯏꯖꯕꯩ ꯋꯥꯅꯤ꯫ ꯑꯗꯨꯅ ꯁꯤꯒꯨꯝꯕꯒꯤ ꯂꯩꯅꯔꯤꯉꯩꯁꯤꯗ ꯀꯃꯥꯏꯅ ꯑꯩꯈꯣꯏꯅ ꯃꯤ ꯑꯇꯣꯞꯄꯗ ꯀꯅꯥꯒꯤ ꯇ꯭ꯔꯁ, ꯃꯣꯏ ꯃꯁꯦꯟꯐꯥꯎ ꯇ꯭ꯔꯁ ꯂꯩꯅꯔꯕꯣ, ꯊꯥꯖꯅꯔꯕ꯭ꯔꯣ? ꯍꯥ? ꯑꯗꯨ ꯊꯥꯖꯅꯗꯗꯅ ꯑꯩꯈꯣꯏꯒꯤ ꯁꯦꯡꯅ ꯍꯥꯏꯕꯗ ꯑꯇꯪꯋꯥꯗꯤ ꯀꯩꯅꯣ ꯒꯦꯡ ꯃꯌꯥꯝꯗꯨꯒ ꯋꯥꯔꯤ ꯁꯥꯟꯅ ꯀꯔꯝꯕ ꯇ꯭ꯔꯁꯅꯣ ꯄꯨꯔꯛꯇꯣꯏꯁꯤꯅ? ꯀꯔꯝꯕ ꯊꯥꯖꯅꯕꯅꯣ? ꯃꯣꯏ ꯃꯁꯦꯟꯒꯤ ꯂꯩꯃꯤꯟꯅꯔꯤꯕ ꯀꯔꯝꯕꯅ ꯁꯦꯀ꯭ꯔꯤꯐꯥꯏꯁ ꯇꯧꯅꯔꯒ ꯀꯔꯝꯕꯅ ꯀꯩꯅꯣ ꯇꯧꯅꯒꯦꯕ? ꯑꯃꯨꯛ ꯑꯍꯥꯟꯕꯒꯤ ꯐꯣꯔꯃꯔ ꯆꯤꯐ ꯃꯤꯅꯤꯁꯇꯔꯅ ꯍꯥꯏꯔꯤ, ꯃꯇꯝꯗꯨꯗ ꯀꯩꯅꯣ ꯂꯦꯞꯄꯤꯕ ꯂꯩꯇꯦ, ꯑꯗꯨꯗꯨ ꯃꯥ ꯊꯥꯡꯒꯠꯇꯤ ꯊꯥꯡꯒꯠꯆꯩꯕ, ꯑꯩꯈꯣꯏꯅꯁꯨ ꯑꯗꯨꯝ ꯎꯔꯦ ꯑꯦꯁꯦꯝꯕ꯭ꯂꯤꯗ꯫ ꯀꯅꯥꯝꯇꯅ ꯀꯩꯅꯣ ꯇꯧꯕꯤꯗꯦ ꯍꯥꯏꯔꯦ꯫ ꯍꯟꯗꯛꯀꯤꯅ ꯑꯃꯨꯛ ꯁꯨꯡꯉꯥꯡ ꯉꯥꯡꯅꯗ꯭ꯔꯦ꯫ ꯇꯧꯔꯤꯁꯦ ꯌꯦꯡꯉꯣꯕ, ꯃꯇꯝꯗꯨꯗ ꯑꯣꯄꯣꯖꯤꯁꯟꯁꯨ ꯉꯥꯏꯔꯦ, ꯃꯇꯝꯗꯨꯗ ꯑꯦꯛꯁꯟ ꯌꯥꯝ ꯀꯟꯈꯤ, ꯑꯩꯈꯣꯏꯅꯁꯨ ꯌꯥꯝ ꯐꯕ ꯑꯣꯄꯣꯖꯤꯁꯟꯅꯦꯅ ꯈꯟꯈꯤ꯫ ꯑꯗꯨꯕꯨ ꯃꯣꯏꯅꯁꯨ ꯀꯟꯐꯤꯗꯦꯟ ꯃꯣꯁꯟ ꯄꯨꯊꯣꯛꯀꯅꯤ ꯈꯣꯠꯀꯅꯤ ꯍꯥꯏꯕꯗꯒꯤ ꯍꯟꯗꯛ ꯑꯦꯁꯦꯝꯕ꯭ꯂꯤꯒꯤ ꯃꯇꯥꯡꯗꯣ ꯂꯦꯞꯈꯤꯕꯅꯤ, 2025ꯀꯤꯗꯣ꯫ ꯑꯗꯣ ꯍꯟꯗꯛꯀꯤꯅ ꯑꯃꯨꯛ ꯑꯦꯁꯦꯝꯕ꯭ꯂꯤ ꯐꯝꯃꯦ, ꯀꯔꯤꯒꯤꯗꯃꯛꯇ ꯑꯗꯨꯒꯤ ꯄꯣꯠꯇꯣ ꯂꯥꯛꯇ꯭ꯔꯤꯅꯣꯕ? ꯃꯔꯝꯗꯤ ꯄꯥꯔꯇꯤ ꯁꯦꯝꯅꯤ, ꯂꯤꯗꯔ ꯆꯦꯟꯖꯅꯤ꯫ ꯑꯗꯨ ꯑꯣꯏꯇꯥꯔꯗꯤ ꯄꯥꯔꯇꯤꯗꯨꯗꯤ ꯌꯥꯏ, ꯂꯤꯗꯔ ꯌꯥꯅꯤꯡꯗꯦ ꯍꯥꯏꯕꯒꯤ ꯄꯣꯠ ꯑꯃꯁꯨ ꯂꯥꯛꯄ ꯃꯥꯜꯂꯦꯕ, ꯑꯣꯖꯥ, ꯑꯩꯅ ꯍꯥꯏꯖꯅꯤꯡꯉꯤꯁꯦ꯫ ꯑꯗꯨꯅ ꯑꯗꯨꯒꯤ ꯄꯣꯠꯇꯨꯁꯨ ꯇꯧꯍꯟꯅꯤꯡꯗꯦꯕ꯫ ꯑꯣꯄꯣꯖꯤꯁꯟꯗꯨꯗꯤ ꯑꯣꯄꯣꯖꯤꯁꯟꯒꯤ ꯀꯩꯅꯣꯗ ꯂꯩꯕꯤꯌꯣ ꯁꯤꯅꯤꯗ ꯑꯩꯅ ꯍꯥꯏꯗꯤ꯫ ꯃꯃꯥꯡꯗ ꯂꯦꯞꯈꯤꯕ ꯁ꯭ꯇꯦꯟꯗꯣ ꯍꯧꯖꯤꯛꯁꯨ ꯂꯦꯞꯀꯗꯕꯅꯦꯕ꯫ ꯍꯧꯖꯤꯛꯅ ꯀꯔꯝꯕ ꯒ꯭ꯔꯥꯎꯟꯗ ꯀꯔꯤ ꯑꯐꯕ ꯍꯧꯖꯤꯛꯀꯤ ꯁꯔꯀꯥꯔꯁꯤꯅ ꯀꯔꯤ ꯇꯧꯔꯛꯑꯒꯦꯕ? ꯁꯤꯗꯩꯁꯤꯗ ꯑꯣꯄꯣꯖꯤꯁꯟꯅ ꯌꯥꯝꯅ ꯁꯄꯣꯔꯇꯤꯡ ꯀꯩꯅꯣ ꯑꯣꯏꯅ ꯂꯩꯔꯤꯁꯤꯅ ꯀꯩꯒꯤꯅꯣꯕ? ꯑꯗꯨꯗꯤ BJPꯗꯤ ꯌꯥꯏ, ꯁꯦꯟꯇꯔꯒꯤ BJP, ꯁ꯭ꯇꯦꯠꯀꯤ BJP ꯌꯥꯏ, ꯂꯤꯗꯔ ꯄ꯭ꯔꯣꯕ꯭ꯂꯦꯝꯅꯦ ꯍꯥꯏꯕꯒꯤ ꯁ꯭ꯇꯥꯏꯜ ꯑꯣꯏꯅ ꯎꯔꯦꯕ ꯑꯩꯈꯣꯏꯅ ꯎꯖꯕꯗ꯫ ꯑꯣꯖꯥ, ꯁꯦꯡꯗꯣꯛꯄꯤꯌꯨꯀꯣ ꯍꯣꯔꯦꯟ꯫ ꯑꯩꯈꯣꯏꯅ ꯎꯖꯕ ꯄ꯭ꯔꯖꯥꯗꯨꯒꯤ ꯋꯥꯔꯤꯅꯤ꯫ ꯑꯗꯨꯅ ꯁꯤꯒꯨꯝꯕꯁꯤꯅꯕꯨ ꯀꯗꯥꯏꯗꯒꯤ ꯀꯔꯤ, ꯀꯅꯥꯅ? ꯑꯗꯨꯅ ꯑꯩꯗꯤ ꯍꯧꯖꯤꯛ ꯔꯦꯁꯄꯣꯟꯁꯤꯕꯤꯂꯤꯇꯤ ꯑꯩꯅ ꯄꯨꯂꯞ ꯂꯧꯒꯗꯕꯅꯤ ꯍꯥꯏꯁꯦ꯫ ꯑꯗꯨꯒ ꯉꯁꯥꯏꯒꯤ ꯅꯪꯅ ꯃꯤꯂꯤꯇꯦꯟꯒꯤ ꯑꯃ ꯍꯪꯕꯗꯣ, ꯑꯗꯨꯒꯤ ꯃꯇꯥꯡꯗꯨꯁꯨ ꯇꯁꯦꯡꯅ ꯑꯩ ꯑꯦꯁ ꯑꯦ ꯄ꯭ꯔꯖꯥ ꯑꯃ ꯑꯣꯏꯅ ꯑꯩ ꯌꯥꯖꯅꯤꯡꯗꯦ꯫ ꯌꯥꯖꯅꯤꯡꯗꯦ ꯍꯥꯏꯕꯗꯤ ꯆꯪꯈꯤꯕ ꯄꯣꯠꯇꯣ ꯑꯩ ꯅꯨꯃꯤꯠꯇꯨꯒꯤ ꯑꯩ ꯑꯣꯜ ꯐꯤꯜꯗ ꯂꯩꯀꯣ, ꯕꯣꯝ ꯍꯧꯖꯤꯛꯀꯤ ꯀꯩꯅꯣ ꯇꯧꯍꯟꯕꯗꯨꯁꯨ ꯑꯩꯈꯣꯏ ꯑꯗꯨꯝ ꯂꯣꯏ ꯂꯩꯔꯤꯀꯣ꯫ ꯑꯗꯨꯒꯤꯗꯣ ꯌꯦꯡꯅꯔꯦ, ꯃꯌꯥꯝꯅ ꯌꯦꯡꯅꯔꯦ꯫ ꯀꯣꯟꯊꯪꯗ ꯑꯩꯈꯣꯏ ꯀꯝꯃꯨꯅꯤꯇꯤ ꯍꯣꯜꯗ ꯃꯤꯇꯤꯡ ꯐꯝꯕꯅꯦ, ꯐꯝꯕ ꯀꯥꯟꯗ ꯁꯟꯇꯥꯗꯨꯗ ꯄꯣꯛꯈꯥꯏꯕꯅꯦ꯫ ꯃꯇꯝ ꯌꯥꯝ ꯀꯨꯏꯅ ꯆꯪꯉꯦꯕ꯫ ꯑꯌꯨꯛ ꯄꯨꯡ 6ꯇ ꯌꯧꯔꯝꯒꯅꯤ ꯚꯥꯏꯔꯦꯜ ꯆꯠꯈꯠꯂꯛꯏꯗꯨꯗꯤ, ꯁꯨꯃꯥꯏꯅ ꯑꯃꯁꯨ ꯂꯩꯔꯦ ꯍꯥꯏꯕꯗꯣ ꯂꯧꯕꯨꯛꯇ ꯐꯤꯠꯇ꯫ ꯑꯗꯨꯅꯦ, ꯑꯗꯨꯗꯒꯤ ꯆꯠꯈꯠꯂꯛꯄꯗꯨꯅ ꯑꯩꯅ ꯑꯥ ꯌꯧꯔꯀꯥꯟꯗꯨꯗꯅꯦꯕ ꯇꯧꯔꯤꯁꯦ꯫ ꯑꯗꯨ ꯑꯣꯏꯇꯥꯔꯗꯤ ꯄꯣꯠꯇꯣ ꯑꯗꯨꯗꯒꯤ ꯃꯥ ꯍꯥꯏ ꯆꯨꯝꯃꯦꯕ, ꯐꯣꯔꯦꯟꯁꯤꯛ ꯔꯤꯄꯣꯔꯠ ꯂꯧꯒꯗꯕꯒꯤ ꯄꯣꯠꯇꯨꯗꯤ ꯍꯦꯛ ꯇꯧꯋꯦ ꯍꯥꯏꯕꯒ ꯕꯣꯝ ꯄꯣꯛꯈꯥꯏꯔꯒ ꯂꯣꯏꯅꯃꯛ ꯄ꯭ꯔꯣꯇꯦꯛꯁꯟ ꯇꯧꯒꯗꯕꯅꯦꯕ꯫ ꯐꯃꯨꯡꯗꯕꯨ ꯐꯝꯃꯦꯕ ꯁꯥꯟꯇ꯫ ꯃꯣꯏ ꯂꯣꯏ ꯐꯝꯖꯤꯜꯂꯦ꯫ ꯑꯗꯨ ꯀꯔꯤꯅꯣꯕ ꯇꯧꯅꯔꯤ ꯃꯌꯥꯝꯁꯦ? ꯑꯗꯨꯅ ꯁꯤꯒꯨꯝꯕ ꯃꯌꯥꯝꯅ ꯆꯥꯟꯅꯗꯕ, ꯑꯗꯨꯒꯤ ꯃꯌꯥꯝꯗꯨꯒꯤ ꯄꯦꯜꯂꯛꯇꯕꯗꯒꯤ ꯁꯦꯀ꯭ꯌꯨꯔꯤꯇꯤ ꯃꯣꯏ ꯂꯩ ꯂꯩꯅ, ꯁꯦꯟꯇ꯭ꯔꯦꯜ ꯐꯣꯔꯁ ꯃꯣꯏ ꯂꯩ ꯂꯩꯅ, ꯁꯤꯒꯨꯝꯕ ꯑꯃ ꯊꯣꯡꯅꯥꯎꯗꯒꯤ, ꯁꯦꯡꯅ ꯑꯩꯈꯣꯏ ꯏꯄꯥ ꯏꯄꯨꯅ ꯍꯥꯏꯗ꯭ꯔꯣ, ꯀꯥꯡꯒꯟ ꯃꯅꯨꯡꯗ ꯂꯩꯔꯗꯤ ꯂꯥꯏ ꯐꯠꯇꯕꯕꯨ ꯆꯪꯗꯦ ꯍꯥꯏꯕꯗꯣ ꯑꯣꯖꯥ ꯕꯣꯝꯗꯗꯤ ꯌꯥꯔꯝꯗ꯭ꯔꯦꯕ꯫ ꯁꯤꯅꯦꯕ ꯌꯥꯝ ꯂꯨꯔꯤꯁꯦ꯫ ꯑꯗꯨꯅꯅꯦ ꯑꯩꯅ ꯑꯇꯪꯕꯥꯗꯤ ꯆꯪꯉꯛꯑꯦ, ꯖꯦꯅꯣꯁꯥꯏꯠꯅꯤ ꯇꯧꯔꯤꯁꯦ ꯀꯥꯏ ꯍꯥꯏꯗꯣ꯫ ꯌꯥꯝ ꯂꯨꯔꯕꯅꯤ ꯍꯧꯖꯤꯛ, ꯌꯥꯝ ꯀ꯭ꯔꯤꯇꯤꯀꯦꯜ ꯑꯣꯏꯕꯅꯤ꯫ ꯍꯥꯟꯅꯩꯗꯨꯅ ꯍꯥꯏꯅ ꯍꯥꯏꯅ ꯁꯥꯟꯇ ꯗꯤꯐꯦꯟꯁ ꯇꯧꯅꯕꯒꯤ ꯄꯣꯠ ꯑꯃꯗ ꯆꯠꯄꯅꯤꯅ, ꯃꯐꯝꯁꯤꯗ ꯀꯥꯞꯄꯦ, ꯃꯐꯝꯁꯤꯗ ꯀꯥꯞꯄꯦ ꯍꯥꯏꯔꯒ ꯇꯧꯕꯅꯤꯅ ꯐꯩꯌꯦꯕ꯫ ꯁꯤꯗꯤ ꯍꯌꯦꯡ ꯏꯝꯐꯥꯜꯗꯁꯨ ꯇꯧꯔꯣꯏ ꯍꯥꯏꯕ ꯂꯩꯇꯦꯕ, ꯑꯩꯒꯤ ꯌꯨꯝ ꯃꯅꯥꯛꯇꯁꯨ ꯇꯧꯔꯣꯏ ꯍꯥꯏꯕ ꯂꯩꯇꯦꯕ꯫ ꯁꯤꯒꯨꯝꯕꯒꯤ ꯌꯥꯝꯅ ꯀ꯭ꯔꯤꯇꯤꯀꯦꯜ ꯑꯣꯏꯕ ꯃꯇꯝꯁꯤꯗ ꯌꯥꯝꯅ ꯏꯂꯥꯏ ꯂꯥꯏꯕ, ꯑꯩꯈꯣꯏꯒꯤ ꯀꯩ ꯍꯥꯏꯅꯤ, ꯌꯥꯝꯅ ꯑꯩꯈꯣꯏꯒꯤ ꯁꯔꯀꯥꯔꯁꯤꯅ ꯀꯩꯁꯨ ꯌꯥꯝꯅ ꯀꯩꯅꯣ ꯇꯧꯗꯕꯒꯤ ꯃꯑꯣꯡ ꯑꯣꯏꯅ ꯇꯧꯔꯛꯄꯁꯤꯗꯤ ꯌꯥꯝ ꯄꯦꯟꯗꯦꯕꯀꯣ꯫ ꯑꯗꯨꯒ ꯆꯪꯉꯤꯕ ꯑꯉꯥꯡꯁꯤꯡꯗꯣ ꯇꯁꯦꯡꯅ ꯃꯣꯏ ꯍꯦꯛꯇ ꯀꯩꯅꯣ ꯇꯧꯔ ꯆꯪꯉꯨꯕ ꯅꯠꯇꯦꯕ꯫ ꯃꯌꯥꯝꯗꯣ ꯎꯔ ꯃꯇꯨꯡꯗ ꯄꯦꯜꯂꯛꯇ꯭ꯔꯕꯅꯤꯅ ꯅꯣꯏ ꯂꯩ ꯂꯩꯅ ꯀꯔꯤꯅꯣ ꯇꯧꯔꯤꯁꯦ ꯍꯥꯏꯕꯒꯤ ꯄꯦꯟꯗꯕꯒꯤ ꯈꯣꯏꯁꯥꯎꯅꯕꯒꯤ ꯒꯥꯔꯤ ꯊꯥꯔꯨꯕꯅꯦ, ꯑꯃ ꯇꯧꯔꯨꯕꯅꯦ, ꯃꯌꯥꯝ ꯑꯃ ꯇꯧꯔꯨꯕꯅꯦꯕ꯫ ꯑꯗꯨꯕꯨ ꯃꯣꯏꯒꯤ ꯌꯨꯅꯤꯐꯣꯔꯝꯒꯤꯁꯨ ꯃꯣꯏꯒꯤ ꯄ꯭ꯔꯣꯇꯣꯀꯣꯜ, ꯃꯣꯏꯅ ꯚꯥꯏꯂꯦꯟꯁꯁꯦ ꯀꯃꯥꯏꯅ ꯀꯟꯇ꯭ꯔꯣꯜ ꯇꯧꯒꯗꯒꯦ ꯍꯥꯏꯕꯒꯤ ꯃꯣꯏꯒꯤꯁꯨ ꯂꯩꯔꯤꯅꯦꯕ, ꯁ꯭ꯇ꯭ꯔꯦꯇꯦꯖꯤ ꯂꯩꯖꯩꯅꯦꯕ꯫ ꯑꯗꯣ ꯑꯩꯈꯣꯏꯗꯤ ꯑꯗꯨ ꯑꯃꯠꯇ ꯁꯤꯖꯤꯟꯅꯗꯦ꯫ ꯉꯁꯤꯐꯥꯎ ꯃꯦ 3ꯗꯒꯤ ꯂꯥꯟ ꯇꯧꯔꯛꯄꯁꯦ ꯑꯩꯈꯣꯏꯒꯤꯗꯤ ꯈꯥꯂꯤ ꯇꯤꯌꯔ ꯒ꯭ꯌꯥꯁ ꯅꯠꯇ꯭ꯔꯒ ꯅꯣꯡꯃꯩ ꯁꯤ ꯈꯛꯇꯅꯦꯕ ꯑꯩꯈꯣꯏꯗ ꯇꯧꯔꯛꯏꯁꯦ꯫ ꯑꯇꯩ ꯑꯇꯣꯞꯄ ꯄꯥꯝꯕꯩ ꯑꯝꯇ ꯁꯤꯖꯤꯟꯅꯗꯦꯕ꯫ ꯑꯩꯈꯣꯏꯅ ꯁꯦꯡꯅ ꯍꯥꯏꯔꯕꯗ ꯋꯥꯇꯔ ꯀꯦꯅꯟ ꯀꯥꯞꯄꯒ ꯇꯧꯕ ꯁ꯭ꯄ꯭ꯔꯦ ꯇꯧꯕꯗꯣ ꯑꯗꯨꯁꯨ ꯑꯝꯇ ꯇꯧꯗꯦ꯫ ꯅꯣꯡꯇ ꯇꯧꯈꯤꯕ ꯎꯕ꯭ꯔꯥ ꯁꯥꯟꯇ? ꯇꯧꯗꯦꯀꯣ꯫ ꯑꯩꯅ ꯃꯇꯝ ꯀꯨꯜꯗꯤꯞꯀꯤ ꯑꯩꯈꯣꯏ ꯃꯃꯥꯡꯒꯤ ꯐꯣꯔꯃꯔꯒꯤ ꯀꯩꯅꯣꯒꯤ ꯇꯧꯔꯤꯉꯩꯒꯤ ꯄꯥꯜꯂꯤꯉꯩ ꯁꯔꯀꯥꯔꯗ ꯁꯦꯀ꯭ꯌꯨꯔꯤꯇꯤ ꯑꯦꯗꯚꯥꯏꯖꯔꯗ ꯍꯥꯏꯌꯦꯕ, ꯑꯉꯥꯡ ꯃꯌꯥꯝ ꯈꯨꯠꯀ ꯀꯛꯄ ꯌꯥꯎꯈꯤꯕ ꯁ꯭ꯇꯨꯗꯦꯟ ꯃꯌꯥꯝ ꯇꯧꯈꯤꯕꯗꯣ꯫ ꯑꯗꯨꯗ ꯑꯩꯅ ꯍꯥꯏꯕ, ꯌꯥꯗ ꯂꯩ ꯄꯣꯠꯇꯣ꯫ ꯑꯗꯨ ꯌꯥꯗꯕꯗꯣ ꯍꯧꯖꯤꯛꯐꯥꯎ ꯌꯥꯗ꯭ꯔꯤꯕ꯭ꯔꯥꯕ? ꯁꯦꯝꯖꯟꯐꯝ ꯊꯣꯛꯇ꯭ꯔꯣ? ꯃꯦꯗꯝ, ꯂꯩꯗꯤ ꯂꯩ, ꯑꯗꯨ ꯌꯥꯗ ꯇꯧꯔꯤꯗꯨꯅꯤ ꯃꯦꯆꯤꯟꯗꯣ, ꯑꯗꯨꯗꯨ ꯍꯥꯏꯌꯦꯕ꯫ ꯑꯗꯨ ꯐꯔꯦ, ꯑꯗꯨ ꯑꯩꯈꯣꯏ ꯌꯥꯔꯦꯕ꯫ ꯑꯗꯨ ꯃꯇꯨꯡꯗ ꯁꯦꯀꯦꯟꯗ ꯂꯥꯊꯤ ꯆꯥꯔꯖ ꯇꯧꯒꯗꯕꯅꯦꯕ꯫ ꯁꯤ ꯃꯣꯏꯒꯤ ꯆꯠꯅꯕꯤꯅꯦꯕ, ꯂꯥꯊꯤ ꯆꯥꯔꯖ ꯇꯧꯒꯗꯕꯅꯤ꯫ ꯁꯦꯡꯅ ꯑꯩꯈꯣꯏꯅ ꯃꯍꯥꯛ ꯀꯩꯅꯣꯗ, ꯍꯔꯤꯌꯥꯅꯥꯗ, ꯄꯟꯖꯥꯕꯇ ꯀꯩꯗ ꯇꯧꯕꯗ ꯑꯩꯈꯣꯏꯒꯤ ꯀꯩꯅꯣꯅ, ꯀꯩ ꯍꯥꯏꯇꯥꯔꯦ, ꯂꯧꯎ ꯁꯤꯡꯎꯕ ꯃꯌꯥꯝꯅ ꯀꯩꯅꯣ ꯇꯧꯔꯛꯄ ꯃꯇꯝꯗ, ꯚꯥꯏꯂꯦꯟꯁ ꯇꯧꯔꯛꯄ ꯃꯇꯝꯗ ꯑꯗꯨꯃꯥꯏꯅ ꯐꯨꯔ ꯐꯨꯔ ꯇꯥꯟꯗ꯭ꯔꯣ? ꯇꯥꯜꯂꯤꯅꯦꯕꯀꯣ꯫ ꯑꯗꯨꯒꯤ ꯑꯗꯨ ꯁꯤꯁꯇꯦꯝꯗꯨꯁꯨ ꯑꯩꯈꯣꯏ ꯆꯠꯅꯗꯦ ꯍꯧꯖꯤꯛꯐꯥꯎ꯫ ꯆꯠꯅꯕ꯭ꯔꯥ? ꯁꯨꯝ ꯅꯣꯏ ꯃꯦꯗꯤꯌꯥꯅ ꯍꯦꯟꯅ ꯈꯪꯉꯛꯀꯅꯤ꯫ ꯑꯦꯅꯤ ꯃꯐꯝ ꯈꯨꯗꯤꯡꯃꯛꯇ ꯑꯩꯈꯣꯏ ꯑꯗꯨꯒꯨꯝꯕ ꯑꯅꯤꯗꯨꯗꯤ ꯁꯨꯡꯌꯥꯎ ꯌꯥꯎꯗꯕꯅꯤ꯫ ꯈꯥꯂꯤ ꯃꯈꯣꯏꯅ ꯍꯩꯅꯔꯤꯁꯦ ꯑꯗꯨ ꯈꯛꯇꯅꯤ꯫ ꯑꯗꯨꯒ ꯑꯍꯨꯝꯁꯨꯕꯗ ꯑꯩꯈꯣꯏ ꯁꯦꯟꯇ꯭ꯔꯦꯜ ꯐꯣꯔꯁꯅ ꯂꯩꯒꯗꯕꯁꯦ, ꯅꯣꯡꯃꯩ ꯑꯃ ꯌꯨꯁ ꯇꯧꯕ ꯇꯥꯔꯁꯨ, ꯚꯥꯏꯂꯦꯟꯁ ꯌꯥꯝ ꯀꯟꯁꯤꯜꯂꯦ ꯍꯥꯏ ꯇꯥꯔꯁꯨ, ꯕ꯭ꯂꯦꯡ ꯐꯥꯌꯔ ꯇꯧꯔꯗꯕꯅꯤ꯫ ꯅꯦꯛꯁꯇ ꯃꯥꯒꯤ ꯈꯨꯒꯤ ꯃꯈꯥꯗ ꯀꯥꯞꯀꯗꯕꯅꯦꯕ, ꯃꯤ ꯑꯃꯗ ꯀꯥꯞꯄ ꯃꯇꯝꯗ꯫ ꯍꯥꯏꯕꯗꯤ ꯃꯗꯨꯅ ꯀꯩꯅꯣ ꯑꯣꯏꯍꯟꯒꯗꯕꯅꯦꯕ꯫ ꯑꯗꯨ ꯅꯠꯇꯦꯕ, ꯁꯤꯗꯤ ꯗꯥꯏꯔꯦꯛ ꯊꯕꯥꯛꯇ ꯈꯥꯞꯆꯜꯂꯦ꯫ ꯁꯥꯟꯇ, ꯁꯤꯗꯤ ꯁꯦꯟꯇ꯭ꯔꯦꯜ ꯐꯣꯔꯁꯁꯨ ꯌꯥꯎꯅ ꯍꯥꯏꯔꯤꯕ ꯑꯇꯪꯋꯥꯗꯤꯁꯤꯒ ꯃꯥꯟꯅꯔꯒ ꯑꯩꯈꯣꯏꯁꯦ ꯂꯣꯏꯁꯤꯟꯒꯦ ꯍꯥꯏꯕꯒꯤ ꯑꯦꯖꯦꯟꯗꯥ ꯃꯥꯟꯁꯤꯜꯂꯦꯕ꯫ ꯃꯔꯝꯗꯤ ꯁꯦꯟꯇ꯭ꯔꯦꯜ ꯐꯣꯔꯁꯁꯤ ꯀꯅꯥꯅ ꯄꯥꯏꯔꯤꯅꯣ? ꯀꯨꯜꯗꯤꯞꯇꯤ ꯁꯤꯗ ꯐꯝꯖꯕꯩ ꯋꯥꯅꯤ꯫ ꯀꯅꯥ ꯀꯅꯥ ꯄꯥꯏꯔꯦ? ꯑꯩꯈꯣꯏꯒꯤ ꯀꯩꯅꯣ ꯔꯥꯖꯅꯥꯊꯀ ꯑꯩꯈꯣꯏꯒꯤ ꯑꯃꯤꯠ ꯁꯥꯍꯒ ꯄꯥꯏꯔꯤ ꯅꯠꯇ꯭ꯔꯣ? ꯍꯥ? ꯍꯣꯝꯗꯨꯒ ꯄꯥꯏ ꯅꯠꯇ꯭ꯔꯥ ꯃꯣꯏꯕꯥꯅꯤꯅ? ꯃꯣꯏꯕꯥꯅꯤꯅ ꯁꯤꯒꯨꯝꯕ ꯃꯌꯥꯝꯁꯦ ꯑꯗꯨꯝ ꯌꯥꯔ ꯆꯠꯂꯤꯕ꯫ ꯍꯟꯗꯛꯀꯤꯁꯤꯗꯤ ꯇꯁꯦꯡꯅ ꯑꯩꯅ ꯌꯥꯝ ꯄꯦꯟꯖꯗꯦ, ꯃꯔꯝꯗꯤ ꯑꯉꯥꯡꯁꯤꯡꯗꯣ ꯃꯣꯏ ꯃꯈꯨꯠꯇ ꯈꯨꯠꯂꯥꯏ ꯄꯥꯏꯔ ꯆꯪꯕ ꯅꯠꯇꯦ꯫ ꯈꯨꯠꯂꯥꯏ ꯄꯥꯏꯔꯛꯄꯅꯦ ꯍꯥꯏꯗꯤ ꯀꯥꯞꯅꯕꯅꯦ ꯍꯥꯏꯗꯤ ꯑꯃꯁꯨ it's okay, ꯑꯩꯈꯣꯏꯁꯨ ꯌꯥꯒꯦꯕ꯫ ꯁꯨꯡꯅꯠ ꯅꯠꯇꯕꯤꯗ ꯑꯗꯨꯒꯨꯝꯕ ꯈꯔ ꯚꯥꯏꯂꯦꯟꯁ ꯇꯧꯔꯤꯗꯣ ꯀꯩ ꯃꯔꯝꯒꯤꯅꯣ? ꯃꯣꯏꯅ ꯄ꯭ꯔꯣꯇꯦꯛꯁꯟꯗꯣ ꯄꯤꯔꯝꯗ꯭ꯔꯦ, ꯕꯣꯝꯗꯣ ꯄꯣꯈꯥꯏꯍꯜꯂꯝꯒꯅꯣꯕ꯫ ꯕꯣꯝꯗꯣ ꯄꯣꯈꯥꯏꯍꯜꯂꯝꯒꯅꯣꯕ, ꯑꯉꯥꯡꯁꯤꯡ ꯂꯥꯛꯑꯣꯏꯕ꯫ ꯃꯣꯏꯅ ꯁꯦꯀ꯭ꯌꯨꯔꯤꯇꯤ ꯃꯣꯏ ꯇꯧꯕꯗꯣ ꯐꯖꯅ ꯆꯦꯛꯁꯤꯟꯅ ꯇꯧꯗꯕꯒꯤ ꯅꯠꯇ꯭ꯔꯣ ꯇꯧꯔꯛꯏ ꯄꯣꯠ ꯃꯌꯥꯝꯁꯦ? ꯂꯧꯕꯨꯛ ꯑꯗꯨꯛ ꯁꯥꯡꯅ ꯑꯗꯨꯃ ꯂꯥꯛꯑꯒ ꯃꯤꯒꯤ ꯌꯨꯝꯒꯤ ꯌꯦꯅꯈꯥ ꯌꯦꯡꯒꯣꯟ ꯃꯌꯥꯗ ꯑꯗꯨ ꯀꯩꯅꯣ ꯇꯧꯔꯒ ꯑꯗꯨꯃꯥꯏꯅ ꯊꯣꯡꯅꯥꯎꯗ ꯇꯧꯕꯗꯨꯕꯨ ꯍꯧꯅꯕ꯭ꯔꯕ? ꯀꯃꯥꯏꯅ ꯈꯪꯍꯧꯗ꯭ꯔꯤꯅꯣꯕꯗꯣ? ꯀꯃꯥꯏꯅ ꯈꯪꯍꯧꯗ꯭ꯔꯤꯅꯣꯕ? ꯑꯗꯨꯒꯤ ꯄꯣꯠꯇꯨꯒꯤ ꯁꯥꯎꯗꯅ ꯇꯧꯕꯗꯨꯕꯨ ꯑꯇꯩ ꯑꯇꯩ ꯑꯣꯞꯁꯟ ꯃꯌꯥꯝ ꯑꯃ ꯂꯩꯕꯗꯣ ꯇꯧꯗꯒꯦ ꯍꯦꯛꯇ ꯀꯥꯞꯊꯣꯔꯛꯇꯅ ꯑꯩꯈꯣꯏ ꯐꯥꯎꯇꯅ ꯑꯩꯁꯨ ꯃꯐꯝꯗꯨꯒꯤ ꯌꯨꯝꯗꯨꯒꯤ ꯃꯃꯥꯡꯗꯣ ꯁꯨꯃꯥꯡꯗꯨꯗ ꯂꯩꯔꯤꯅꯤ꯫ ꯑꯁ, ꯑꯗꯨ ꯑꯅꯤ ꯁꯤꯔꯦ, ꯑꯗꯨ ꯇꯧꯔꯦ, ꯄꯥꯜꯂꯦ, ꯑꯗꯨ ꯇꯧ, ꯀꯌꯥꯝꯁꯨ ꯄꯥꯜꯂꯦ, ꯏꯟꯖꯔꯤ ꯀꯌꯥꯝ ꯂꯩ? ꯅꯣꯏꯅ ꯍꯦꯟꯅ ꯃꯦꯗꯤꯌꯥ ꯈꯪꯉꯤꯗꯨꯅꯤ, 20 ꯑꯕꯞ ꯑꯣꯏꯈꯤꯕ꯭ꯔꯥ ꯀꯩꯅꯣꯝ ꯇꯧꯕꯅꯤ꯫ ꯅꯨꯃꯤꯠꯇꯨꯗ ꯄꯨꯊꯣꯛꯄ ꯃꯌꯥꯝꯗꯣ, ꯅꯨꯄꯤ ꯅꯨꯄꯥ ꯃꯌꯥꯝꯗꯣ꯫ ꯍꯦꯟꯃꯜꯂꯦ꯫ ꯍꯟꯗꯛ ꯄꯣꯠꯇꯨꯅ, "ꯃꯣꯏꯁꯨ ꯂꯣꯏ ꯈꯨꯠꯂꯥꯏ ꯄꯥꯏꯔ ꯂꯥꯛꯑꯦꯍꯦ" ꯍꯥꯏꯔꯒꯗꯤ ꯌꯥꯔꯦꯕ, ꯑꯩꯈꯣꯏꯁꯨ ꯏꯆꯥꯁꯤꯡꯗꯣ, "ꯃꯣꯏꯁꯨ ꯈꯨꯠꯂꯥꯏ ꯄꯥꯏꯔ ꯆꯪꯉꯨꯕꯅꯤ, ꯗꯨ ꯑꯦꯟ ꯗꯥꯏꯗ ꯇꯧꯕꯅꯤ" ꯍꯥꯏꯕ ꯌꯥꯏꯑꯕ꯫ ꯑꯁꯥꯎꯕꯒꯤ ꯃꯩꯔꯤꯅ ꯑꯎ ꯑꯎꯕ ꯃꯩ ꯊꯥꯔꯨꯔꯦ, ꯇꯧꯔꯨꯔꯦ, ꯆꯨꯝꯃꯦꯕ꯫ ꯑꯗꯨꯒ ꯍꯧꯖꯤꯛꯀꯤ ꯄꯣꯠꯇꯨꯗꯤ ꯃꯣꯏꯅ ꯐꯅ ꯅꯨꯡꯉꯥꯏꯇꯕ ꯂꯩꯔꯒꯁꯨ, ꯑꯩꯅ ꯍꯥꯏꯁꯤꯅꯤ, ꯃꯤ ꯃꯣꯏꯅ ꯑꯇꯪꯋꯥꯗꯤ ꯑꯃ ꯐꯥꯕ ꯃꯇꯝꯗ ꯋꯥ ꯍꯪꯒꯦ ꯍꯥꯏ ꯇꯥꯔꯗꯤ ꯃꯣꯏ ꯃꯈꯥꯒꯤ ꯈꯨꯗ ꯀꯥꯞꯇ꯭ꯔꯣ? ꯆꯦꯟꯈꯤꯕ ꯃꯇꯝꯗ ꯀꯥꯞꯇꯕ꯭ꯔꯕ? ꯑꯗꯨꯃꯥꯏꯅ ꯇꯧꯔꯒ ꯃꯣꯏ ꯐꯥꯒꯠꯂꯒ ꯏꯟꯇ꯭ꯔꯣꯒꯦꯁꯟ ꯂꯧꯔꯒ ꯇꯧꯔꯒ ꯇꯧꯅꯩ ꯅꯠꯇ꯭ꯔꯕ? ꯑꯗꯨꯒ ꯑꯩꯈꯣꯏꯒꯤ ꯃꯤꯆꯝ ꯀꯩꯝꯇ ꯄꯥꯏꯖꯗꯅ ꯁꯥꯎꯅꯤꯡꯕꯩ ꯃꯌꯥꯏꯗ ꯇꯧꯔꯨꯕ ꯄꯣꯠꯇꯅ ꯑꯗꯨꯒꯨꯝꯕꯅ ꯗꯤꯐꯦꯟꯁ ꯇꯧꯔꯛꯑꯒꯗꯤ ꯁꯤꯗꯤ ꯌꯥꯝ ꯂꯨꯔꯕ ꯄꯣꯖꯤꯁꯟ ꯑꯃ ꯑꯣꯏꯔꯛꯑꯗ꯭ꯔꯣ? ꯑꯩꯈꯣꯏꯁꯦ ꯌꯥꯝ ꯀꯤꯅꯤꯡꯉꯥꯏ ꯑꯣꯏꯔꯕꯅꯦꯕ꯫ ꯑꯗꯨꯅ ꯁꯤ ꯄꯨꯝꯅꯃꯛꯁꯦ ꯌꯥꯅꯤꯡꯗꯦ꯫ ꯑꯗꯨꯒ ꯑꯩꯈꯣꯏꯒꯤ ꯁꯣꯝꯗꯅ ꯁ꯭ꯇꯦꯠꯃꯦꯟ ꯒꯣꯔꯃꯦꯟꯅ ꯊꯣꯛꯄꯤꯔꯦ, NIA, NIA, NIAꯁꯤ ꯃꯣꯏ ꯂꯩꯇꯣꯟꯗ ꯌꯥꯎꯔꯕ꯭ꯔꯕ? CBIꯒ NIAꯒ ꯅꯠꯇꯗꯤ ꯑꯩꯈꯣꯏ ꯁ꯭ꯇꯦꯠ ꯐꯣꯔꯁ ꯊꯝꯃꯨꯔꯅꯨ꯫ ꯁ꯭ꯇꯦꯠ ꯐꯣꯔꯁ ꯗꯔꯀꯥꯔ ꯂꯩꯇ꯭ꯔꯦ꯫ ꯑꯩꯈꯣꯏꯅ ꯀꯔꯤꯒꯨꯝꯕ ꯂꯩꯕꯥꯛ ꯅꯤꯡꯕ ꯑꯃ ꯕꯣꯔꯗꯔ ꯃꯌꯥꯗꯒꯤ ꯐꯥꯔꯛꯄ ꯃꯇꯝꯗ, ꯁꯦꯟꯇ꯭ꯔꯦꯜ ꯐꯣꯔꯁꯅ ꯐꯥꯔꯛꯄ ꯃꯇꯝꯗ ꯁ꯭ꯇꯦꯠꯇ ꯁꯤꯟꯅꯔꯤꯅꯦꯕ, ꯁꯥꯟꯇ꯫ ꯑꯗꯨꯒ ꯉꯁꯤ ꯑꯃꯕꯨ ꯑꯣꯏꯒꯦꯔꯥ, UKNFꯅ ꯃꯣꯏꯒꯤ ꯅꯠꯇꯦ ꯍꯥꯏꯔꯦ, ꯑꯗꯨ ꯑꯣꯏꯇꯥꯔꯗꯤ ꯐꯥꯔꯤꯕ ꯑꯍꯨꯝꯗꯣ ꯁ꯭ꯇꯦꯠꯇ ꯁꯤꯟꯅꯔꯣ, ꯍꯪꯉꯁꯤ, ꯋꯥꯍꯪ ꯄꯥꯎꯍꯪ ꯇꯧꯔꯁꯦ꯫ ꯑꯗꯨ ꯀꯔꯤꯒꯤ ꯑꯗꯨ ꯃꯌꯥꯝꯗꯣ ꯇꯧꯗ꯭ꯔꯤ ꯀꯔꯤꯒꯤꯅꯣꯕ? ꯉꯁꯤ NIA ꯆꯪꯍꯜꯂꯤ ꯉꯁꯥꯏ ꯍꯥꯏꯐꯦꯠ ꯇꯥꯏ, ꯑꯩ ꯉꯁꯤꯒꯤꯗꯤ ꯒ꯭ꯔꯥꯎꯟ ꯆꯠꯂꯨꯗꯦ, ꯉꯔꯥꯡ ꯅꯍꯥꯟꯒꯗꯤ ꯆꯠꯄꯅꯤ꯫ ꯑꯗꯨꯅ ꯁꯤꯒꯤ ꯃꯌꯥꯝꯁꯦ ꯑꯩꯈꯣꯏꯁꯨ ꯃꯤꯑꯣꯏꯕꯅꯤ ꯍꯥꯏꯕ, ꯑꯩꯈꯣꯏꯁꯨ ꯈꯤꯇꯪꯗ ꯑꯣꯏꯔꯁꯨꯗꯤ ꯈꯪꯖꯩ, ꯆꯥꯛ ꯆꯥꯛꯈꯣꯝ ꯑꯃꯗꯤ ꯑꯩꯈꯣꯏꯁꯨ ꯆꯥꯔꯤꯌꯦ꯫ ꯑꯩꯈꯣꯏꯁꯨ ꯀꯔꯤ ꯑꯣꯏꯅ ꯎꯔꯒ ꯍꯦꯛꯇ ꯇꯧꯅꯤꯡꯕ ꯃꯑꯣꯡꯗ ꯇꯧꯗꯣꯏꯅꯣꯕ ꯃꯣꯏꯅ ꯇꯧꯔꯤꯁꯦ? ꯐꯔꯦꯅꯦ, ꯃꯣꯏꯅ ꯁꯦꯟꯇꯔꯅ ꯂꯣꯏꯅꯃꯛ ꯃꯣꯏꯁꯦ MLA minister ꯐꯝꯍꯟꯈꯤꯕꯅꯤ, ꯃꯣꯏꯒꯤꯁꯦ ꯃꯣꯏꯅ ꯂꯣꯏ ꯇꯧꯕꯤꯔꯛꯄꯅꯤ ꯍꯥꯏꯗꯤ ꯐꯩ꯫ ꯉꯁꯤ ꯑꯩꯈꯣꯏꯗ ꯇꯧꯔꯛꯏꯕ ꯃꯤ ꯇꯧꯔꯛꯏꯕ ꯃꯌꯥꯝꯁꯤꯒꯤ ꯀꯩꯅꯣꯗꯨꯅ ꯅꯝꯃꯒ ꯅꯠꯇ꯭ꯔꯣ, ꯚꯣꯠꯇꯨꯅ ꯊꯥꯗꯔꯒ ꯅꯠꯇ꯭ꯔꯣ ꯃꯣꯏꯅ ꯉꯁꯤ ꯐꯝꯃꯤꯁꯦ? ꯑꯗꯨꯗꯤ ꯄ꯭ꯔꯖꯥ ꯏꯝꯄꯣꯔꯇꯦꯟ ꯄꯤꯒꯗꯕ꯭ꯔꯥ ꯅꯠꯇ꯭ꯔꯒ ꯁꯦꯟꯇꯔ ꯏꯝꯄꯣꯔꯇꯦꯟ ꯄꯤꯒꯗꯕ꯭ꯔꯥ ꯑꯩꯈꯣꯏ ꯂꯤꯗꯔꯁꯤꯡꯁꯤꯅ? ꯑꯗꯣ ꯍꯧꯖꯤꯛꯇꯤ ꯁꯦꯟꯇꯔ ꯏꯝꯄꯣꯔꯇꯦꯟ ꯍꯥꯏꯕꯁꯦ ꯆꯞ ꯆꯥꯅ ꯈꯪꯉꯕꯅꯤ ꯃꯣꯏꯅ ꯇꯧꯔꯛꯏꯕ ꯅꯤꯇꯤ ꯅꯤꯌꯣꯝꯁꯦ꯫ ꯃꯃꯥꯡ ꯃꯃꯥꯡꯗ ꯂꯥꯎꯊꯣꯛꯈꯤꯕ ꯂꯩꯕ ꯃꯦ 3ꯒꯤ 2023ꯒꯤ ꯂꯥꯟꯗꯒꯤ ꯍꯥꯏꯈꯤꯕ, ꯁꯦꯟꯇꯔꯅ ꯂꯨꯄꯥ ꯂꯥꯈ 5, ꯁ꯭ꯇꯦꯠꯅ ꯂꯨꯄꯥ ꯂꯥꯈ 5, ꯂꯥꯈ 10ꯁꯤꯗ ꯑꯗꯨꯝ ꯃꯤꯁꯦ ꯂꯣꯏ ꯍꯥꯠꯇꯣꯏꯒꯤ ꯐꯤꯕꯝ ꯑꯃ ꯇꯧꯔꯛꯄ ꯃꯥꯟꯁꯤꯜꯂꯛꯑꯦꯕ꯫ ꯃꯁꯤꯗꯤ ꯑꯦꯛꯁ ꯒ꯭ꯔꯦꯁꯤꯌꯥ ꯑꯗꯨ ꯑꯗꯥꯗꯨꯅ ꯇꯣꯉꯥꯟꯕ ꯑꯃꯅꯤ, ꯑꯗꯨꯗꯤ ꯇꯧꯐꯝ ꯊꯣꯛꯄ ꯂꯩꯔꯦ, ꯁꯤꯗꯤ ꯇꯧꯗꯕ ꯌꯥꯗꯕꯅꯤ ꯍꯥꯏꯗꯅ ꯑꯗꯨꯒꯤ ꯑꯦꯛꯁꯟ ꯑꯝꯇ ꯂꯩꯇꯦꯕ꯫ ꯃꯇꯝꯗꯨꯗ ꯀꯣꯝꯕꯤꯡ ꯑꯣꯄꯔꯦꯁꯟꯒꯤ ꯍꯦꯂꯤꯀꯣꯞꯇꯔ ꯄꯥꯏꯔꯛꯏ, ꯑꯗꯣ ꯑꯩꯈꯣꯏ ꯀꯝꯃꯨꯅꯤꯇꯤ ꯍꯣꯜꯗ ꯐꯝꯕ ꯁꯥꯟꯇ ꯑꯗꯨꯒꯤ ꯃꯊꯛꯇ ꯑꯣꯏꯅ ꯄꯥꯏꯔꯛꯑꯦꯕ꯫ ꯑꯗꯨꯒꯤ ꯃꯊꯛꯇ ꯄꯥꯏꯔꯛꯑꯦ꯫ ꯑꯩꯈꯣꯏꯅ ꯀꯩꯅꯣꯅꯦ ꯁꯣꯝꯗ ꯑꯣꯏꯅ ꯄꯥꯏꯔꯤꯁꯤꯅ ꯊꯤꯒꯗꯕ ꯃꯐꯝꯗ ꯊꯤꯗ꯭ꯔꯒꯅ ꯍꯥꯏꯅꯔꯤꯅꯦꯕ꯫ ꯑꯗꯨꯅ ꯁꯕ꯭ꯔꯥ, ꯅꯣꯏꯁꯨ ꯃꯦꯗꯤꯌꯥꯅꯤ, ꯁꯦꯡꯅ ꯁꯦꯡꯅ ꯄꯥꯎ ꯄꯤꯕ ꯑꯃ ꯃꯊꯧ ꯇꯥꯏ꯫ ꯍꯧꯖꯤꯛꯁꯦ ꯇꯪꯗꯨ ꯂꯩꯇꯥꯕ ꯂꯩꯇ꯭ꯔꯕꯅꯤ꯫ ꯑꯩꯅ ꯍꯥꯏꯗꯤ ꯏꯄꯥ ꯏꯄꯨꯅ ꯀꯥꯡꯒꯟ ꯃꯅꯨꯡꯗ ꯂꯩꯕꯗ ꯂꯥꯏ ꯐꯠꯇꯕ ꯆꯪꯗꯦ ꯍꯥꯏꯕꯗꯣ ꯍꯧꯖꯤꯛꯇꯤ ꯑꯗꯨ ꯂꯩꯇ꯭ꯔꯦ꯫ ꯉꯁꯤ ꯑꯣꯏꯔꯤꯕ ꯐꯤꯕꯝ, ꯉꯁꯤ ꯑꯉꯥꯡ ꯑꯃꯁꯨ ꯃꯥ ꯑꯣꯄꯔꯦꯁꯟ ꯇꯧꯗꯣꯏ ꯇꯧꯍꯧꯔꯤ, ꯉꯔꯥꯡ ꯅꯍꯥꯟꯒꯤꯗꯣ ꯁꯣꯛꯄ ꯑꯃ ꯔꯥꯁꯇ꯫ ꯑꯗꯨꯒꯤ ꯃꯥꯏ ꯃꯆꯥꯅꯨꯄꯤꯗꯨꯁꯨ ꯆꯍꯤ 3-4ꯗ ꯉꯥꯏꯍꯧꯔꯤ, ꯃꯃꯥ ꯃꯆꯦꯗꯨꯅ ꯄꯣꯔ ꯂꯩꯍꯧꯔꯤꯗꯣ꯫ ꯑꯗꯨꯅ ꯁꯨꯝꯕꯗ ꯑꯩꯈꯣꯏꯅ ꯎꯔꯨꯔꯒꯗꯤ ꯑꯩꯈꯣꯏꯅ ꯉꯥꯡꯕꯗ ꯁꯥꯎꯅ ꯉꯥꯡꯉꯤꯅꯦ, ꯃꯁꯤ ꯅꯨꯄꯤ ꯁꯥꯎꯅ ꯉꯥꯡꯉꯤꯅꯦ, MLA ꯃꯤꯅꯤꯁꯇꯔꯗ ꯆꯩꯅꯦ ꯆꯩꯅꯦ ꯍꯥꯏꯕ꯫ ꯑꯩꯈꯣꯏꯗꯤ ꯃꯣꯏꯗ ꯆꯩꯗꯅ ꯀꯅꯥ ꯆꯩꯗꯣꯏꯅꯣ? ꯁꯦꯟꯇꯔꯗ ꯉꯥꯡꯅꯒꯗꯕꯁꯦ ꯃꯣꯏꯅꯦ ꯍꯥꯏꯕ꯫ CSO ꯑꯩꯈꯣꯏꯅ ꯉꯥꯡꯕꯒ ꯃꯥꯅ ꯉꯥꯡꯕ, ꯃꯣꯏꯅ ꯉꯥꯡꯕꯅ ꯍꯦꯟꯅ ꯂꯨꯝꯅ ꯂꯧꯗꯣꯏꯅꯦꯕ꯫ ꯃꯣꯏꯅ ꯌꯥꯔ ꯆꯠꯄꯒꯤꯅꯦꯕ ꯉꯁꯤ ꯑꯩꯈꯣꯏꯗ ꯑꯁꯨꯛ ꯌꯥꯝꯕ ꯄ꯭ꯔꯖꯥꯗ ꯑꯋꯥ ꯑꯅꯥ ꯇꯧꯍꯜꯂꯤꯁꯦ꯫ ꯂꯩꯇꯥꯟꯒꯤꯗꯣ ꯍꯧꯖꯤꯛ ꯀꯩꯗꯧꯕ ꯉꯝꯃꯤ? ꯀꯩꯝ ꯉꯝꯗꯦꯅ꯫ ꯍꯧꯖꯤꯛꯁꯨ ꯑꯗꯨꯝ ꯇꯧꯔꯤꯁꯤꯅꯤ ꯃꯣꯏꯁꯨ꯫ ꯑꯗꯨꯅ ꯁꯨꯔꯕꯂꯥ, ꯃꯁꯤꯗꯤ ꯌꯥꯝꯅ ꯀꯤꯅꯤꯡꯉꯥꯏꯅꯤ꯫ ꯑꯗꯨꯅ ꯃꯁꯤꯒꯤ ꯔꯦꯁꯄꯣꯟꯁꯤꯕꯤꯂꯤꯇꯤꯁꯦ ꯑꯩꯗꯤ ꯁꯦꯡꯅ ꯍꯥꯏꯕꯗ ꯔꯨꯂꯤꯡꯗ ꯂꯩꯕ MLA ꯄꯨꯝꯅꯃꯛ ꯑꯃꯁꯨꯡ ꯑꯣꯄꯣꯖꯤꯁꯟꯒꯤ ꯃꯉꯥꯁꯨ ꯔꯦꯁꯄꯣꯟꯁꯤꯕꯤꯂꯤꯇꯤ ꯑꯣꯏꯒꯗꯕꯅꯤ꯫ ꯃꯔꯝꯗꯤ ꯃꯇꯝ ꯆꯥꯔꯤꯉꯩꯗ ꯃꯥꯒꯤ ꯄ꯭ꯔꯥꯏꯚꯦꯠ ꯕꯤꯜ ꯑꯃ ꯄꯤꯁꯟꯗꯅ ꯈꯣꯠꯇꯅ ꯂꯩꯕꯥꯛꯁꯤꯒꯤ ꯍꯥꯏꯕꯒꯤ ꯈꯠꯅꯕꯒꯤ ꯄꯣꯠ ꯊꯥꯖꯟꯕꯒꯤ ꯃꯑꯣꯡ ꯃꯥꯟꯗꯦ꯫ ꯑꯗꯨꯒ ꯃꯣꯏ ꯍꯣꯏ, ꯈꯔꯕꯨꯗꯤ ꯑꯃ ꯑꯃꯒꯤ ꯃꯣꯏꯒꯤ ꯀꯥꯔꯗꯀꯤ ꯀꯩꯒꯤ ꯍꯥꯏꯅꯕꯗꯗꯤ ꯍꯌꯦꯡ ꯄꯨꯡ 8ꯗ ꯑꯃꯨꯛꯇꯪ ꯎꯅꯔꯁꯤ ꯀꯥꯏ, ꯑꯗꯨ ꯍꯥꯎꯁꯇ ꯑꯗꯨ ꯌꯥꯕ ꯅꯠꯇꯦ꯫ ꯏꯊꯤꯛꯁ ꯀꯥꯏꯔꯤꯅꯤ ꯑꯣꯖꯥ, ꯀꯥꯏꯕꯗꯤ ꯀꯥꯏꯕꯅꯦꯕ꯫ ꯍꯥꯎꯁꯇꯒꯤ ꯍꯦꯟꯕ ꯂꯩꯇꯦꯕ ꯂꯩꯕꯥꯛꯀꯤ ꯈꯟꯅꯐꯝꯗ꯫ ꯁꯥꯏꯠ ꯀꯔꯤ ꯂꯩꯔꯤꯒꯦꯕ? ꯑꯦꯁꯦꯝꯕ꯭ꯂꯤ ꯊꯝꯃꯨꯔꯅꯨꯗꯅ ꯑꯗꯨꯗꯤ꯫ ꯃꯣꯏꯒꯤ ꯀ꯭ꯋꯥꯇꯔ ꯀ꯭ꯋꯥꯇꯔꯗ ꯈꯟꯅꯔꯨꯔꯣ, ꯑꯦꯁꯦꯝꯕ꯭ꯂꯤ ꯗꯤꯐꯪ ꯇꯧꯊꯣꯛꯈ꯭ꯔꯣ꯫ ꯑꯗꯨꯅꯤ, ꯁꯨꯝꯕꯩ ꯃꯌꯥꯝ ꯁꯣꯏꯔꯒꯁꯨ ꯃꯣꯏꯅ ꯑꯃꯨꯛ ꯁꯥꯎꯔꯛꯑꯅꯤ, ꯍꯌꯦꯡꯗꯤ ꯑꯃꯨꯛ ꯃꯁꯤ ꯑꯉꯥꯡꯁꯦ ꯑꯃꯨꯛ ꯉꯥꯡꯈꯠꯂꯛꯑꯦꯅ꯫ ꯑꯣꯀꯦ, ꯃꯦꯝ, thank you so much. ꯈꯪꯗꯦ, ꯎꯄꯥꯏ ꯂꯩꯇꯦ ꯑꯩꯁꯨ꯫ ꯌꯥꯝ ꯐꯖꯅ ꯊꯝꯕꯤꯔꯦ꯫ ꯑꯗꯨꯒ ꯑꯩꯈꯣꯏꯒꯤ ꯁꯨꯃꯥꯏꯅ ꯂꯝꯗꯝ ꯑꯁꯤꯗ ꯊꯣꯛꯏꯕ ꯑꯩꯈꯣꯏꯒꯤ ꯊꯧꯗꯣꯛꯁꯤꯡ ꯍꯥꯏꯇꯥꯔꯦ, ꯏꯁꯨꯁꯤꯡꯁꯤ ꯃꯇꯥꯡꯗ ꯕꯣꯠ ꯑꯩꯈꯣꯏꯒꯤ ꯉꯁꯥꯏꯒꯤ ꯔꯨꯂꯤꯡ ꯑꯦꯟ ꯑꯣꯄꯣꯖꯤꯁꯟ ꯑꯥꯔ ꯉꯁꯥꯏ ꯏꯀ꯭ꯋꯦꯂꯤ ꯔꯦꯁꯄꯣꯟꯁꯤꯕꯜ ꯍꯥꯏꯕ ꯋꯥꯐꯝꯗꯨꯅꯤ ꯏꯃꯥꯅ ꯊꯝꯕꯤꯔꯤꯁꯦ꯫ ꯑꯗꯨꯒ ꯍꯧꯖꯤꯛꯁꯤ ꯑꯗꯨꯝ ꯊꯣꯛꯏꯕ ꯊꯧꯗꯣꯛꯁꯤ ꯃꯦ 2023ꯒꯤ ꯇꯥꯔꯤꯛ 3ꯗꯒꯤ ꯍꯧꯔꯛꯈꯤꯕꯁꯤꯗ ꯁꯤꯒꯨꯝꯕ ꯃꯤꯍꯥꯠ ꯃꯤꯄꯨꯟꯒꯤ ꯃꯌꯥꯝ ꯊꯣꯛꯂꯛꯄ ꯊꯧꯗꯣꯛ ꯃꯌꯥꯝꯁꯦ ꯑꯩꯈꯣꯏꯅ ꯑꯗꯨꯝ ꯆꯞ ꯃꯥꯟꯅꯅ ꯎꯕ, ꯁꯨꯡꯍꯣꯡ ꯍꯣꯡꯗꯕ ꯑꯃꯈꯛ ꯍꯥꯏꯔꯒꯗꯤ ꯑꯩꯈꯣꯏꯒꯤ ꯁꯨꯃꯥꯏꯅ ꯁꯤꯈꯤ ꯅꯥꯈꯤꯕ, ꯊꯣꯛꯈꯤꯕ, ꯊꯋꯥꯏꯅ ꯄꯤꯈꯝꯅꯈꯤꯕ ꯑꯩꯈꯣꯏ ꯃꯌꯥꯝꯁꯤꯗꯩꯗ ꯍꯤꯗꯟ ꯑꯦꯖꯦꯟꯗꯥ ꯍꯥꯏꯗꯣ ꯀꯔꯤ ꯑꯔꯣꯠꯄ ꯑꯦꯖꯦꯟꯗꯥ ꯑꯗꯨ ꯂꯩꯕꯅ ꯃꯥꯒꯤ ꯋꯤꯂꯤꯡꯅꯦꯁꯁꯦ ꯋꯥꯠꯄꯅꯣ? ꯍꯥꯏꯔꯤꯕ ꯄꯣꯠꯁꯤꯒꯤ ꯏꯪꯒꯤꯠꯁꯦ ꯑꯩꯈꯣꯏꯒꯤ ꯂꯩꯔꯤꯕ ꯁ꯭ꯇꯦꯠ ꯂꯩꯉꯥꯛꯅ ꯃꯁꯤ ꯎꯕ ꯐꯪꯕ ꯐꯪꯗꯕ ꯍꯥꯏꯗꯨꯅ ꯇꯣꯉꯥꯟꯅ ꯊꯝꯈ꯭ꯔꯀꯥꯟꯗ, ꯂꯝꯗꯝ ꯑꯁꯤ ꯊꯣꯛꯏꯕ ꯊꯕꯛꯁꯤ ꯑꯥꯗ ꯁꯦꯟꯇꯔꯗ ꯑꯦꯗ꯭ꯔꯦꯁ ꯇꯧꯕ ꯃꯇꯝꯗ ꯃꯁꯤꯒꯤ ꯏꯟꯐ꯭ꯂꯨꯌꯦꯟꯁ ꯇꯧꯕ ꯉꯝꯗ꯭ꯔꯤꯕꯒꯤ ꯃꯔꯝꯁꯦ ꯀꯔꯤꯒꯤꯅꯣ? ꯉꯝꯍꯟꯗ꯭ꯔꯕ꯭ꯔꯥ ꯅꯠꯇ꯭ꯔꯒ ꯉꯝꯗ꯭ꯔꯤꯕꯒꯤ ꯃꯔꯝꯁꯦ ꯀꯔꯤꯒꯤꯅꯣ? ꯃꯁꯤ ꯁꯨꯡꯉꯝ ꯉꯝꯗ ꯇꯥꯔꯒꯗꯤ ꯂꯩꯕꯥꯛꯁꯤꯗ ꯊꯣꯛꯏꯕ ꯊꯧꯗꯣꯛꯁꯤꯗꯤ ꯑꯗꯨꯝ ꯅꯣꯡꯃ ꯅꯣꯡꯃꯒꯤ ꯐꯤꯕꯝꯁꯤ ꯁꯣꯛꯆꯤꯜꯂꯛꯄꯅ ꯀ꯭ꯔꯤꯇꯤꯀꯦꯜ ꯁꯤꯆꯨꯋꯦꯁꯟꯗ ꯂꯥꯛꯄꯅꯤꯅ, ꯀꯔꯤꯒꯨꯝꯕ ꯑꯩꯈꯣꯏꯒꯤ ꯏꯟ ꯀꯦꯁ ꯁꯦꯟꯇꯔꯁꯦ ꯃꯣꯏꯅ ꯑꯩꯈꯣꯏ ꯏꯟꯐ꯭ꯂꯨꯌꯦꯟꯁ ꯇꯧꯕ ꯉꯝꯗ꯭ꯔꯦꯅ ꯈꯟ ꯇꯥꯔꯒꯗꯤ, ꯍꯧꯖꯤꯛ ꯑꯩꯈꯣꯏ ꯑꯣꯖꯥ ꯅꯤꯀꯦꯟ ꯊꯝꯕꯤꯈꯤꯕ ꯃꯈꯣꯏ ꯐꯝ ꯊꯥꯗꯣꯛꯀꯗ꯭ꯔꯥ, ꯑꯗꯨꯒ ꯅꯠꯇ꯭ꯔꯒ ꯃꯈꯣꯏ ꯀꯔꯤ ꯇꯧꯐꯝ ꯊꯣꯛꯏ ꯍꯥꯏꯕꯁꯤꯅ ꯏꯃꯥꯗ ꯂꯥꯛꯆꯒꯦ꯫ ꯀꯃꯥꯏꯅ ꯊꯝꯕꯤꯅꯤꯡꯉꯤꯕ? ꯁꯨꯝꯂ, ꯇꯁꯦꯡꯅ, ꯍꯣꯏ, ꯃꯣꯏꯅ ꯐꯝ ꯊꯥꯗꯣꯛꯅꯤꯡꯕ ꯊꯥꯗꯣꯛꯅꯤꯡꯗꯕ ꯍꯥꯏꯕꯗꯨꯗꯤ ꯃꯣꯏꯒꯤ ꯋꯥꯅꯤꯀꯣ꯫ ꯑꯗꯨꯕꯨ ꯇꯧꯕꯇꯕꯨ ꯑꯩꯈꯣꯏꯅ ꯁꯦꯟꯇꯔꯗ ꯑꯗꯨꯒ ꯁ꯭ꯇꯦꯠꯇ ꯑꯩꯈꯣꯏꯅ ꯄ꯭ꯔꯖꯥꯅ ꯍꯪꯉꯤꯁꯦ ꯑꯇꯩꯒꯤ ꯅꯠꯇꯦꯕ꯫ ꯑꯩꯈꯣꯏꯒꯤ ꯃꯦ 3rd, 2023 ꯂꯥꯟꯗꯒꯤ ꯇꯧꯈ꯭ꯔꯦꯀꯣ꯫ ꯑꯗꯨꯒꯤ ꯃꯇꯨꯡꯗ 24ꯗ ꯑꯣꯏꯔꯝꯒꯅꯤ ꯑꯩꯈꯣꯏꯒꯤ ꯀꯥꯁꯃꯤꯔꯒꯤ ꯊꯣꯛꯈꯤꯕꯗꯣ, ꯕꯥꯂꯥꯒꯔꯒꯤꯗꯣ, ꯑꯣꯄꯔꯦꯁꯟ ꯁꯤꯟꯗꯨꯔ ꯍꯥꯏꯅ ꯇꯧꯗꯅ ꯌꯥꯝ ꯊꯨꯅ ꯁꯥꯟꯇꯤ ꯊꯝꯍꯟꯈꯤꯗꯅ, ꯍꯥ, ꯑꯣꯜ ꯄꯣꯂꯤꯇꯤꯀꯦꯜ ꯄꯥꯔꯇꯤ ꯐꯝꯃꯤꯟꯅꯗꯅ ꯈꯣꯠꯃꯤꯟꯅꯗꯅ ꯈꯟꯅꯗꯅ ꯅꯩꯅꯗꯅ, ꯑꯗꯨꯁꯨ ꯀꯩꯅꯣ ꯆꯪꯉꯛꯄꯒꯤ ꯅꯠꯇ꯭ꯔꯣ? ꯑꯗꯨ ꯑꯣꯏ ꯇꯥꯔꯗꯤ ꯍꯧꯖꯤꯛ ꯑꯩꯈꯣꯏꯒꯤ ꯁ꯭ꯇꯦꯞꯁꯤꯁꯨ ꯀꯩꯒꯤ ꯂꯧꯕ ꯉꯝꯗ꯭ꯔꯤꯅꯣꯕ? ꯁꯤꯅꯦꯕ ꯑꯩꯈꯣꯏꯅ ꯁ꯭ꯇꯦꯠꯀꯤ, ꯑꯩꯈꯣꯏꯒꯤ ꯂꯩꯉꯥꯛꯁꯤꯡꯗ ꯁꯥꯎꯔꯤꯁꯦ꯫ ꯑꯇꯣꯞꯄ ꯁ꯭ꯇꯦꯠꯀꯤ ꯇꯧꯔꯛꯄꯗꯗꯤ ꯑꯩꯈꯣꯏꯒꯤ ꯁꯦꯡꯅ ꯑꯩꯈꯣꯏ ꯑꯥꯒꯤ ꯃꯤꯁꯦ ꯈꯪꯗꯕ꯭ꯔꯥ ꯍꯥꯏꯁꯨ, ꯑꯇꯩ ꯑꯇꯣꯞꯄ ꯁ꯭ꯇꯦꯠꯇ ꯇꯧꯔꯛꯄ ꯄ꯭ꯔꯣꯕ꯭ꯂꯦꯝꯗꯗꯤ ꯃꯥ ꯁꯣꯜꯕ ꯇꯧꯅꯕ ꯍꯣꯠꯅꯩꯕ꯫ ꯃꯅꯤꯄꯨꯔ ꯍꯥꯏꯕꯁꯤꯗꯗꯤ ꯆꯍꯤ 3 ꯐꯥꯔꯁꯤꯐꯥꯎꯗ ꯑꯁꯨꯛ ꯌꯥꯝꯕ, ꯌꯦꯡꯉꯨ, ꯀꯃꯜ ꯕꯥꯕꯨ 2024ꯗ ꯑꯣꯏꯔꯝꯒꯅꯤ, ꯃꯥ 25ꯇ ꯑꯣꯏꯔꯝꯒꯅꯤ, ꯃꯥꯅ ꯀꯩꯅꯣ 24ꯗ꯫ ꯑꯗꯨꯃꯥꯏꯅ ꯃꯥꯡꯈꯤꯕꯗꯣ ꯍꯟꯗꯛꯇ ꯀꯩꯅꯣ ꯇꯧꯋꯦꯒꯨꯝꯕ, ꯌꯥꯝꯅ ꯇꯞꯄ, ꯌꯥꯝ ꯁ꯭ꯂꯣ ꯑꯣꯏꯕ, ꯍꯥꯏꯕꯗꯤ ꯑꯩꯈꯣꯏꯒꯤꯁꯦ ꯏꯟꯇꯔꯦꯁ ꯏꯂꯧ ꯂꯧꯕꯤꯔꯛꯇꯕꯗꯨꯗꯒꯤ ꯑꯩꯈꯣꯏꯅ ꯁꯥꯎꯕꯩ ꯋꯥꯅꯦꯕ꯫ ꯍꯧꯖꯤꯛ ꯀꯟꯗꯣꯂꯦꯟꯁ ꯂꯥꯛꯇ꯭ꯔꯤ꯫ ꯂꯥꯛꯇꯦꯕ꯫ ꯄ꯭ꯔꯥꯏꯝ ꯃꯤꯅꯤꯁꯇꯔ, ꯍꯣꯝ ꯃꯤꯅꯤꯁꯇꯔꯁꯦ ꯀꯩꯝ ꯂꯥꯛꯇꯦ꯫ ꯑꯗꯨꯅꯦ ꯍꯥꯏꯁꯦ, ꯂꯥꯛꯇꯦ꯫ ꯑꯗꯨꯁꯨ ꯂꯩꯈ꯭ꯔꯦ꯫ ꯑꯗꯨꯒ ꯑꯩꯈꯣꯏꯒꯤ ꯇꯝꯒꯤ ꯍꯥꯏꯇꯥꯔꯦ, ꯇꯝꯒꯤ MLA ꯃꯃꯥ ꯑꯅꯤ ꯑꯃꯁꯨ ꯌꯥꯎꯔꯤꯗꯅ, ꯑꯗꯨꯐꯥꯎꯁꯨ ꯂꯥꯛꯇꯤꯌꯦ ꯑꯣꯖꯥ꯫ ꯀꯣ, ꯌꯥꯝꯅ ꯌꯥꯝ ꯁꯥꯊꯤꯈ꯭ꯔꯕ ꯖꯥꯠꯅꯤ ꯍꯧꯖꯤꯛꯁꯦ꯫ ꯃꯣꯏ ꯃꯣꯏꯒꯤ, ꯑꯩꯅ ꯍꯥꯏꯁꯤꯅꯦ ꯃꯤ, ꯁꯤꯝꯕ ꯃꯌꯥꯝ ꯑꯁꯤ ꯂꯩꯕꯅꯤꯅ, ꯑꯗꯨꯅ ꯑꯩꯈꯣꯏꯅ ꯊꯥꯗꯣꯛꯑꯣ ꯍꯥꯏꯔꯒꯁꯨ ꯃꯣꯏꯅ ꯊꯥꯗꯣꯛꯀꯗꯕ ꯂꯩꯇꯦ, ꯊꯥꯗꯣꯛꯀꯅꯨ ꯍꯥꯏꯔꯒꯁꯨ ꯊꯥꯗꯣꯛꯑꯣꯏꯗꯕ ꯂꯩꯇꯦ꯫ ꯃꯣꯏꯒꯤ ꯑꯥꯒꯤ ꯄꯣꯠꯇ ꯑꯗꯨꯝ ꯆꯠꯆꯕꯅꯤꯅ, ꯃꯃꯥꯡꯒꯤ ꯐꯣꯔꯃꯔ ꯆꯤꯐ ꯃꯤꯅꯤꯁꯇꯔꯗꯣ ꯑꯩꯈꯣꯏꯅ ꯀꯩꯁꯨ ꯑꯗꯨꯝ ꯀꯥꯟꯗ ꯊꯥꯗꯣꯛꯑꯣ ꯍꯥꯏꯕ ꯀꯅꯥꯝꯇ ꯈꯣꯜꯂꯥꯎ ꯂꯩꯈꯤꯗꯦ꯫ ꯍꯣꯏ, ꯃꯃꯥꯡ ꯃꯃꯥꯡꯗ ꯃꯥ ꯊꯥꯗꯣꯛꯀꯦ ꯇꯧꯕꯗ ꯃꯤꯌꯥꯝ ꯇꯧꯗꯅ, ꯁꯥꯏꯂꯦꯟ ꯖꯣꯟ ꯃꯐꯝꯗ ꯇꯧꯗꯅ ꯇꯧꯈꯤꯀꯣ꯫ ꯑꯗꯨꯒꯤ ꯃꯇꯨꯡꯗꯨꯗꯤ ꯃꯣꯏ ꯑꯗꯨꯝ ꯐꯖꯅ ꯑꯗꯨꯝ ꯐꯅ ꯆꯩꯔꯒꯁꯨ, ꯉꯥꯡꯉꯒꯁꯨ, ꯀꯔꯤ ꯇꯧꯔꯒꯁꯨ, ꯀꯔꯤ ꯇꯧꯔꯒꯁꯨ ꯂꯣꯏꯅꯃꯛꯇꯣ ꯀꯩꯅꯣ ꯇꯧꯔ ꯑꯗꯨꯝ ꯄꯥꯜꯂꯒ ꯂꯥꯛꯈꯤꯑꯕ꯫ ꯑꯗꯨꯕꯨ ꯂꯥꯁ ꯑꯋꯥꯔꯗ ꯗꯦꯜꯂꯤ ꯀꯧꯔꯀꯥꯟꯗ ꯍꯜꯂꯛꯑꯀꯥꯟꯗ ꯒꯣꯚꯔꯅꯔ ꯆꯪꯖꯕꯩ ꯋꯥꯅꯦꯕ ꯃꯣꯏꯅ꯫ ꯑꯗꯨꯒꯤ ꯐꯝ ꯈꯨꯊꯥꯛꯇꯨꯁꯨ ꯂꯥꯜꯂꯤꯕꯅꯦꯕ ꯑꯃꯔꯣꯝꯗꯗꯤ꯫ ꯑꯗꯨꯅ ꯁꯤꯒꯤ ꯄꯣꯠꯁꯤꯗꯗꯤ ꯑꯩꯈꯣꯏꯅ ꯍꯧꯖꯤꯛ ꯐꯝ ꯊꯥꯗꯣꯛꯎ ꯊꯥꯗꯣꯛꯀꯅꯨ ꯍꯥꯏꯔꯒꯁꯨ, ꯀꯩꯅꯣꯗꯤ ꯑꯥꯗꯒꯤ ꯄꯣꯠꯇꯨꯅ, ꯔꯤꯃꯨꯠꯇꯨꯅ ꯅꯣꯏ ꯆꯨꯝꯃꯤ ꯂꯩꯈꯣ ꯍꯥꯏꯔꯒꯗꯤ ꯑꯗꯨꯝ ꯂꯩꯗꯣꯏꯅꯦꯕ꯫ ꯑꯗꯨꯅ ꯀꯩꯁꯨ, ꯑꯗꯨꯅ ꯑꯩꯅ ꯍꯥꯏꯖꯅꯤꯡꯉꯤꯗꯤ ꯍꯧꯖꯤꯛ ꯑꯩꯈꯣꯏ ꯑꯣꯖꯥꯅꯁꯨ ꯍꯥꯏꯈꯤꯕꯗꯣ, ꯑꯩꯈꯣꯏꯅ ꯃꯤꯍꯨꯠꯁꯦ ꯇꯁꯦꯡꯅ ꯃꯣꯏꯕꯨ ꯅꯨꯡꯁꯤꯗꯦ ꯍꯥꯏꯕ ꯅꯠꯇꯦ, ꯃꯣꯏꯅ ꯍꯧꯖꯤꯛ ꯆꯨꯝꯊꯣꯔꯛꯑꯒ, "ꯃꯇꯝ ꯂꯩꯔꯤ, ꯁꯤꯗ ꯑꯩꯈꯣꯏ ꯂꯩꯕꯥꯛꯀꯤꯗꯃꯛꯇ ꯑꯣꯏꯅ ꯇꯧꯔꯅꯤ, ꯃꯣꯏ ꯄꯥꯔꯇꯤꯗꯨꯗ ꯀꯩꯝ ꯈꯪꯗ꯭ꯔꯦ, ꯃꯊꯧ ꯇꯥꯗ꯭ꯔꯦ, ꯑꯩꯈꯣꯏ ꯁꯪꯕꯤꯙꯥꯟꯅ ꯄꯤꯕ, ꯑꯩꯈꯣꯏ ꯁ꯭ꯇꯦꯠꯀꯤ ꯄꯤꯕꯁꯦ, ꯆꯠꯅ ꯀꯥꯡꯂꯣꯟꯁꯦ ꯑꯩꯈꯣꯏ ꯐꯣꯂꯣ ꯇꯧꯔꯅꯤꯅ" ꯍꯌꯦꯡꯗꯒꯤꯃꯛ ꯍꯦꯛ ꯍꯧꯕꯤꯌꯣꯕ ꯑꯣꯖꯥ, ꯃꯣꯏ ꯑꯗꯨꯝ ꯂꯩꯖꯁꯅꯨ, ꯀꯩꯁꯨ ꯀꯥꯏꯗꯦꯕ꯫ ꯑꯩꯈꯣꯏꯗꯤ ꯃꯣꯏꯗ ꯁꯥꯎꯕ ꯅꯠꯇꯦ ꯍꯥꯏꯕ꯫ ꯄꯤꯔꯤꯕ ꯆꯠꯅ ꯀꯥꯡꯂꯣꯟꯗꯣ ꯅꯪꯒꯤ ꯁ꯭ꯇꯦꯠꯇꯨꯕꯨ ꯉꯥꯛꯆ ꯁꯦꯟꯖꯧ ꯍꯥꯏꯗꯅ ꯂꯣꯏꯅ ꯑꯣꯔꯗꯔꯁꯦ ꯄꯨꯔꯥ ꯁꯨꯝ ꯇꯥꯍꯜꯂ ꯂꯩꯔꯒꯗꯤ ꯅꯣꯏ ꯂꯩꯔꯨ ꯀꯩꯗꯧꯗꯣꯏꯅꯣ? ꯁ꯭ꯇꯦꯠ ꯐꯣꯔꯁ ꯊꯝꯃꯨꯔꯅꯨ ꯍꯥꯏꯁꯦ ꯑꯗꯨꯅꯦ ꯑꯩꯈꯣꯏꯅ ꯍꯥꯏꯗꯣ꯫ ꯀꯩꯝ ꯂꯩꯔꯨꯔꯅꯣꯕ꯫ ꯑꯗꯨꯝ ꯀꯩꯅꯣ ꯇꯧꯖꯔꯁꯅꯨ, ꯑꯩꯈꯣꯏ ꯗꯦꯜꯂꯤꯒꯤ ꯇꯥꯏꯞꯇ ꯑꯥꯗ ꯇꯤꯜꯂꯒ ꯑꯗꯨꯝ ꯂꯩꯔꯁꯦꯕ ꯁꯦꯟꯇꯔꯗ꯫ ꯑꯗꯨꯃꯥꯏꯅ ꯗꯥꯏꯔꯦꯛꯂꯤ ꯀꯩꯅꯣ ꯇꯧꯕꯁꯨ ꯑꯃꯨꯛ ꯐꯔꯛꯑꯦꯅ ꯈꯜꯂꯦꯕ꯫ ꯃꯔꯝꯗꯤ ꯁꯤꯗꯤ ꯌꯥꯝꯅ ꯀꯩ ꯍꯥꯏꯅꯤ, ꯃꯤꯠꯌꯦꯡꯗꯗꯤ ꯑꯩꯈꯣꯏꯒꯤ ꯍꯥꯏꯕ ꯀꯝꯃꯨꯅꯦꯜ ꯑꯅꯤꯒꯤ ꯀ꯭ꯔꯥꯏꯁꯤꯁ ꯍꯥꯏ, ꯀꯝꯃꯨꯅꯦꯜ ꯑꯅꯤ ꯅꯠꯇꯦ, ꯑꯍꯨꯝ ꯁꯨꯖꯜꯂꯛꯑꯦ꯫ ꯑꯗꯣ ꯑꯩꯈꯣꯏ ꯑꯃꯒꯤꯗꯤ ꯑꯩꯈꯣꯏꯗꯤ ꯕꯦꯛ ꯆꯠꯈ꯭ꯔꯕꯅꯦꯕ ꯂꯣꯏꯅꯃꯛꯇ꯫ ꯑꯥꯔꯝ ꯁꯦꯂꯦꯟꯗꯔ ꯇꯧꯈ꯭ꯔꯕꯅꯤ, ꯏꯆꯥ ꯏꯁꯨ ꯚꯤꯂꯦꯖ ꯚꯣꯂꯟꯇꯤꯌꯔ ꯃꯌꯥꯝꯅ꯫ ꯄꯤꯁꯇꯣ ꯄꯥꯝꯗꯕ ꯅꯠꯇꯦꯕ ꯑꯩꯈꯣꯏꯗꯤ꯫ ꯄꯤꯁ ꯄꯥꯝꯕꯗꯨꯅ ꯃꯔꯝ ꯑꯣꯏꯔꯒ ꯃꯣꯏꯒꯤ ꯑꯅꯧꯕ, ꯍꯧꯖꯤꯛꯁꯨ ꯑꯗꯨꯝ ꯍꯥꯏꯁꯤꯅ, ꯑꯅꯧꯕ ꯁꯔꯀꯥꯔ ꯂꯥꯛꯇ꯭ꯔꯤꯉꯩꯗ, ꯃꯃꯥꯡ ꯃꯃꯥꯡꯗꯒꯤ ꯒꯣꯚꯔꯅꯔ ꯄꯥꯜꯂꯤꯉꯩꯗ, ꯄ꯭ꯔꯁꯤꯗꯦꯟ ꯔꯨꯜ ꯂꯩꯉꯩꯗꯒꯤ ꯑꯗꯨꯝ ꯑꯩꯈꯣꯏ ꯁꯥꯟꯇꯤꯒꯤ ꯄꯣꯠꯁꯤꯗꯤ ꯑꯩꯈꯣꯏꯅ ꯑꯗꯨꯝ ꯍꯟꯖꯅꯕ ꯑꯗꯨꯝ ꯍꯣꯠꯅꯔꯒ ꯍꯟꯖꯟꯕ ꯍꯧꯅꯔꯒ ꯂꯩꯅꯦꯕ꯫ ꯑꯗꯨꯅ ꯁꯤꯗꯩꯁꯤꯗ ꯋꯥꯔꯤꯗꯗꯤ ꯄꯤꯁ ꯄꯤꯁ ꯍꯥꯏꯔꯒ, ꯇꯧꯕꯗꯤ ꯃꯑꯣꯡꯗꯤ ꯃꯥꯜꯂꯒ ꯇꯧꯗꯕꯗꯣ꯫ ꯑꯩꯅ ꯅꯍꯥꯟꯗꯤ ꯃꯦꯗꯤꯌꯥꯗ ꯍꯥꯏ, "ꯄꯤꯁ ꯇꯣꯛꯄꯤꯔꯣ, ꯑꯣꯅꯔꯦꯕꯜ CM action ꯇꯧꯕꯤꯔꯣ" ꯑꯗꯣ ꯑꯩꯅ ꯍꯥꯏꯗꯣ꯫ ꯃꯗꯨꯅ ꯃꯊꯧ ꯇꯥꯔꯛꯑꯦꯕ꯫ ꯑꯩꯈꯣꯏꯅ ꯍꯥꯏꯕ ꯃꯌꯥꯝꯗꯨꯁꯨ ꯃꯣꯏꯗ ꯄꯨꯂꯞꯇꯨꯗꯤ ꯑꯩꯈꯣꯏꯅ ꯀꯩꯅꯣ ꯇꯧ ꯍꯥꯏꯕ ꯅꯠꯇꯦꯕ꯫ ꯃꯣꯏ ꯃꯦꯝꯆꯥ ꯀꯦꯝꯄꯦꯟ ꯂꯥꯛꯄ ꯉꯝꯗ꯭ꯔꯤꯁꯦ ꯀꯅꯥꯅꯅꯣ ꯍꯥꯏꯕꯗꯨꯃ ꯍꯥꯟꯅ ꯊꯤꯒꯠꯂꯣꯕ꯫ ꯃꯦꯗꯥꯝ, ꯅꯪꯅ ꯁꯤꯗ ꯏꯝꯐꯥꯜꯁꯤꯗ ꯅꯪꯒꯤ ꯊꯕꯛ ꯇꯧꯕ ꯉꯝꯗ꯭ꯔꯤꯕ, ꯅꯪ ꯗ꯭ꯌꯨꯇꯤ ꯇꯧꯕ ꯉꯝꯗ꯭ꯔꯤꯁꯦ ꯀꯩꯒꯤꯅꯣ? ꯀꯅꯥꯅ ꯀꯔꯤ ꯇꯧꯏꯅꯣ? ꯀꯅꯥꯒꯤ ꯊ꯭ꯔꯦꯠ ꯂꯩ ꯍꯥꯏꯔꯒ ꯑꯗꯨꯒꯨꯝꯕꯗꯨ ꯐꯒꯠꯂꯛꯄ ꯍꯧꯒꯗꯕ ꯅꯠꯇ꯭ꯔꯣ? ꯑꯗꯨꯅꯦꯕ ꯑꯩꯈꯣꯏꯅ ꯇꯧꯕꯤꯌꯨ ꯍꯥꯏꯕꯗꯤ꯫ ꯃꯤꯕꯨꯁꯦ ꯌꯦꯡꯉꯨ, ꯅꯤꯁꯤꯀꯥꯟꯇꯗꯨ ꯌꯦꯡꯉꯨ, ꯚꯥꯏꯔꯦꯜ ꯆꯠꯂꯤꯕꯅꯤ, ꯍꯥꯠꯂꯤꯕꯅꯤ꯫ ꯍꯥ, ꯑꯗꯨꯒꯨꯝꯕꯗ ꯀꯅꯥꯅ, ꯀꯔꯝꯕ ꯃꯤꯅ ꯋꯥꯔꯤ ꯁꯥꯟꯅꯔꯒ ꯌꯥꯗꯣꯏꯅꯣꯕ? ꯑꯝꯇ ꯈꯟꯕꯤꯌꯣꯕ꯫ ꯑꯗꯨꯗ ꯄꯤꯁ ꯀꯔꯝꯕ ꯋꯥꯔꯤꯅꯣꯕ ꯁꯥꯔꯨꯗꯣꯏꯁꯦ ꯑꯩꯈꯣꯏꯅ? ꯑꯩꯈꯣꯏꯁꯨ ꯃꯣꯏ ꯂꯣꯏꯅꯃꯛꯇꯤ ꯍꯥꯏꯗꯦꯗꯅ, ꯃꯣꯏꯗꯁꯨ ꯑꯋꯥꯕ ꯂꯩ, ꯑꯩꯈꯣꯏꯁꯨ ꯈꯪꯗꯕ ꯅꯠꯇꯦꯕ꯫ ꯃꯣꯏꯕꯨ ꯄꯨꯟꯁꯤꯟꯕꯤꯔꯤꯕ ꯈꯔ ꯂꯩꯕꯗꯨꯒꯤ ꯄꯣꯠꯇꯨꯗ ꯑꯦꯛꯁꯟ ꯇꯧꯕꯤꯌꯨ ꯍꯥꯏꯕꯁꯤꯕꯨ ꯁꯤ ꯀꯌꯥꯝ ꯀꯥꯏꯔꯕ ꯄꯣꯠꯅꯣꯕ? ꯃꯄꯥꯟꯗꯒꯤ ꯆꯪꯉꯛꯄ ꯃꯤꯇꯣꯞ ꯃꯤꯔꯥꯟꯖꯥ ꯍꯥꯏꯁꯦ ꯃꯥꯅ ꯃꯇꯝꯗꯨꯗ ꯑꯩꯈꯣꯏꯒꯤ ꯒꯣꯔꯃꯦꯟ ꯄꯥꯟꯕꯗ ꯃꯥꯁꯨ ꯌꯥꯎꯔꯤꯅꯤ, ꯀꯦꯕꯤꯅꯦꯠ ꯃꯤꯅꯤꯁꯇꯔ ꯑꯃ ꯑꯣꯏꯔꯤꯅꯤ꯫ ꯃꯗꯨꯗꯩꯗꯨꯗ ꯍꯥꯏꯈꯤꯕ ꯃꯌꯥꯝꯗꯣ ꯑꯗꯨ ꯃꯥ ꯍꯧꯖꯤꯛꯇꯤ ꯃꯁꯥꯅ ꯗꯥꯏꯔꯦꯛꯂꯤ ꯄꯥꯏꯔꯦ, ꯍꯦꯟꯗꯜ ꯇꯧꯔꯦ꯫ ꯑꯗꯨ ꯑꯣꯏꯇꯥꯔꯗꯤ ꯊꯕꯛꯇꯣ ꯍꯧꯔꯣꯅ꯫ ꯃꯇꯝꯗꯨꯗꯤ ꯍꯥꯏꯈꯤꯗ꯭ꯔꯣ? ꯁꯦꯛꯃꯥꯏ ꯂꯥꯟꯕ ꯉꯝꯗ, ꯑꯗꯨ ꯃꯁꯥꯒꯤ ꯒꯣꯔꯃꯦꯟꯗ ꯃꯁꯥꯅ ꯆꯩꯔꯤꯕꯅꯦꯕ꯫ ꯑꯗꯨꯗꯤ ꯍꯧꯖꯤꯛꯇꯤ ꯃꯥꯅ leader, head of the leader ꯑꯣꯏꯔꯦ ꯃꯅꯤꯄꯨꯔꯁꯤꯒꯤ꯫ ꯑꯗꯨ ꯑꯣꯏꯇꯥꯔꯗꯤ ꯍꯧꯔꯣꯅ ꯑꯦꯛꯁꯟ꯫ ꯑꯦꯛꯁꯟ ꯈꯔ ꯗꯔꯀꯥꯔ ꯂꯩꯌꯦꯕ, ꯁꯨꯕ꯭ꯂꯥ꯫ ꯌꯦꯁ꯫ ꯑꯦꯛꯁꯟ ꯌꯥꯎꯗꯕ ꯁꯨꯛꯌꯥ ꯌꯥꯔꯣꯏꯕ꯫ ꯑꯩꯈꯣꯏꯅ ꯌꯥꯝ ꯇꯧꯍꯟꯅꯤꯡꯕꯩ ꯅꯠꯇꯦꯕ꯫ ꯑꯩꯈꯣꯏꯁꯨ ꯂꯣꯏꯅꯃꯛꯇꯣ ꯃꯣꯏꯒꯤ ꯂꯩꯔꯤꯕ ꯑꯃ, ꯑꯩꯈꯣꯏ ꯊꯥꯗꯣꯛꯆꯔꯛꯄ ꯀꯩꯝ ꯍꯥꯏꯗ꯭ꯔꯤꯁꯤꯗꯤ꯫ ꯃꯥꯔ ꯄꯥꯏꯇꯦ, ꯑꯩꯈꯣꯏ ꯂꯣꯏꯅꯃꯛ ꯑꯗꯨꯝ ꯄꯥꯎ ꯐꯥꯎꯅꯔꯒ ꯃꯌꯥꯝ ꯋꯥꯔꯤ ꯁꯥꯟꯅꯩ ꯇꯧꯅꯩꯁꯤꯅꯦꯕ꯫ ꯖꯤꯔꯤꯒꯤꯗꯨꯗꯤ ꯅꯍꯥꯟ ꯑꯩꯈꯣꯏ ꯍꯥꯏꯕ ꯋꯥꯗꯅꯤ, ꯃꯥꯅ ꯍꯟꯗꯛꯇ ꯆꯠꯄ ꯋꯥꯅꯤ, ꯑꯗꯨꯝ ꯁꯥꯟꯇꯤ ꯂꯩꯔꯕ ꯄꯣꯠꯅꯦꯕ ꯑꯗꯨꯗꯤ꯫ ꯃꯥꯔ ꯄꯥꯏꯇꯦ ꯑꯥꯗ ꯑꯗꯨꯝ ꯄꯨꯟꯃꯤꯟꯅꯩꯌꯦꯕ ꯑꯗꯨꯝ ꯀꯩꯁꯨ, ꯑꯩꯈꯣꯏꯁꯨ ꯈꯪꯉꯦꯕ꯫ ꯑꯗꯨ ꯑꯣꯏꯔꯒꯅ ꯀꯥꯡꯄꯣꯛꯄꯤꯗ ꯆꯠꯂꯒ ꯇꯧꯔꯣꯅꯦ, ꯄꯤꯁꯀꯤꯗꯣ ꯍꯧꯕꯤꯔꯨꯔꯣꯅꯦ, ꯇ꯭ꯔꯁ ꯑꯦꯟ ꯀꯩꯅꯣꯗꯣ ꯇꯧꯅꯔꯨꯔꯁꯤꯅꯦ, ꯊꯥꯖꯅꯕꯗꯣ ꯊꯝꯅꯔꯨꯔꯁꯦꯕ꯫ ꯆꯠꯀꯅꯤꯕꯨꯗꯤ ꯍꯥꯏꯔꯤꯀꯣ, ꯃꯃꯥꯡꯗꯁꯨ ꯆꯠꯀꯅꯤ ꯍꯥꯏ ꯉꯝꯈꯤꯗꯦ, ꯑꯗꯣ ꯍꯟꯗꯛꯁꯨ ꯆꯠꯀꯅꯤꯗꯤ ꯍꯥꯏꯔꯤ ꯁꯦꯅꯥꯄꯇꯤꯐꯥꯎ꯫ ꯑꯗꯨꯏꯗꯨ ꯑꯗꯨꯗ ꯍꯧꯕꯤꯔꯛꯑꯣꯕ꯫ ꯃꯥꯅ ꯆꯠꯂꯨꯔꯒ ꯑꯗꯨꯃꯥꯏꯅ ꯏꯃꯨꯡꯗꯒꯤ ꯀꯩꯅꯣ, ꯕꯣꯝ ꯀꯩꯅꯣ ꯇꯧꯕꯗꯨꯗꯤ ꯑꯗꯨ ꯊꯣꯛꯍꯟꯕꯤꯔꯛꯑꯅꯣꯕ ꯑꯩꯈꯣꯏꯗꯤ꯫ ꯑꯩꯈꯣꯏꯅ ꯍꯥꯏꯕꯗꯤ ꯃꯥꯁꯨ ꯅꯨꯡꯁꯤꯗꯦ ꯍꯥꯏꯕꯗꯤ ꯅꯠꯇꯦꯕ꯫ ꯑꯣꯅꯔꯦꯕꯜ CM ꯐꯍꯟꯅꯤꯡꯕꯒꯤꯅꯦꯕ ꯑꯩꯈꯣꯏꯅ ꯉꯁꯤ ꯉꯥꯡꯉꯤꯁꯦ꯫ ꯁꯤ ꯌꯦꯛꯅꯕ ꯑꯣꯏꯅ ꯎꯕꯤꯒꯅꯣꯕ꯫ ꯃꯤꯌꯥꯝꯅ ꯇꯧꯕ ꯉꯝꯗꯗꯅ ꯅꯪꯒꯤ ꯊꯃꯣꯏꯗ ꯄꯦꯟꯈꯤꯗꯗꯅ ꯚꯥꯏꯔꯦꯜ ꯆꯠꯈꯤꯕ ꯄꯣꯠꯇꯣ ꯅꯈꯨꯠꯇ ꯂꯥꯛꯑꯦ, ꯍꯧꯖꯤꯛꯇꯤ ꯊꯕꯛ ꯍꯧꯕꯤꯔꯣ ꯍꯥꯏꯕꯅꯦꯕ ꯑꯩꯈꯣꯏꯅ ꯍꯥꯏꯕꯗꯤ꯫ ꯃꯥꯅ ꯊꯕꯛꯇꯣ ꯉꯟꯅ ꯍꯧꯔꯝꯃꯒꯗꯤ ꯊꯥ 2 ꯑꯅꯧꯕ ꯁꯔꯀꯥꯔ ꯑꯗꯨ ꯀꯩꯝ ꯂꯩꯇꯦꯕ꯫ ꯁꯤꯗꯤ ꯂꯤꯗꯔ ꯆꯦꯟꯖꯅꯦꯕ, ꯁꯔꯀꯥꯔꯗꯤ ꯆꯞ ꯃꯥꯟꯅꯩꯌꯦꯕ꯫ ꯑꯃ ꯁꯦꯡꯅ ꯍꯥꯏꯕꯗ BJPꯅ ꯑꯥꯗ ꯄꯥꯜꯂꯒ ꯁꯤꯗ ꯑꯇꯣꯞꯄ ꯄꯥꯔꯇꯤ ꯑꯃꯅ ꯂꯩꯔꯦ ꯍꯥꯏꯕ ꯅꯠꯇꯦꯕ ꯍꯧꯖꯤꯛ ꯇꯧꯔꯤꯁꯦ꯫ ꯗꯕꯜ ꯁꯦꯝꯅꯦꯕ꯫ ꯑꯅꯧꯕ ꯍꯥꯏꯕꯁꯤ ꯋꯥꯁꯦ ꯑꯩꯈꯣꯏꯁꯨ ꯈꯔ ꯇꯣꯛꯁꯦꯕ꯫ ꯑꯅꯧꯕ ꯁꯔꯀꯥꯔ ꯁꯨ ꯍꯥꯏ ꯍꯥꯏꯕꯤꯒꯅꯣꯕ, ꯁꯤꯗꯤ ꯂꯤꯗꯔ ꯆꯦꯟꯖ ꯍꯥꯏꯌꯣꯕ꯫ ꯍꯥꯟꯅ ꯂꯩꯔꯝꯕ CMꯗꯣ ꯌꯥꯅꯤꯡꯗꯕꯗꯒꯤ ꯑꯅꯧꯕ ꯑꯃꯨꯛ ꯁꯤꯟꯗꯣꯛꯄꯩ ꯋꯥꯅꯦꯕ, ꯃꯣꯏꯒꯤ ꯀꯩꯅꯣꯗꯨꯗꯒꯤ, ꯔꯨꯂꯤꯡ ꯃꯅꯨꯡꯗꯨꯗꯒꯤ꯫ ꯑꯗꯨꯅ ꯑꯅꯧꯕ ꯁꯔꯀꯥꯔꯅꯤ ꯃꯇꯝ ꯈꯔ ꯄꯤꯕ ꯑꯗꯣ ꯃꯇꯝ ꯄꯤꯔꯤꯉꯩꯗ ꯅꯠꯇ꯭ꯔꯣ ꯍꯧꯖꯤꯛ ꯇꯧꯔꯤꯁꯦ? ꯑꯅꯧꯕ ꯁꯔꯀꯥꯔ ꯍꯥꯏꯕ ꯋꯥꯍꯩꯁꯤꯅꯁꯨ ꯑꯔꯥꯟꯕ ꯑꯃ ꯊꯣꯛꯑꯦꯕ꯫ ꯃꯥ ꯀꯩꯗꯧꯕꯒꯤ ꯃꯇꯝꯗꯨꯗ, ꯍꯣꯏꯅꯦ, ꯐꯔꯦꯅꯦ, ꯑꯩꯈꯣꯏ ꯑꯅꯧꯕ ꯁꯔꯀꯥꯔꯗꯣ ꯑꯦꯛꯁꯦꯞ ꯇꯧꯔꯁꯤ, ꯃꯥ ꯃꯇꯝꯗꯨꯗ MLAꯅꯦꯅ ꯂꯩꯕ ꯑꯣꯏꯔꯒꯗꯤ ꯐꯔꯦꯅꯦ, ꯃꯥꯁꯦ ꯈꯔ ꯃꯣꯏꯒꯤ ꯀꯦꯕꯤꯅꯦꯠꯀꯤ ꯃꯤꯐꯝꯗ ꯀꯩꯗ ꯌꯥꯎꯗꯦ ꯍꯥꯏꯔꯒꯁꯨ ꯑꯗꯨꯝꯕꯒꯤ ꯆꯥꯟꯁ ꯑꯃꯁꯨ ꯊꯝꯃꯁꯦꯕ꯫ ꯃꯇꯝꯗꯨꯗ ꯀꯦꯕꯤꯅꯦꯠꯀꯤ ꯃꯤꯐꯝ, ꯀꯦꯕꯤꯅꯦꯠ ꯃꯤꯅꯤꯁꯇꯔ ꯑꯃ ꯑꯣꯏꯔꯤꯕꯅꯦ ꯍꯥꯏꯕ, ꯁꯔꯀꯥꯔꯗꯨ ꯃꯣꯏ 12ꯗꯨꯗ ꯃꯥꯁꯨ ꯌꯥꯎꯔꯤꯕꯅꯦꯕ ꯄꯥꯟꯃꯤꯟꯅꯕꯗ꯫ ꯀꯩꯗꯧꯕꯒꯤ ꯃꯣꯏ ꯗꯤꯁꯤꯖꯟ ꯂꯧꯕꯗꯣ CM ꯈꯛꯇꯅ ꯂꯧꯕ ꯌꯥꯄꯣꯠꯇꯦꯕ꯫ ꯃꯣꯏ 12ꯅ ꯌꯥꯅ ꯌꯥꯅꯔꯒ ꯆꯠꯂꯤꯉꯥꯏꯇꯅꯦ ꯂꯣ ꯑꯦꯟ ꯑꯣꯔꯗꯔ ꯃꯌꯥꯝꯁꯦ꯫ ꯑꯗꯨ ꯑꯣꯏꯇꯥꯔꯗꯤ ꯃꯥ ꯀꯩꯗꯧꯕꯒꯤ ꯅꯣꯂꯦꯖ ꯂꯩꯔꯣꯏꯗꯣꯏꯅꯣ? ꯀꯩꯗꯧꯕꯒꯤ ꯀꯩꯅꯣ ꯇꯧꯔꯣꯏꯗꯣꯏꯅꯣ? ꯑꯃꯔꯣꯝꯗ ꯃꯥ ꯁꯤꯒꯤ 38Aꯁꯦ ꯑꯣꯟ ꯒ꯭ꯔꯥꯎꯟ, ꯑꯣꯟ ꯐꯤꯜ ꯂꯣꯏ ꯎꯔꯕ ꯉꯥꯛꯇꯅꯤ꯫ ꯃꯁꯥꯃꯛꯅ ꯄꯦꯟꯗꯕ ꯃꯌꯥꯝ ꯑꯃ ꯃꯈ꯭ꯌꯥ ꯆꯤꯠꯂ ꯐꯣꯡꯗꯣꯛꯈ꯭ꯔꯕꯅꯤ꯫ ꯑꯗꯨꯒ ꯃꯥꯅ ꯍꯧꯖꯤꯛ ꯄꯥꯏꯔꯀꯥꯟꯗꯨꯗꯅ ꯍꯧꯖꯤꯛ ꯑꯣꯟꯅ ꯇꯩꯅꯕ ꯊꯣꯛꯑꯒ ꯉꯔꯥꯡꯒꯤ ꯃꯥꯅ ꯃꯇꯝꯗꯨꯗ ꯍꯦꯛ ꯍꯧꯕꯒ ꯑꯦꯛꯁꯟꯗꯣ, "ꯍꯦ, ꯂꯝꯍꯦꯟ ꯇꯨꯍꯦꯟꯕꯗꯣ ꯊꯣꯛꯂꯛꯑꯣ, ꯍꯧꯖꯤꯛꯇꯤ ꯑꯩꯅ ꯍꯧꯖꯤꯛ ꯑꯃꯨꯛ ꯄꯥꯏꯔꯕꯅꯤꯅ ꯍꯥꯟꯅ ꯉꯝꯗ꯭ꯔꯦꯗꯅ ꯑꯩ ꯇꯧꯒꯦꯅ" ꯇꯧꯔꯒ ꯇꯧꯕꯗ ꯀꯩꯗꯧꯔꯤꯅꯣ? ꯑꯩꯈꯣꯏꯗꯒꯤ ꯍꯦꯜꯂꯒꯁꯨ ꯇꯧꯕꯤꯌꯣꯕ꯫ ꯑꯩꯈꯣꯏꯅ ꯍꯥꯏꯕꯗꯤ ꯃꯅꯤꯄꯨꯔ ꯍꯥꯏꯕ ꯂꯝꯁꯤꯗ ꯄ꯭ꯔꯖꯥꯗ ꯍꯦꯗꯦꯛ ꯑꯣꯏꯕ, ꯄ꯭ꯔꯖꯥꯗ ꯍꯦꯔꯥꯁꯃꯦꯟ ꯇꯧꯕ, ꯄ꯭ꯔꯖꯥꯗ ꯄ꯭ꯔꯣꯕ꯭ꯂꯦꯝ ꯑꯣꯏꯕ ꯃꯌꯥꯝꯗꯣ ꯑꯗꯨꯒꯨꯝꯕꯗꯨꯗ ꯇꯧꯕꯤꯌꯨ ꯍꯥꯏꯕꯅꯦꯕ ꯑꯩꯈꯣꯏꯅ ꯍꯥꯏꯗꯤ꯫ ꯑꯗꯨꯒꯨꯝꯕ ꯌꯥꯗ꯭ꯔꯦ, ꯌꯥꯗ꯭ꯔꯦ, ꯁꯨ ꯐꯪꯉꯦ ꯌꯦꯡꯉꯣ ꯇꯧꯔꯤꯁꯦ꯫ ꯋꯥꯗꯗꯤ ꯑꯁꯥꯝ ꯔꯥꯏꯐꯜꯗ ꯍꯥꯏꯔꯨꯔꯅꯤ, "ꯅꯣꯏ ꯀꯔꯤꯒꯤꯅꯣ ꯁꯤ ꯀꯩꯅꯣ ꯇꯧꯗ꯭ꯔꯤꯗꯤ?" ꯍꯥꯏꯔꯅꯤ, ꯁꯨꯅ ꯃꯔꯝꯗ ꯑꯣꯏꯔꯒ ꯍꯥꯏꯔꯛꯑꯅꯤ꯫ ꯁꯨꯁꯨ ꯃꯆꯥ ꯄꯣꯛꯑꯦꯕ ꯃꯣꯏꯗꯤ꯫ ꯑꯗꯨ ꯌꯥꯅꯤꯡꯗ꯭ꯔꯦ ꯍꯥꯏꯕ ꯁꯨꯗꯣ ꯂꯧꯊꯣꯛꯄ ꯉꯝꯕꯒꯤ ꯁꯛꯇꯤꯁꯨ ꯂꯩꯇꯦ꯫ ꯀꯔꯤ ꯀꯔꯤꯕꯨ ꯇꯧꯔꯤꯒꯦꯕ ꯁꯤꯒꯤ ꯁꯔꯀꯥꯔ ꯃꯃꯥꯡꯗꯒꯤꯅ ꯍꯧꯖꯤꯛꯐꯥꯎꯁꯦ? ꯑꯗꯨꯅ ꯁꯤꯗꯤ ꯑꯩꯅ ꯍꯥꯏꯅꯤꯡꯕꯗꯤꯀꯣ, ꯑꯗꯨꯅꯅꯦ ꯉꯁꯥꯏꯗꯩ ꯍꯥꯏꯗꯣ, ꯄ꯭ꯔꯖꯥꯗ ꯂꯣꯏꯅꯃꯛ ꯑꯃꯨꯛ ꯇꯥꯔꯛꯀꯅꯦꯕ ꯍꯧꯖꯤꯛ꯫ ꯁꯤꯒꯤ ꯄꯣꯠ ꯃꯌꯥꯝꯁꯦ ꯊꯣꯛꯍꯜꯂꯣꯏꯒꯦ ꯍꯥꯏ, ꯑꯩꯅ ꯍꯥꯏꯗꯣ ꯑꯇꯪꯋꯥꯗꯤꯅꯤ ꯍꯧꯖꯤꯛ ꯇꯧꯔꯤꯕ ꯄꯣꯠꯁꯦ꯫ ꯍꯌꯦꯡ ꯕꯖꯥꯔꯗ ꯂꯥꯛꯑꯣꯏ ꯍꯥꯏꯕ ꯂꯩꯇꯦ꯫ ꯑꯦꯅꯤ, ꯍꯥꯏꯕꯗꯤ ꯃꯤꯌꯥꯝ ꯇꯤꯟꯕ ꯃꯐꯝꯗ ꯂꯥꯛꯇꯣꯏ, ꯁꯤꯅꯦꯃꯥꯗꯒ ꯇꯧꯕꯗꯣ, ꯐꯪꯁꯟ ꯃꯐꯝ, ꯃꯤꯌꯥꯝ ꯇꯤꯟꯕ, ꯕꯣꯝ ꯐꯤꯠ ꯇꯧꯕꯒꯤ ꯁ꯭ꯇꯦꯞꯅꯤ ꯁꯤ ꯍꯧꯔꯛꯏꯁꯦ꯫ ꯀꯩꯅꯣꯗꯤ ꯑꯩꯈꯣꯏꯅ ꯍꯧꯖꯤꯛ ꯄꯂꯦꯟꯐꯧ ꯆꯠꯀꯦ ꯍꯥꯏꯌꯨꯀꯣ, ꯄꯂꯦꯟꯐꯧꯀꯤ ꯆꯠꯀꯦ ꯍꯥꯏꯌꯨꯕ, ꯆꯥꯟꯗꯦꯜꯗ, ꯄꯂꯦꯟꯗ ꯊꯤꯡꯉꯝꯃꯅꯦꯕ ꯃꯣꯏ ꯑꯁꯥꯝ ꯔꯥꯏꯐꯜ ꯀꯩꯀꯥ ꯃꯌꯥꯝꯅ, "ꯀꯍꯥ ꯖꯥ ꯔꯦ, ꯀꯍꯥ ꯖꯥ ꯔꯦ?" ꯇꯧꯔꯛꯑꯅꯦꯕ꯫ ꯑꯗꯩꯗ, "ꯄꯂꯦꯟꯐꯧꯇ ꯆꯠꯀꯦ, ꯆꯥꯟꯗꯦꯜꯐꯧꯇ ꯆꯠꯀꯦ ꯇꯧꯕꯅꯤ" ꯍꯥꯏꯅꯦꯕ꯫ "ꯑꯥꯙꯥꯔ ꯀꯥꯔꯗ ꯗꯤꯈꯥꯎ" ꯑꯩꯈꯣꯏꯗꯗꯤ꯫ "आप ꯃꯩꯇꯩ ꯍꯦ ꯀ꯭ꯌꯥ?" ꯍꯥꯏꯅ ꯇꯧꯔꯛꯑꯅꯦꯕ꯫ ꯍꯥ ꯍꯥꯏꯔ ꯀꯥꯟꯗ, "वहाँ तक से नहीं जा सकता है", ꯑꯁꯨꯃꯥꯏꯅ ꯇꯧꯔꯛꯀꯅꯦꯕ ꯑꯩꯈꯣꯏꯗꯗꯤ꯫ ꯑꯗꯣ ꯃꯣꯏꯒꯤꯗꯤ ꯐ꯭ꯔꯤ ꯑꯣꯏꯅ ꯆꯪꯉꯣꯁꯨ ꯂꯥꯎꯊꯣꯛꯈ꯭ꯔꯕꯅꯤꯅ ꯍꯧꯖꯤꯛ ꯁꯦꯟꯇ꯭ꯔꯦꯜ ꯐꯣꯔꯁꯅꯁꯨ ꯊꯤꯡꯕꯒꯤ ꯍꯛ ꯂꯩꯇ꯭ꯔꯦꯕ꯫ "ꯑꯦ, ꯒꯣꯔꯃꯦꯟꯅ ꯍꯥꯏꯈꯤꯗꯨꯗꯤ" ꯍꯥꯏꯕꯒꯤ ꯙꯞ ꯙꯔꯥꯡꯗ ꯑꯗꯨꯝ ꯇꯧꯗꯣꯏꯅꯦꯕ꯫ ꯑꯗꯨꯗꯗꯤ ꯑꯗꯨꯝ ꯆꯪꯉꯛꯑꯒ ꯍꯧꯖꯤꯛ ꯑꯣꯏꯔꯤꯕ ꯑꯦꯛꯁꯟꯁꯦ ꯃꯣꯏꯅ ꯆꯤꯡꯗꯩ ꯀꯥꯞꯊꯔꯛꯄ ꯅꯠꯇꯦ ꯍꯥꯏꯕꯗꯣ ꯀꯥꯞꯊꯕꯒꯤ ꯍꯥꯏꯕ ꯅꯠꯇꯦ ꯑꯩꯈꯣꯏꯅ ꯍꯥꯏꯕꯗꯤ, ꯇꯧꯔꯛꯏꯕ ꯄꯣꯠꯇꯨꯒꯤ ꯍꯥꯏꯕꯅꯦꯕ꯫ ꯑꯗꯨꯅ ꯁꯤ ꯌꯥꯝ ꯂꯨꯕꯅꯤ꯫ ꯑꯗꯨꯅ ꯑꯩꯈꯣꯏꯅ ꯑꯣꯅꯔꯦꯕꯜ CMꯗ ꯍꯥꯏꯕꯤꯔꯤꯁꯦ, ꯍꯧꯖꯤꯛꯇꯤ ꯁꯥꯟꯇꯤꯒꯤ ꯋꯥꯔꯤ ꯁꯥꯟꯅꯕ ꯈꯤꯇꯪ ꯂꯥꯞꯅ ꯊꯝꯕꯤꯈꯣ꯫ ꯁꯥꯟꯇꯤ ꯁꯥꯟꯅꯒꯦꯒ ꯃꯦꯝꯆꯥꯗꯩ ꯍꯧꯕꯤꯔꯣ꯫ ꯃꯦꯝꯆꯥ, ꯅꯪ ꯀꯩꯗꯧꯔꯦ? ꯅꯪ ꯀꯃꯥꯏꯅ ꯇꯧꯗꯅ ꯂꯥꯛꯇ꯭ꯔꯤꯅꯣ? ꯅꯪ ꯐꯔꯁꯨ ꯐꯠꯇ꯭ꯔꯁꯨ ꯗꯤꯄꯨꯇꯤ CMꯅꯤ꯫ ꯀꯥꯡꯄꯣꯛꯄꯤ ꯍꯥꯏꯕꯁꯤ ꯅꯪꯒꯤ ꯖꯒꯥꯅꯤ꯫ ꯃꯐꯝ ꯈꯔꯗꯨ ꯅꯪ ꯀꯟꯇ꯭ꯔꯣꯜ ꯉꯝꯗ꯭ꯔꯕ꯭ꯔꯥ? ꯂꯥꯛꯑꯣ, ꯁꯤꯗ ꯂꯥꯛꯑꯣ, ꯍꯧꯖꯤꯛ ꯌꯥꯝ ꯀ꯭ꯔꯤꯇꯤꯀꯦꯜ ꯑꯣꯏꯕ ꯁꯤꯆꯨꯋꯦꯁꯟ ꯑꯣꯏꯔꯦ, ꯂꯥꯛꯑꯣ ꯏꯝꯐꯥꯜꯗ, ꯏꯃꯤꯗꯤꯌꯦꯠꯂꯤ ꯀꯝ ꯍꯥꯏꯔꯣꯕ꯫ ꯃꯥ ꯀꯩ ꯈꯨꯝꯃꯛꯀꯦ ꯌꯦꯡꯁꯦꯕ꯫ ꯃꯇꯝ ꯈꯔ, ꯑꯗꯨꯗꯤ ꯀꯔꯤꯒꯤꯅꯣ ꯅꯪꯅ ꯃꯇꯝ ꯈꯔ ꯉꯥꯏ? ꯀꯅꯥꯅ ꯅꯉꯣꯟꯗ ꯀꯔꯤ ꯊ꯭ꯔꯦꯠ ꯇꯧꯏ? ꯍꯪꯅꯧꯑꯣꯕ ꯃꯣꯏ꯫ ꯈꯜꯂꯣꯕ ꯑꯗꯨꯅꯦ, ꯍꯧꯖꯤꯛ ꯀꯌꯥꯝ ꯂꯨꯔꯤꯅꯣ ꯌꯦꯡꯉꯣ꯫ ꯑꯗꯩ ꯍꯥꯏꯅꯕ ꯂꯩ, ꯃꯦꯗꯥꯝ ꯃꯦꯝꯆꯥꯒꯤ ꯍꯁꯕꯦꯟꯁꯦ ꯀꯩꯅꯣꯅꯤ, ꯀꯩꯅꯣꯅꯤꯅ꯫ ꯃꯥ ꯅꯨꯄꯥꯅ ꯇꯧꯔꯝꯕ꯭ꯔꯥꯁꯨ ꯈꯪꯄꯣꯠꯇꯦ꯫ ꯑꯗꯩ ꯍꯧꯖꯤꯛ ꯌꯦꯡꯉꯣ, ꯖꯔꯃꯟ ꯔꯣꯗ, ꯇꯥꯏꯒꯔ ꯔꯣꯗ, ꯀꯌꯥꯝ ꯍꯧꯖꯤꯛ ꯗꯤꯃꯥꯟ ꯀꯩꯅꯣ ꯇꯧꯈ꯭ꯔꯁꯤꯅꯤ꯫ ꯑꯗꯨꯗꯒꯤ ꯑꯩꯈꯣꯏꯒꯤ ꯍꯥꯟꯅꯒꯤ ꯀꯔꯤ, ꯑꯩꯈꯣꯏ MLA ꯑꯃ ꯀꯔꯤ ꯅꯨꯄꯤꯗꯣ ꯃꯃꯤꯡꯕꯨ ꯈꯪꯖꯗꯦ ꯑꯩꯗꯤ, ꯃꯥꯅꯁꯨ ꯁꯦꯟꯇꯔꯗ ꯗꯥꯏꯔꯦꯛꯂꯤ ꯀ꯭ꯔꯣꯔ 2ꯒ, ꯀ꯭ꯔꯣꯔ 200ꯒ ꯀꯌꯥꯅꯣ ꯗꯤꯃꯥꯟ ꯇꯧꯔ ꯃꯣꯏ ꯂꯝꯕꯤ ꯇꯣꯉꯥꯟꯕ ꯑꯃ ꯁꯦꯝꯖꯒꯦ ꯇꯧꯔꯝꯃꯤꯗꯨꯅꯤ꯫ ꯑꯗꯨꯁꯨ ꯏꯊꯤꯛꯁ ꯀꯥꯏꯔꯤꯕꯅꯤ꯫ ꯑꯗꯨ ꯌꯥꯕ ꯅꯠꯇꯦ ꯃꯣꯏꯒꯤ ꯀꯩꯅꯣꯒꯤ ꯃꯇꯨꯡ ꯏꯟꯅꯗꯤ, ꯁꯪꯕꯤꯙꯥꯟꯒꯤ ꯃꯇꯨꯡ ꯏꯟꯅꯗꯤ ꯃꯣꯏ ꯑꯗꯨ ꯌꯥꯕ ꯅꯠꯇꯦꯕ꯫ ꯁꯤ ꯃꯌꯥꯝꯁꯦ ꯀꯩꯝ ꯍꯥꯏꯕꯗꯤꯅꯤ꯫ ꯒꯚꯔꯟꯃꯦꯟ ꯑꯃ ꯂꯩꯔꯤ꯫ ꯒꯚꯔꯟꯃꯦꯟꯁꯤꯗ ꯍꯥꯟꯅ ꯇꯧꯗꯒꯦ ꯃꯥꯅ ꯑꯥꯗ ꯁꯦꯟꯇꯔꯗ ꯗꯥꯏꯔꯦꯛ ꯐꯣꯔꯁ ꯇꯧꯕꯁꯦ ꯑꯁꯤ ꯌꯥꯔꯤꯕ꯭ꯔꯥ? ꯁꯨꯝꯕ ꯃꯌꯥꯝꯁꯦ ꯉꯥꯡꯉꯒꯅ ꯍꯣꯔꯦꯟ ꯃꯁꯤ ꯅꯨꯄꯤꯁꯤꯅ ꯑꯃꯨꯛ ꯃꯆꯤꯟ ꯑꯁꯤ ꯑꯃꯨꯛ ꯀꯟꯈꯠꯂꯛꯑꯦ ꯍꯥꯏꯔꯛꯑꯅꯤ꯫ ꯑꯗꯩꯗꯤ ꯃꯌꯥꯝ ꯈꯔ ꯅꯨꯡꯁꯤꯕ ꯃꯌꯥꯝꯅ ꯑꯃꯨꯛ ꯑꯣꯟꯁꯤꯟꯕꯤꯔꯛꯑꯅꯤ꯫ ꯁꯤꯅꯤ ꯌꯥꯝ ꯂꯨꯔꯤꯁꯦ, ꯁꯨꯕ꯭ꯂꯥ꯫ ꯑꯗꯣ ꯑꯩꯅ ꯍꯥꯏꯅꯤꯡꯕꯗꯤ, ꯃꯤꯌꯥꯝ ꯋꯥꯈꯜ ꯈꯟꯕꯤꯌꯨ꯫ ꯊꯣꯛꯏꯕ ꯊꯧꯗꯣꯛ ꯃꯌꯥꯝꯁꯦ ꯑꯩꯗ ꯊꯣꯛꯂꯣꯏ ꯍꯥꯏꯕꯗꯣ ꯃꯗꯨ ꯈꯟꯒꯅꯨ꯫ ꯅꯣꯡꯃ ꯅꯠꯇ꯭ꯔꯒ ꯑꯩꯈꯣꯏꯗ ꯊꯣꯛꯂꯛꯀꯅꯤ꯫ ꯃꯁꯤ ꯑꯩꯈꯣꯏꯅ ꯀꯟꯇ꯭ꯔꯣꯜ ꯇꯧꯍꯧꯗꯅ ꯃꯣꯏꯕꯨ ꯃꯃꯥꯏ ꯍꯤꯃꯥꯏ ꯆꯨꯝꯁꯦ ꯍꯥꯏꯕꯅꯦꯕ ꯑꯩꯈꯣꯏꯅ ꯍꯥꯏꯕꯗꯤ꯫ ꯃꯣꯏ ꯂꯤꯗꯔꯗꯣ ꯂꯩꯖꯧꯕ, ꯃꯣꯏ CMꯗꯣ ꯄꯥꯏꯌꯨ, ꯃꯣꯏ ꯑꯃꯗꯣ ꯄꯥꯏꯌꯨ, ꯃꯣꯏꯗꯤ ꯍꯣꯝ ꯄꯥꯏꯕ ꯄꯥꯏꯅꯤꯡꯕ ꯄꯥꯏꯌꯣꯕ꯫ ꯍꯤꯃꯥꯏꯁꯤꯗ ꯆꯨꯝꯍꯧꯗꯕ ꯇꯥꯔꯗꯤ ꯂꯤꯗꯔ ꯃꯣꯏ ꯍꯤꯃꯥꯏ ꯆꯨꯝꯗꯅ ꯄ꯭ꯔꯖꯥ ꯑꯩꯈꯣꯏ ꯀꯅꯥ ꯄ꯭ꯔꯣꯇꯦꯛꯁꯟ ꯄꯤꯗꯣꯏꯅꯣ? ꯑꯗꯨꯒꯤ ꯋꯥꯗꯣ ꯃꯣꯏꯁꯨ ꯚꯣꯏꯁ ꯊꯝꯕ ꯌꯥꯏꯅ꯫ ꯑꯣꯖꯥꯅ ꯍꯧꯖꯤꯛ ꯍꯥꯏꯈꯤꯗꯣ ꯃꯣꯏꯅꯁꯨ ꯊꯝꯕ ꯌꯥꯏꯌꯦ꯫ ꯃꯣꯏ ꯁꯪꯖꯧꯑꯣꯕ, ꯃꯈꯣꯡꯗ ꯁꯪꯒꯦꯔꯥ, ꯊꯣꯡꯒꯥꯟꯗ ꯁꯪꯒꯦꯔꯥ, ꯃꯅꯤꯡ ꯊꯣꯡꯗ ꯁꯪꯒꯦꯔꯥ, ꯀꯔꯥꯏ ꯀꯔꯥꯏꯅꯣ ꯁꯪꯕ ꯁꯪꯉꯣꯕ ꯄ꯭ꯔꯖꯥ ꯃꯌꯥꯝꯗꯣ, ꯀꯩꯁꯨ ꯀꯥꯏꯗꯦꯕ꯫ ꯇꯧꯕꯇꯕꯨ ꯑꯣꯏꯔꯛꯏꯕ ꯁꯤꯆꯨꯋꯦꯁꯟꯁꯤꯗꯤ ꯁꯤꯗꯤ ꯍꯦꯟꯃꯜꯂꯦꯍꯦ, ꯁꯤꯗꯤ ꯅꯣꯏ ꯆꯠꯂꯣ, ꯂꯩꯕꯥꯛꯀꯤꯗꯃꯛꯇ ꯑꯣꯏꯅ ꯋꯥ ꯉꯥꯡꯉꯣ, ꯅꯣꯏ ꯍꯧꯖꯤꯛ ꯀꯤꯕꯩ ꯃꯇꯝ ꯂꯩꯇꯦ, ꯑꯩꯈꯣꯏ ꯂꯩꯔꯤꯁꯤꯗꯤ, ꯁꯦꯝꯇ ꯊꯦꯡꯅꯔꯨꯁꯣ꯫ ꯑꯩꯈꯣꯏ ꯅꯪꯒꯤ ꯚꯣꯏꯁ ꯑꯣꯏꯔꯛꯀꯦ ꯍꯥꯏꯕꯒꯤ ꯑꯗꯨꯒꯨꯝꯕ ꯊꯧꯅꯥꯗꯣ ꯂꯩꯕꯤꯌꯨ ꯍꯥꯏꯕ, ꯆꯪꯉꯤꯕ ꯄ꯭ꯔꯖꯥ ꯏꯃꯥ ꯏꯕꯦꯟ ꯃꯌꯥꯝꯗꯁꯨ ꯑꯩꯅ ꯍꯥꯏꯖꯩꯁꯦ, ꯂꯩꯕꯤꯔꯤꯕ ꯋꯥꯀꯔ ꯅꯨꯡꯀꯔ ꯃꯌꯥꯝꯗꯁꯨ꯫ ꯁꯤ ꯍꯥꯏꯔꯨꯔꯦ, ꯍꯣꯔꯦꯟ ꯑꯃꯨꯛ ꯑꯩꯉꯣꯟꯗ ꯑꯣꯏꯅ ꯋꯥꯀꯔ ꯂꯥꯛꯑꯅꯤ꯫ ꯁꯤꯅꯦꯕ ꯂꯨꯔꯤꯁꯦ꯫ ꯑꯗꯣ ꯍꯥꯏꯗꯕꯗꯤ ꯌꯥꯗꯦꯕ, ꯃꯔꯝꯗꯤ ꯑꯩꯒꯤ ꯀꯦꯟꯗ꯭ꯔꯒꯤ CM ꯑꯣꯏꯔꯒꯁꯨ ꯃꯥꯒꯤ ꯃꯈꯥꯗ ꯃꯤ ꯂꯥꯈ ꯀꯌꯥꯅ ꯍꯤꯡꯉꯤꯕꯅꯦꯕ ꯑꯩꯈꯣꯏ꯫ ꯃꯥ MLA ꯑꯃ ꯑꯣꯏꯔꯒ ꯑꯗꯨꯝ ꯂꯩꯔꯝꯕꯗ ꯑꯩ ꯅꯣꯡꯇ ꯂꯥꯎꯔꯝꯃꯣꯏ꯫ ꯍꯧꯖꯤꯛꯇꯤ CM ꯑꯗꯣ ꯄꯥꯏꯈ꯭ꯔꯕꯅꯤꯅ ꯑꯩꯒꯤ ꯀꯦꯟꯗ꯭ꯔ ꯑꯣꯏꯔꯒꯁꯨ ꯎꯄꯥꯏ ꯂꯩꯇꯦꯕ꯫ ꯁꯣꯔꯛꯄꯗꯨꯗꯤ ꯍꯥꯏꯕ ꯇꯥꯕꯅꯦꯕ꯫ ꯍꯥꯟꯅꯒꯤ ꯍꯩꯉꯥꯡꯒꯤ ꯑꯣꯏꯔꯝꯕꯗꯨꯁꯨ ꯑꯩ ꯀꯩꯝꯇ ꯀꯩꯅꯣ ꯅꯠꯇꯦ, ꯑꯩ ꯍꯥꯟꯅ ꯃꯁꯛꯐꯥꯎ ꯈꯪꯖꯗꯦ, ꯃꯃꯤꯡꯐꯥꯎ ꯈꯪꯖꯗꯦ꯫ ꯑꯗꯨꯕꯨ ꯂꯩꯕꯥꯛꯇꯨꯒꯤ ꯑꯣꯏꯔꯛꯏꯕ ꯄꯣꯠ ꯏꯆꯥ ꯏꯁꯨ ꯁꯣꯛꯂꯛꯄꯗꯗꯤ ꯑꯩꯗꯤ ꯁꯨꯡꯌꯥ ꯌꯥꯔꯣꯏꯕ꯫ ꯑꯗꯨꯝ ꯍꯥꯏꯅꯦꯕ꯫ ꯑꯇꯣꯞꯄ ꯀꯨꯀꯤꯗꯩ ꯄꯥꯏꯔꯁꯨ ꯍꯥꯏꯒꯅꯦꯕ, ꯅꯥꯒꯥꯗꯩ ꯄꯥꯏꯔꯁꯨ ꯍꯥꯏꯒꯅꯤ, ꯄꯥꯡꯒꯟꯗꯩ ꯄꯥꯏꯔꯁꯨ ꯍꯥꯏꯒꯅꯦꯕ꯫ ꯃꯔꯝꯗꯤ ꯃꯥꯏ ꯃꯈꯥꯗ ꯃꯤꯌꯥꯝꯗꯣ ꯍꯤꯡꯗꯣꯔꯤꯕꯅꯤꯅ, ꯃꯣꯏ ꯁꯔꯀꯥꯔꯗꯨꯒꯤ ꯃꯈꯥꯗ ꯑꯩꯈꯣꯏ ꯃꯌꯥꯝꯁꯦ ꯍꯤꯡꯗꯣꯔꯤꯕꯅꯤꯅ ꯆꯩꯗꯕ ꯌꯥꯗꯦꯕ꯫ ꯁꯤꯗꯤ ꯑꯣꯄꯣꯖꯤꯁꯟꯒꯤ ꯑꯩ ꯉꯁꯥꯏ ꯆꯩꯔꯦ, ꯑꯗꯨ ꯆꯩꯒꯦꯅ ꯆꯩꯔꯤꯕꯅꯦꯕ꯫ ꯃꯣꯏ ꯁꯣꯟꯕ ꯅꯠꯇꯦ, ꯃꯣꯏꯁꯨ ꯃꯉꯥ ꯍꯥꯏꯔꯒꯁꯨ ꯃꯣꯏ MLA ꯑꯃꯗꯤ ꯅꯠꯇ꯭ꯔꯣ? ꯃꯦꯝꯕꯔ, ꯍꯥꯎꯁ ꯃꯦꯝꯕꯔ ꯑꯃꯗꯤ ꯅꯠꯇ꯭ꯔꯣ? ꯃꯣꯏ ꯄ꯭ꯔꯥꯏꯚꯦꯠ ꯕꯤꯜ ꯑꯝꯇꯗꯤ ꯄꯨꯈꯠꯄꯤꯌꯨꯗꯅ, ꯂꯩꯕꯥꯛꯁꯤꯒꯤꯗꯃꯛꯇ ꯈꯟꯅ ꯅꯩꯅꯕ ꯃꯣꯁꯟ ꯑꯝꯇꯗꯤ ꯊꯥꯡꯒꯠꯄꯤꯌꯨꯗꯅ꯫ ꯀꯠ ꯃꯣꯁꯟꯗ ꯈꯔ ꯀꯩꯅꯣ ꯇꯧꯔꯒ ꯀꯩꯗꯧꯗꯣꯏꯅꯣ? ꯑꯩꯈꯣꯏꯁꯨ ꯌꯥꯝ ꯍꯩꯇ꯭ꯔꯒꯁꯨ ꯈꯔ ꯈꯔꯗꯤ ꯑꯗꯨꯝ, ꯍꯥꯟꯅꯗꯤ ꯂꯥꯏꯔꯤꯛꯀꯗꯣ ꯁꯨꯡꯄꯥꯕꯨ ꯄꯥꯝꯗꯦ, ꯅꯣꯏꯒꯤ ꯁꯤꯒꯤ ꯀꯩꯅꯣ ꯃꯌꯥꯝꯁꯦ, ꯁꯪꯕꯤꯙꯥꯟ ꯆꯠꯅ ꯀꯥꯡꯂꯣꯟꯀꯥꯁꯦ꯫ ꯍꯧꯖꯤꯛꯇꯤ ꯑꯩꯁꯨ ꯁꯥꯎꯅꯤꯡꯉꯛꯑꯕꯅꯤꯅꯀꯣ, ꯉꯥꯡꯅꯤꯡꯉꯛꯄ ꯀꯧꯕꯅꯤꯅ ꯄꯥꯔꯦꯕ꯫ ꯑꯗꯒꯤ ꯉꯔꯥꯡ ꯍꯥꯏꯕꯤꯔꯤꯕ ꯑꯍꯟꯗꯨꯁꯨ, ꯃꯥ ꯐꯔꯁꯨ ꯐꯠꯇ꯭ꯔꯁꯨ ꯆꯍꯤ 5 ꯁ꯭ꯄꯤꯀꯔ ꯑꯣꯏꯔꯝꯃꯤꯅꯤ꯫ ꯆꯠꯅꯔꯤꯕ ꯂꯤꯆꯠ ꯃꯌꯥꯝꯁꯦ ꯃꯣꯏꯗꯤ ꯈꯪꯉꯤꯔꯣ? ꯑꯩꯈꯣꯏꯒꯤ ꯍꯧꯖꯤꯛ CM ꯄꯥꯏꯔꯤꯕꯁꯤꯁꯨ ꯃꯁꯥꯅ ꯁ꯭ꯄꯤꯀꯔ ꯑꯣꯏꯔꯝꯃꯤꯅꯤ꯫ ꯍꯥꯎꯁꯇ ꯆꯠꯅꯔꯤꯕ ꯄꯣꯠꯇꯨꯕꯨ ꯂꯥꯜꯂꯤ ꯅꯠꯇ꯭ꯔ ꯆꯨꯝꯃꯤ ꯃꯣꯏ ꯃꯁꯥꯅ ꯈꯪꯗꯕ꯭ꯔꯣ? ꯑꯩꯈꯣꯏꯗꯤ ꯌꯦꯡꯕꯗ ꯂꯣꯏꯅꯃꯛ ꯄꯦꯜꯂꯦꯕ꯫ ꯑꯗꯨꯅ ꯍꯥꯏꯔꯛꯄꯅꯦꯕ ꯉꯁꯤ ꯍꯥꯏꯔꯛꯏꯗꯣ꯫ ꯁꯦꯟꯁꯁꯀꯤ ꯃꯇꯥꯡꯗꯣ ꯀꯅꯥꯒꯨꯝꯕ ꯑꯃꯅ ꯄꯨꯈꯠꯄꯤꯔꯝꯃꯒ, ꯀꯩꯅꯣ ꯕꯤꯜꯗꯣ, ꯄ꯭ꯔꯥꯏꯚꯦꯠ ꯕꯤꯜ ꯑꯝꯇꯪ ꯊꯥꯡꯒꯠꯄꯤꯔꯝꯃꯨꯅꯦ꯫ ꯃꯗꯨꯏꯗꯨꯗ ꯄꯨꯊꯣꯛꯄ ꯃꯇꯝꯗ ꯌꯥꯔꯛꯇꯦ ꯍꯥꯏꯌꯨꯅꯦ, ꯑꯩꯈꯣꯏ ꯃꯌꯥꯝ ꯂꯩꯔꯤꯕ꯫ ꯁꯤꯗꯤ ꯑꯣꯄꯣꯖꯤꯁꯟꯒꯤ ꯋꯥꯁꯨ ꯅꯠꯇꯦ, ꯂꯩꯔꯤꯕ MLAꯁꯤꯡꯗꯨꯁꯨ ꯌꯥꯏꯌꯦꯕ꯫ ꯃꯣꯏ ꯍꯥꯎꯁ ꯃꯦꯝꯕꯔ ꯉꯥꯛꯇꯅꯦꯕ꯫ ꯃꯣꯏꯗ ꯄꯥꯔꯇꯤ, ꯃꯣꯏ ꯀꯩꯅꯣ ꯑꯦꯇꯦꯁ ꯇꯧꯔꯒ ꯂꯩꯕ ꯀꯔꯤ ꯅꯣꯏꯒꯤ ꯑꯦꯂꯥꯌꯟꯁ ꯑꯗꯨ ꯑꯗꯨ ꯀꯥꯏꯅ ꯍꯥꯏꯇꯥꯔꯦ, NPP, JDU ꯀꯥꯏꯅ꯫ ꯃꯣꯏ ꯀꯅꯥ ꯊꯣꯛꯂꯛꯀꯦ? ꯈꯔ ꯇꯨꯝꯃꯒ ꯃꯅꯤꯡꯗ ꯈꯔ ꯂꯩꯅꯤ꯫ ꯍꯥꯎꯁꯇꯕꯨ ꯑꯗꯨ ꯍꯧꯅꯕ꯭ꯔꯣ? ꯃꯗꯨ ꯏꯊꯤꯛꯁ ꯀꯥꯏꯔꯤꯕꯅꯤꯅꯦ꯫ ꯄꯥꯔꯂꯤꯌꯥꯃꯦꯟꯇ ꯑꯣꯏꯌꯨ ꯑꯗꯨ꯫ ꯇꯧꯈꯤꯅꯤ꯫ ꯃꯣꯏ ꯍꯟꯗꯛ ꯀꯩꯅꯣ ꯅꯨꯄꯥ ꯑꯃ ꯀꯩꯅꯣꯒꯤ ꯀꯩꯅꯣ ꯇꯥꯟꯊꯣꯛꯏꯗꯨꯅꯤ꯫ ꯃꯣꯏ ꯄꯥꯔꯇꯤꯗꯩꯐꯥꯎ ꯇꯥꯟꯊꯣꯛꯏꯗꯨꯅꯦꯕ꯫ ꯃꯥꯅ ꯀꯩꯅꯣ ꯇꯧ, ꯑꯐꯕ ꯋꯥꯗꯤ ꯉꯥꯡꯖꯕ ꯃꯥꯏꯗꯣ ꯂꯩꯕꯥꯛꯀꯤꯗꯤ ꯑꯣꯏꯕ꯫ ꯑꯗꯨ ꯑꯣꯏꯁꯨ ꯄꯣꯠꯇꯣ ꯀꯩꯅꯣ ꯇꯧ, ꯄꯥꯔꯇꯤꯗꯩꯐꯥꯎ ꯇꯥꯟꯊꯣꯛꯏꯗꯨꯅꯦꯕ꯫ ꯑꯗꯨꯅ ꯄꯥꯔꯇꯤ ꯑꯣꯏꯕꯤꯔꯤꯕ ꯑꯣꯖꯥ ꯍꯣꯏꯁꯨ MLAꯗꯨꯅ ꯑꯗꯨꯝ ꯍꯦꯟꯅ ꯃꯀꯣꯛ ꯊꯪꯍꯟꯒꯅꯣꯕ, ꯄꯥꯔꯇꯤꯅ ꯃꯀꯣꯛ ꯊꯪꯕꯤꯌꯣꯕ꯫ ꯀꯥꯏꯕ ꯄꯣꯠꯇꯨꯗꯤ ꯀꯥꯏꯕ ꯄꯣꯠꯄꯒꯤ ꯄꯥꯅꯤꯁꯃꯦꯟꯁꯨ ꯈꯔ ꯄꯤꯕꯤꯌꯣꯕ꯫ ꯑꯩꯅ ꯍꯥꯏꯖꯔꯤꯁꯦ ꯁꯥꯎꯕꯒꯤ ꯍꯥꯏꯕ ꯅꯠꯇꯦ, ꯑꯩꯗꯤ ꯈꯣꯟꯁꯦ ꯈꯔ ꯆꯥꯎꯕꯅꯦ, ꯅꯨꯄꯥ ꯃꯥꯟꯕꯅꯦ꯫ ꯑꯗꯨꯅꯅꯦꯕ ꯃꯤꯅꯗꯤ ꯁꯥꯎꯅ ꯉꯥꯡꯕꯣꯏ ꯅꯤꯡꯉꯦꯕ꯫ ꯄꯥꯔꯇꯤꯅꯁꯨ ꯃꯁꯥꯒꯤ ꯄ꯭ꯔꯣꯇꯣꯀꯣꯜ ꯑꯃꯗꯤ ꯂꯩꯔꯝꯒꯅꯦꯕ ꯄꯥꯔꯇꯤꯒꯤꯁꯨ꯫ ꯑꯗꯨꯒꯨꯝꯕꯗꯣ MLAꯗꯣ ꯊꯥꯒꯠꯂꯛꯄ ꯃꯇꯝꯗ ꯑꯃ ꯑꯣꯏꯒꯦꯔꯥ ꯑꯃ ꯑꯣꯏꯒꯦꯔꯥ, ꯏꯊꯤꯛꯁ ꯀꯥꯏꯕꯗꯨꯗꯤ ꯈꯤꯇꯪꯗꯤ ꯑꯃꯨꯛꯁꯨ ꯋꯥꯗꯣ ꯈꯔꯗꯤ ꯊꯝꯕꯤꯌꯣꯕ꯫ ꯁꯤꯗꯤ ꯑꯩꯈꯣꯏ ꯌꯥꯝ ꯋꯥꯔꯦꯕ ꯌꯦꯡꯕꯗ꯫ ꯑꯗꯨꯅꯅꯦꯕ ꯑꯩꯅ ꯍꯥꯏꯁꯦ, ꯍꯟꯗꯛ ꯌꯦꯡꯉꯨ, ꯃꯅꯤꯡꯗꯒ ꯎꯏꯔꯤꯕ ꯃꯌꯥꯝ, ꯑꯗꯨꯗꯒꯤ ꯍꯥꯟꯅꯒꯤ ꯀꯩꯅꯣꯗꯨꯁꯨ ꯑꯩꯈꯣꯏꯒꯤ MLA ꯑꯇꯣꯞꯄ ꯑꯃ ꯈꯔ ꯈꯔ ꯊꯣꯛꯂꯛꯄ ꯎꯕ꯭ꯔꯣ ꯅꯣꯏ ꯃꯦꯗꯤꯌꯥꯅ? ꯒꯦꯡꯒꯤ ꯇꯥꯏꯞꯇ ꯂꯩꯌꯦꯕ ꯃꯣꯏꯁꯦ꯫ ꯂꯤꯗꯔ ꯑꯃꯒꯤ ꯃꯈꯥꯗ MLA ꯃꯉꯥ ꯇꯔꯨꯛ ꯒꯦꯡ ꯑꯃ, ꯂꯤꯗꯔ ꯃꯈꯥꯗ MLA ꯃꯉꯥ ꯇꯔꯨꯛ꯫ ꯍꯧꯖꯤꯛꯁꯨ ꯌꯥꯗ꯭ꯔꯤꯑꯕ꯫ ꯑꯩꯗꯤ ꯎꯔꯤꯑꯕ, ꯑꯗꯨꯅ ꯑꯩꯗꯤ ꯎꯔꯤ, ꯑꯩꯗꯤ ꯃꯤꯅꯗꯤ ꯍꯥꯏꯅꯩꯀꯣ, ꯃꯣꯏ ꯌꯦꯡꯅꯤꯡꯗ꯭ꯔꯦ, ꯑꯩꯗꯤ ꯃꯣꯏꯗ ꯍꯟꯖꯟ ꯍꯟꯖꯟ ꯌꯦꯡꯅꯦꯕ, ꯃꯣꯏꯗ ꯌꯦꯡꯉꯒ ꯃꯣꯏ ꯑꯁꯨꯕ ꯍꯥꯏ ꯂꯩꯅꯦꯕ ꯑꯩꯗꯤ꯫ ꯉꯝꯃꯣꯏꯕ ꯑꯩꯈꯣꯏꯗꯤ, ꯃꯔꯝꯗꯤ ꯃꯣꯏ ꯃꯈꯥꯗ ꯑꯩꯈꯣꯏ ꯍꯤꯡꯉꯤꯕ꯫ ꯍꯧꯖꯤꯛ ꯃꯥꯏꯀꯩ ꯃꯔꯤ ꯆꯠ ꯌꯥꯗꯕꯗꯣ ꯀꯩꯗꯧ ꯉꯝꯃꯤ? ꯂꯣꯗ ꯍꯥꯏꯔꯨꯔꯦ, ꯍꯥꯏ ꯀꯣꯔꯠꯇ ꯊꯥꯏ, ꯇꯥꯔꯤꯛ ꯇꯧꯔ ꯂꯩꯔꯦ꯫ ꯁꯣꯝꯗꯅ ꯑꯩꯈꯣꯏꯗꯤ ꯐꯔꯝꯅꯦꯅ ꯀꯗꯥꯏꯗꯒꯤ ꯑꯦꯝꯕꯨꯂꯦꯟꯁ ꯄꯨꯔꯒ, FIRBꯒꯤ ꯒꯥꯔꯤ ꯄꯨꯔꯒ ꯋꯥꯔ ꯑꯃ ꯆꯠꯄꯗ ꯄꯤꯁꯀꯤ ꯆꯠꯂꯤꯕꯅꯤ ꯑꯩꯈꯣꯏꯗꯤ꯫ ꯄꯤꯁ ꯅꯠꯇꯦ ꯑꯗꯨꯁꯨ, ꯑꯩꯗꯤ ꯑꯍꯦꯛꯁꯤꯅꯤ꯫ ꯏꯃꯤꯗꯤꯌꯦꯠꯂꯤ ꯑꯥꯗ ꯀꯧꯗ꯭ꯔꯣ ꯑꯃꯤꯠ ꯁꯥꯍꯅ? ꯀꯧꯗ꯭ꯔꯣ? ꯄꯤꯁ ꯆꯠꯇ꯭ꯔꯤꯉꯩ ꯃꯃꯥꯡꯗ, "ꯅꯪ ꯂꯥꯛꯑꯣ, ꯅꯪ ꯑꯁꯥꯝꯒꯤ ꯁꯨꯃꯥꯏꯅ ꯇꯧꯕꯁꯦ ꯈꯔ ꯀꯩ ꯀꯩꯅꯣ ꯇꯧꯔꯨꯁꯣ꯫ ꯅꯣꯏ ꯃꯩꯇꯩꯁꯨ ꯌꯥꯝ ꯇꯥꯏꯌꯦ ꯑꯗꯨꯗꯨꯗꯣ" ꯍꯥꯏꯕ ꯀꯣ꯫ ꯑꯗꯩꯗꯤ ꯃꯥꯅ ꯑꯃꯨꯛ, "ꯍꯣꯏ ꯁꯥꯔ, ꯆꯠꯆꯔꯨꯒꯦ, ꯑꯗꯨꯕꯨ ꯁꯣꯝ ꯅꯥꯀꯟꯗ ꯁꯦꯟꯁꯁꯁꯦ, NRC ꯆꯠꯅꯍꯜꯂꯣ ꯍꯥꯏꯕꯒꯤ ꯈꯣꯠꯄꯒꯤ, ꯑꯗꯨ ꯅꯦꯁꯅꯦꯜ ꯍꯥꯏꯋꯦꯁꯦ ꯍꯧꯖꯤꯛ ꯅꯪꯅ ꯐ꯭ꯔꯤ ꯑꯣꯏꯔꯦ ꯍꯥꯏꯗꯣꯛꯀ", ꯑꯩ ꯆꯤꯟꯗ ꯂꯩꯇꯣꯟꯗ ꯌꯥꯎꯈꯤꯕꯅꯦ ꯑꯩꯁꯨ, ꯃꯥꯁꯨ ꯁꯦꯡꯅ ꯍꯥꯏꯔꯕꯗ ꯂꯩꯇꯣꯟꯗ ꯌꯥꯎꯔꯒ ꯉꯥꯡꯈꯤꯕ ꯑꯣꯏꯔꯝꯕꯁꯨ ꯌꯥꯏꯕ, ꯍꯥꯏꯗꯣꯛꯎꯔꯦ꯫ ꯑꯗꯨꯅ ꯍꯧꯖꯤꯛꯇꯤ ꯃꯌꯥꯝ ꯆꯪꯗꯅ ꯑꯩꯉꯣꯟꯗ ꯄ꯭ꯔꯦꯁꯔ ꯇꯧꯔꯦ꯫ ꯑꯗꯨꯗꯤ ꯐꯔꯦ, ꯈꯔ ꯀꯩꯅꯣ ꯇꯧꯔꯣꯏꯗꯕ, ꯈꯔ ꯀ꯭ꯔꯤꯇꯤꯀꯦꯜ ꯑꯣꯏꯔꯣꯏꯗꯕ ꯖꯒꯥ ꯖꯤꯔꯤꯁꯤꯔꯣꯝꯁꯤꯗ ꯍꯥꯏꯋꯦꯁꯦ ꯑꯝꯇ ꯍꯥꯡꯗꯣꯛꯑꯣ, ꯑꯃꯨꯛꯇꯪ ꯆꯠꯀꯦ, ꯑꯗꯨꯗꯒꯤ ꯃꯊꯪ ꯃꯊꯪ ꯌꯧꯁꯜꯂꯝꯃꯒꯦ ꯍꯥꯏꯕꯒꯤ ꯋꯦꯗꯅꯦꯕ ꯇꯧꯔꯤꯁꯦ꯫ ꯃꯣꯏꯅ ꯑꯗꯨ ꯆꯨꯝꯅ ꯇꯧꯅꯗꯅ ꯋꯥꯔꯤ ꯁꯥꯟꯅꯔꯦ ꯍꯥꯏꯔꯒꯗꯤ, ꯃꯥꯅ ꯍꯦꯛ ꯍꯜꯂꯛꯄꯒꯤ ꯅꯨꯡꯗꯥꯡ ꯑꯍꯤꯡ ꯅꯣꯡꯉꯥꯜꯂꯝꯗꯥꯏꯗꯨꯕꯨ ꯑꯗꯨꯃꯥꯏꯅ ꯇꯧꯍꯟꯕ ꯌꯥꯕ꯭ꯔꯕ? ꯊꯃꯣꯏ ꯁꯦꯡꯅꯔꯗꯤ꯫ ꯁꯥꯟꯅꯔꯨꯔꯦꯗꯅ ꯄꯤꯁꯀꯤ ꯋꯥꯔꯤꯗꯣ꯫ ꯍꯜꯂꯛꯑ ꯁꯣꯝꯗ ꯑꯉꯥꯡ ꯃꯉꯥ ꯂꯧꯔꯦꯅꯦ ꯍꯧꯖꯤꯛ꯫ ꯁꯥꯟꯅꯔꯨꯕꯩꯗꯨꯒꯤ ꯑꯩꯈꯣꯏ ꯐꯪꯉꯤꯅꯦꯕ, ꯍꯥꯔꯣ ꯅꯨꯡꯉꯥꯏꯇ꯭ꯔꯣ? ꯁꯤꯅꯦꯕ꯫ ꯑꯗꯨ ꯑꯩꯗꯤ ꯃꯥ ꯍꯥꯏꯔꯅꯤ, "ꯐꯔꯦ, ꯑꯗꯨꯗꯤ ꯅꯣꯏ ꯇꯨꯃꯤꯟ ꯂꯩꯌꯨꯀꯣ꯫ ꯍꯧꯖꯤꯛ CM ꯆꯠꯇꯣꯔꯤ, ꯃꯅꯤꯄꯨꯔ CMꯗꯣ ꯖꯤꯔꯤ ꯂꯥꯏꯟꯂꯣꯝ ꯆꯠꯀꯅꯤ, ꯂꯥꯏꯟ ꯀ꯭ꯂꯤꯌꯥꯔ꯫ ꯑꯗꯨꯗꯒꯤ ꯁꯦ ꯃꯌꯥꯝꯗꯣ ꯇꯥꯎ꯫ ꯑꯗꯨꯗꯒꯤ ꯇꯥꯔꯤꯕ ꯗ꯭ꯌꯨꯇꯤ ꯇꯥꯕꯗꯨꯁꯨ ꯃꯩꯇꯩ ꯌꯥꯎꯍꯟꯗꯦ ꯍꯥꯏꯕꯅꯤ꯫ ꯄꯥꯡꯒꯟꯅꯦ, ꯅꯥꯒꯥꯅꯦ, ꯑꯗꯨꯗꯒꯤ ꯀꯩꯅꯣ ꯈꯔ ꯇꯥꯏ ꯍꯥꯏꯕꯅꯤ, ꯃꯣꯏꯒꯤ ꯁ꯭ꯇꯦꯠ ꯐꯣꯔꯁ ꯇꯥꯔꯤꯕ ꯈꯣꯠꯂꯤꯕ, ꯃꯣꯏ ꯁꯟꯇ꯭ꯔꯤ ꯇꯥꯔꯤꯕꯁꯤꯡꯗꯨꯁꯨ ꯃꯤ 3000 ꯍꯦꯟꯅꯒ ꯇꯥꯏ ꯍꯥꯏꯕꯅꯤ꯫ ꯑꯗꯨ ꯉꯥꯛꯑꯒ ꯆꯠꯂꯤꯅꯦꯕ꯫ ꯑꯗꯩꯗꯨꯗ ꯄꯔꯦꯡꯒ ꯊꯧꯗꯅ, ꯍꯣꯏ, ꯃꯥꯏ ꯁꯦꯀ꯭ꯌꯨꯔꯤꯇꯤ ꯄꯨꯕꯗꯨꯗꯤ it's okay, ꯌꯥꯔꯦ, ꯑꯆꯧꯕ ꯑꯃ ꯆꯠꯂꯗꯤ ꯁꯦꯀ꯭ꯌꯨꯔꯤꯇꯤ ꯏꯅꯩꯁꯦ ꯑꯩꯈꯣꯏꯁꯨ ꯈꯪꯉꯦꯕ꯫ ꯑꯗꯨꯒ ꯑꯦꯝꯕꯨꯂꯦꯟꯁꯀ ꯐꯥꯌꯔ ꯕ꯭ꯔꯤꯒꯦꯗꯀ ꯏꯅꯩꯗꯨꯅ ꯀꯩꯒꯤꯅꯣꯕ? ꯃꯗꯨꯗ ꯀꯔꯤ ꯀꯩꯅꯣ ꯀꯩꯗꯧꯗꯣꯔꯤ? ꯑꯗꯨ ꯑꯣꯏꯇꯥꯔꯗꯤ ꯃꯥꯁꯨ ꯗꯥꯎꯠ ꯈꯤꯇꯪꯗꯤ ꯂꯩꯇ꯭ꯔꯣ? ꯑꯗꯨ ꯑꯣꯏꯇꯥꯔꯗꯤ ꯐ꯭ꯔꯤ ꯃꯨꯚꯃꯦꯟ ꯑꯣꯏꯔꯦ, ꯃꯤ ꯆꯠꯄ ꯌꯥꯏ, ꯉꯝꯖꯗꯕꯅ ꯆꯠꯇꯕꯗꯤ ꯍꯥꯏꯒꯅꯣꯕ꯫ ꯑꯗꯨꯗꯤ ꯑꯗꯨꯝꯕ ꯋꯥꯍꯩꯗꯣ ꯁꯤꯖꯤꯟꯅꯕꯤꯒꯅꯣꯕ꯫ ꯂꯤꯗꯔꯅ ꯁꯤꯖꯤꯟꯅꯔꯛꯄꯗꯤ ꯁꯣꯏ, ꯑꯩꯈꯣꯏꯅ ꯁꯤꯖꯤꯟꯅꯕꯁꯤꯗꯤ ꯍꯥꯏꯕ ꯋꯥꯗꯅꯤ, ꯑꯩꯈꯣꯏꯗꯤ ꯄ꯭ꯔꯖꯥꯅꯦꯕ, ꯑꯩꯈꯣꯏꯅ ꯀꯩꯝ ꯇꯧꯕ ꯉꯝꯗꯦ, ꯁꯤꯗ ꯈꯔ ꯉꯥꯡꯖꯔꯤꯁꯤ ꯂꯣꯏꯔꯦ, ꯄꯦꯟꯗꯕꯒꯤ ꯉꯥꯡꯉꯤꯅꯤ ꯈꯟꯕꯤꯌꯣꯕ꯫ ꯑꯗꯣ ꯃꯣꯏꯗꯤ "ꯏꯁ, ꯉꯝꯗꯕꯩ ꯆꯠꯇꯕꯅꯤ, ꯈꯨꯠꯂꯥꯏ ꯑꯅꯥ" ꯑꯗꯨꯁꯨ ꯍꯤꯟꯗꯤꯗ ꯅꯦꯁꯅꯦꯜ ꯃꯦꯗꯤꯌꯥ ꯌꯧꯔꯤꯕꯅꯤ꯫ ꯈꯨꯠꯂꯥꯏ ꯑꯣꯏꯔꯒ ꯀꯩꯗꯧꯕꯒꯤ ꯑꯦꯝꯕꯨꯂꯦꯟꯁ ꯄꯨꯔꯒ ꯐꯥꯌꯔ ꯕ꯭ꯔꯤꯒꯦꯗ ꯄꯨꯔꯒ ꯆꯠꯂꯤꯕ? ꯑꯀꯟꯕ ꯃꯤ ꯆꯠꯂꯀꯥꯟꯗ꯫ ꯑꯩꯈꯣꯏꯕꯨꯗꯤ ꯑꯁꯣꯟꯕꯅꯤ ꯆꯠꯇꯔꯦꯅꯦ, ꯍꯧꯖꯤꯛ ꯀꯤꯗꯅ ꯑꯗꯨꯝ ꯂꯩꯖꯔꯤ, ꯆꯍꯤ 3ꯁꯦ ꯈꯥꯡꯗꯅ ꯁ꯭ꯋꯥꯏꯗ ꯂꯥꯎ ꯂꯥꯎꯔꯒ꯫ ꯑꯀꯟꯕ ꯃꯣꯏ ꯆꯠꯄ ꯐꯥꯎꯗ ꯑꯗꯨ ꯀꯩꯒꯤ ꯄꯨꯔꯤꯅꯣꯕ? ꯑꯗꯨꯒꯨꯝꯕ ꯑꯣꯏꯗ ꯄꯥꯗꯕꯗꯣ ꯑꯩꯅ ꯍꯥꯏꯖꯅꯤꯡꯕꯗꯤ, ꯂꯤꯗꯔꯁꯤꯡꯁꯦ ꯑꯩꯈꯣꯏꯅ ꯊꯥꯒꯠꯆꯈꯤꯕꯅꯤ, ꯑꯥꯗꯒꯤ ꯀꯩꯅꯣ ꯇꯧꯔꯛꯄ ꯑꯃꯠꯇ ꯅꯠꯇꯕꯅꯤꯅ, ꯄ꯭ꯔꯖꯥꯅ ꯑꯣꯏꯔꯤꯕ ꯐꯤꯕꯝ, ꯉꯁꯤ IDPꯁꯤꯡꯅ ꯇꯧꯔꯤꯕ, ꯅꯍꯥꯟ ꯀꯩꯅꯣꯗ ꯑꯀꯥꯝꯄꯥꯠꯇ ꯇꯧꯔꯤꯕ ꯑꯉꯥꯡꯗꯨꯒꯤ ꯄꯦꯟꯗꯕꯒꯤ ꯅꯨꯃꯤꯠꯇꯨꯒꯤ ꯊꯣꯛꯂꯛꯑꯒ ꯅꯨꯡꯗꯥꯡꯒꯤ ꯄꯨꯡ 1:30ꯗ ꯑꯃꯨꯛ ꯍꯧꯖꯤꯛꯀꯤꯗꯣ ꯎꯔꯦꯕ ꯑꯩꯈꯣꯏꯗꯤ꯫ ꯑꯗꯨ ꯀꯔꯤꯅꯅꯣ? ꯑꯗꯨ ꯀꯔꯤꯅꯅꯣꯕ ꯃꯣꯏ ꯑꯣꯏꯅꯔꯛꯏ ꯃꯌꯥꯝꯗꯣ? ꯍꯥ? ꯑꯉꯥꯡꯗꯣ ꯃꯌꯨꯝꯗ ꯂꯩꯖꯔꯝꯃꯗꯤ ꯑꯗꯨ ꯇꯧꯒꯗ꯭ꯔꯕ? ꯔꯤꯂꯤꯐ ꯀꯦꯝꯅꯦꯅ ꯄꯨꯂꯞ ꯀꯩꯅꯣ ꯇꯧꯔ ꯊꯝꯕꯤꯔꯦ꯫ ꯌꯥꯝ ꯉꯥꯡꯅꯤꯡꯗꯦ ꯀꯣ꯫ ꯑꯗꯨꯒꯤ ꯄꯨꯟꯁꯤ ꯑꯣꯏꯔꯤꯕꯗꯣ ꯀꯅꯥꯅꯅꯣ? ꯍꯥ? ꯃꯥꯏ ꯃꯥꯏ ꯃꯌꯨꯝꯗ ꯇꯣꯉꯥꯟ ꯇꯣꯉꯥꯟꯅ ꯄꯤꯛꯀꯦꯔꯥ ꯆꯥꯎꯒꯦꯔꯥ ꯌꯨꯝ ꯑꯃꯗ ꯂꯩꯖꯔꯝꯃꯒ ꯄ꯭ꯔꯣꯇꯦꯛꯁꯟ ꯄꯤꯔ ꯂꯩꯔꯝꯃꯒꯗꯤ ꯑꯣꯖꯥꯗꯨ ꯊꯕꯛꯇꯣ ꯊꯣꯛꯑꯣꯏꯕ ꯀꯩꯁꯨ꯫ ꯃꯥꯅꯦ, ꯑꯗꯨ ꯍꯧꯖꯤꯛꯐꯥꯎꯗ ꯃꯣꯏꯅ ꯑꯩꯈꯣꯏꯒꯤ IDPꯒꯤ ꯑꯣꯏꯔꯣ, ꯑꯃꯒꯤ ꯑꯣꯏꯔꯣꯀꯣ, ꯑꯩꯅ ꯃꯣꯏ ꯍꯥꯏꯈꯤꯗꯥꯏꯅꯦ, ꯃꯦ 3ꯗ ꯁꯦꯀ꯭ꯔꯦꯇꯔꯤ ꯃꯣꯏ ꯊꯣꯛꯈꯤꯗꯥꯏꯅꯦ꯫ ꯒꯚꯔꯟꯃꯦꯟꯠꯁꯤꯒꯤ ꯆꯞ ꯆꯥꯕꯅꯦ ꯄꯣꯂꯤꯁꯤ ꯄ꯭ꯔꯣꯒ꯭ꯔꯥꯝ ꯑꯃꯠꯇ ꯂꯩꯇꯦ ꯍꯥꯏꯕ꯫ IDPꯒꯤꯅ ꯀꯃꯥꯏꯅ ꯂꯣꯏꯁꯤꯟꯒꯗꯒꯦ, ꯑꯗꯒꯤ ꯍꯧꯖꯤꯛꯀꯤ ꯀꯟꯐ꯭ꯂꯤꯛ ꯃꯌꯥꯝ ꯑꯃ ꯎꯈ꯭ꯔꯨꯜꯒꯤꯕꯨ ꯑꯣꯏꯔꯣ, ꯑꯃꯒꯤ ꯑꯣꯏꯔꯣ, ꯉꯥꯏꯍꯥꯛ ꯉꯥꯏꯍꯥꯛꯀꯤ ꯉꯥꯏꯍꯥꯛ ꯐꯥꯌꯔ ꯐꯥꯏꯇꯤꯡ ꯇꯧ ꯂꯩꯔꯦꯕ꯫ ꯉꯥꯏꯍꯥꯛ ꯉꯥꯏꯍꯥꯛꯀꯤ ꯂꯩꯊꯣꯛ ꯂꯩꯁꯤꯟ ꯉꯥꯡꯗꯅ꯫ ꯑꯗꯨꯅ ꯆꯞ ꯆꯥꯕ ꯁ꯭ꯇꯦꯟ ꯑꯃ ꯀ꯭ꯂꯤꯌꯥꯔ ꯑꯣꯏꯅ ꯁ꯭ꯇꯦꯠ ꯒꯚꯔꯟꯃꯦꯟꯠꯁꯤꯅꯀꯣ, "ꯑꯩꯈꯣꯏ ꯁꯤ ꯍꯣꯠꯅꯔꯤ" ꯍꯥꯏꯅ ꯌꯥꯝ ꯇ꯭ꯔꯥꯟꯁꯄꯦꯔꯦꯟꯁꯤ ꯂꯩꯅ ꯍꯥꯏꯇꯥꯔꯦ, ꯍꯥꯏꯗꯣꯛꯄ ꯌꯥꯕ, ꯍꯥꯏꯗꯣꯛꯄ ꯌꯥꯗꯕꯅ ꯇꯣꯉꯥꯜꯂꯤꯀꯣ꯫ ꯀ꯭ꯂꯤꯌꯥꯔ ꯀꯠ ꯑꯃ ꯇꯧꯔꯀꯥꯟꯗ ꯂꯣꯏꯁꯤꯟꯗꯕ ꯌꯥꯔꯣꯏꯕ꯫ ꯑꯗꯨ ꯂꯣꯏ ꯅꯝꯁꯤꯜꯂꯦꯕ, ꯕꯐꯔ ꯖꯣꯟꯒꯤ ꯑꯣꯏꯔꯣ, ꯆꯠꯄ ꯌꯥꯕ ꯌꯥꯗꯕ, ꯍꯧꯖꯤꯛ ꯇꯧꯔꯤ ꯃꯌꯥꯝꯁꯦ, ꯍꯥꯏꯋꯦꯒꯤ ꯑꯣꯏꯔꯣ, ꯊꯩꯗꯣꯛ ꯊꯩꯖꯤꯟ ꯇꯧꯔ ꯂꯣꯏ ꯂꯩꯌꯦꯕ꯫ ꯑꯃꯅ ꯆꯨꯔꯆꯥꯟꯄꯨꯔꯔꯣꯝꯗꯒꯤꯅꯦꯌꯦ, ꯑꯃꯅ ꯁꯣꯝ ꯅꯥꯀꯟꯗꯒꯤꯅꯦꯌꯦ, ꯃꯣꯔꯦ ꯂꯥꯏꯟꯗꯒꯤ, ꯇꯦꯡꯅꯧꯄꯜꯂꯣꯝꯗꯒꯤꯅꯦ ꯍꯥꯏꯅꯦ꯫ ꯑꯗꯨ ꯄꯣꯠꯇꯣ ꯃꯥ ꯃꯌꯨꯝꯗꯨꯗ ꯃꯄꯥꯗꯨꯅ ꯁꯦꯟꯅꯖꯔ ꯂꯩꯔꯒꯗꯤ ꯑꯗꯨ ꯊꯣꯛꯀꯗ꯭ꯔꯕ? ꯃꯣꯏꯅ ꯀꯩꯗꯧꯕꯒꯤ ꯀꯩꯅꯣꯗ ꯍꯥꯏꯈꯤꯕ ꯅꯠꯇ꯭ꯔꯣ? ꯄꯤꯌꯥꯔ ꯂꯩꯕ ꯃꯇꯝꯗ ꯀꯩꯅꯣꯗ ꯍꯥꯏꯈꯤꯕ ꯅꯠꯇ꯭ꯔꯣ? ꯃꯌꯨꯝ ꯍꯜꯍꯜꯂꯅꯤ꯫ ꯃꯌꯨꯝ ꯍꯜꯍꯜꯂꯅꯤ ꯃꯁꯥꯗ ꯍꯥꯏꯈꯤꯕ, ꯀꯩꯗꯧꯈ꯭ꯔꯒꯦ ꯍꯧꯖꯤꯛ? ꯑꯗꯨꯅ ꯀꯗꯥꯏ ꯆꯠꯈ꯭ꯔꯒꯦ? ꯑꯗꯨ ꯑꯃꯨꯛ ꯗꯥꯏꯚꯔꯠ ꯇꯧꯅꯕ ꯍꯣꯠꯅꯕꯗ ꯁꯣꯝ ꯅꯥꯀꯟꯗ ꯃꯤ ꯍꯥꯠꯄ, ꯁꯦꯟꯁꯁꯀꯤ ꯑꯃꯨꯛ ꯇꯧꯈ꯭ꯔꯅꯤ ꯈꯪꯗꯅ ꯑꯗꯣꯝ ꯑꯃꯨꯛ ꯊꯩꯗꯣꯛꯄ꯫ ꯀꯔꯤꯅꯣꯕ ꯇꯧꯔꯤꯕ? ꯁꯨꯃꯥꯏꯅ ꯑꯃꯨꯛ ꯁꯔꯀꯥꯔ ꯆꯂꯥꯏꯕ꯭ꯔꯥ ꯍꯥꯏꯕ ꯑꯩꯈꯣꯏꯅ ꯍꯥꯏꯕꯗꯤ꯫ ꯄꯦꯟꯗꯕꯒꯤꯅꯦꯕ ꯑꯩꯅ ꯉꯥꯡꯉꯤꯁꯦ꯫ ꯁꯤ ꯑꯩ ꯍꯥꯏꯔꯨꯔꯒ ꯃꯁꯤ ꯀꯟꯅ ꯉꯥꯡꯉꯤ, ꯀꯟꯅ ꯉꯥꯡꯉꯤ꯫ ꯑꯩꯈꯣꯏꯗꯤ ꯎꯔꯨꯕꯅꯤꯅ, ꯅꯨꯃꯤꯠꯇꯨꯗ ꯎꯔꯨꯔꯒꯅꯤ ꯅꯣꯡꯉꯥꯜꯂꯝꯗꯥꯏ ꯄꯨꯡ 1:30ꯗ ꯃꯤꯀꯞ ꯊꯣꯛꯂꯒ ꯌꯦꯡꯉꯨꯕ ꯃꯇꯝꯗ ꯐꯦꯁꯕꯨꯛꯇ ꯑꯃꯨꯛ ꯇꯧ ꯂꯩꯔꯝꯃꯦ꯫ ꯐꯔꯦꯗ, ꯃꯣꯏꯒꯤ ꯑꯇꯣꯞ ꯑꯇꯣꯞꯄ ꯀꯝꯃꯨꯅꯤꯇꯤꯁꯨ ꯌꯥꯎꯔꯒ ꯄꯥꯟꯖꯔꯝꯗ ꯍꯟꯗꯛꯇꯤ ꯈꯔ ꯂꯩꯗꯧ ꯃꯥꯜꯂꯦ, ꯃꯥꯅ ꯉꯥꯡꯉꯤꯁꯨ ꯆꯨꯝꯗꯣꯏ ꯃꯥꯜꯂꯦꯅ ꯑꯩꯈꯣꯏꯁꯨ ꯂꯩꯖꯔꯦ꯫ ꯁꯥꯟꯇꯤ ꯄꯨꯗ ꯄꯨꯔꯛꯑꯗꯕ, ꯇ꯭ꯔꯁ ꯇꯧꯗ ꯇꯧꯔꯗꯕ ꯃꯥꯜꯂꯦ꯫ ꯀꯔꯤ ꯇꯧꯔꯤ ꯍꯧꯖꯤꯛ IDPꯁꯤꯡ? ꯀꯔꯤꯅꯣꯕ? ꯑꯩꯅ ꯍꯥꯏꯁꯤꯅꯤ, ꯃꯤ ꯃꯌꯨꯝꯗꯨꯗ ꯄꯤꯛꯀꯦꯔꯥ ꯆꯥꯎꯒꯦꯔꯥ ꯃꯃꯥ ꯃꯆꯥ ꯃꯣꯏ ꯐꯖꯅ ꯂꯩꯖꯔꯝꯃꯗꯤ, ꯑꯗꯨꯒꯨꯝꯕ ꯃꯤꯗꯨꯒ ꯀꯩꯅꯣ ꯑꯣꯏꯔꯝꯗ꯭ꯔꯒꯗꯤ ꯃꯥ ꯀꯩꯁꯨ ꯇꯧꯔꯣꯏꯕ ꯑꯉꯥꯡꯗꯣ꯫ ꯌꯥꯝꯅꯀꯣ, ꯁꯨꯜꯕ꯭ꯔꯥ, ꯌꯥꯝ ꯉꯥꯡꯅꯤꯡꯗꯦ꯫ ꯉꯥꯡꯈ꯭ꯔꯒꯗꯤ ꯑꯩꯈꯣꯏꯁꯨ ꯀꯩꯅꯣ ꯂꯩꯇꯕꯅꯤꯅꯀꯣ, ꯃꯤꯅꯁꯨ ꯅꯨꯡꯁꯤꯗꯕ꯫ ꯑꯗꯣ ꯄꯦꯟꯗꯕꯗꯤ ꯍꯦꯜꯂꯦ꯫ ꯑꯗꯨꯅ ꯑꯩꯅ ꯍꯥꯏꯖꯩꯁꯦ, ꯑꯩꯈꯣꯏꯒꯤ ꯄꯤꯁ ꯄꯥꯝꯕ ꯑꯣꯅꯔꯦꯕꯜ CM, trust, ꯊꯥꯖꯅꯕ ꯊꯝꯕ, ꯊꯥꯖꯅꯕꯗꯣ ꯈꯤꯇꯪ ꯂꯥꯞꯅ ꯑꯝꯇ ꯊꯝꯕꯤꯈ꯭ꯔꯣ꯫ ꯊꯥꯖꯅꯕ ꯌꯥꯗ꯭ꯔꯦ꯫ ꯊꯥꯖꯅꯕ ꯌꯥꯗꯕ ꯃꯤꯁꯤꯡꯗꯣ ꯐꯥꯒꯠꯄꯤꯔꯣ, ꯄꯨꯟꯈꯠꯄꯤꯔꯣ꯫ ꯑꯩꯈꯣꯏꯒꯤ ꯀꯩꯅꯣ, ꯗꯤꯄꯨꯇꯤ CM ꯃꯦꯝꯆꯥ ꯀꯤꯞꯒꯦꯟꯗꯣ ꯑꯝꯇ ꯍꯪꯕꯤꯔꯣ꯫ ꯕꯦꯝꯃꯒꯤ ꯑꯩ ꯉꯁꯥꯏꯒꯤꯗꯣ ꯑꯃꯨꯛꯁꯨ ꯍꯟꯖꯤꯜꯂꯛꯏꯁꯤꯅꯤ꯫ ꯅꯪꯅ ꯁꯤ ꯌꯧ ꯉꯝꯗ꯭ꯔꯤꯁꯤ ꯀꯩꯒꯤꯅꯣ? ꯅꯪꯅ ꯌꯥꯎꯔꯛ ꯈꯨꯗꯤꯡꯒꯤ ꯚꯤꯗꯤꯑꯣꯗ ꯌꯥꯎꯔꯤꯁꯤ ꯀꯔꯤꯒꯤꯅꯣ? ꯅꯪ ꯍꯦꯂꯤꯀꯣꯞꯇꯔ ꯑꯃ ꯊꯥꯔꯛꯑꯣ ꯍꯥꯏꯕ꯭ꯔꯥ? ꯏꯝꯐꯥꯜ ꯌꯧꯔꯛꯅꯕ ꯄ꯭ꯔꯣꯇꯦꯛꯁꯟ ꯄꯤꯒꯦ ꯍꯥꯏꯌꯨꯅꯦ ꯃꯣꯏꯗ꯫ ꯃꯥꯅ ꯂꯥꯎꯊꯣꯛꯈ꯭ꯔꯗꯨꯗꯤ ꯂꯣꯏꯅꯃꯛ ꯂꯥꯛꯄ ꯌꯥꯔꯦ ꯍꯥꯏꯔ ꯀꯩꯗꯧꯕꯒꯤ ꯃꯥ ꯗꯤꯄꯨꯇꯤ CM ꯃꯥꯅ ꯂꯥꯛ ꯉꯝꯗ꯭ꯔꯤꯅꯣ? ꯑꯣꯀꯦ, ꯃꯦꯝ꯫ ꯑꯗꯨꯅ ꯇ꯭ꯔꯁ ꯂꯩꯇꯦꯕ꯫ ꯇ꯭ꯔꯁꯁꯦ ꯑꯆꯧꯕ ꯃꯤ ꯃꯣꯏ ꯃꯁꯦꯟ ꯐꯝꯃꯤꯟꯅꯒꯗꯕꯐꯥꯎ ꯂꯩꯅꯗ꯭ꯔꯤꯑꯕ꯫ ꯑꯗꯨꯅ ꯁꯤ ꯃꯌꯥꯝꯁꯦ ꯍꯥꯟꯅ ꯁꯦꯝꯗꯣꯛꯁꯤ꯫ ꯑꯣꯀꯦ, ꯃꯌꯥꯝ ꯐꯖꯅ ꯂꯝꯍꯦꯟ ꯇꯨꯍꯦꯟꯕ ꯍꯥꯟꯅ ꯐꯥꯗꯣꯛꯁꯤ꯫ ꯑꯩꯈꯣꯏꯒꯤ ꯄꯦꯟꯗꯕꯁꯦ IDPꯒꯤ ꯍꯧꯖꯤꯛꯀꯤ ꯀꯩꯅꯣꯗꯨꯁꯨꯅꯦ ꯂꯩꯔꯤꯁꯦ, ꯏꯟꯁꯤꯗꯦꯟꯗꯨ ꯍꯦꯛ ꯂꯣꯏꯕꯒ, ꯂꯣꯏꯔꯝ ꯂꯣꯏ ꯐꯥꯠꯇ꯭ꯔꯤꯉꯩꯗ ꯍꯥꯏꯇꯥꯔꯦ, ꯃꯨꯠꯇ꯭ꯔꯤꯉꯩꯗ ꯃꯩ ꯑꯃ ꯑꯩꯈꯣꯏꯒꯤ ꯄꯦꯟꯗꯕꯁꯤ ꯏꯃꯥꯅꯁꯨ ꯊꯝꯕꯤꯈꯤꯕꯁꯦ, ꯅꯣꯡꯄꯥꯟ ꯐꯥꯎꯅ ꯑꯩꯈꯣꯏꯒꯤ ꯈꯥꯡꯕ ꯉꯝꯗꯕ ꯍꯥꯏꯕ ꯇꯥꯔꯦ꯫ ꯁꯤꯒꯤ ꯄꯣꯠꯁꯦ ꯋꯥꯍꯩꯅꯐꯥꯎ ꯑꯦꯛꯁꯄ꯭ꯔꯦꯁ ꯇꯧꯕꯗ ꯑꯁꯨꯛꯀꯤ ꯃꯇꯤꯛ ꯑꯩꯈꯣꯏꯒꯤ ꯅꯨꯡꯉꯥꯏꯇꯕ ꯊꯧꯗꯣꯛꯁꯤ ꯀꯩꯅ ꯐꯣꯡꯗꯣꯛꯀꯅꯤ ꯍꯥꯏꯕꯗꯣ ꯋꯥꯍꯩ ꯂꯩꯇ꯭ꯔꯕ ꯍꯥꯏꯕ ꯇꯥꯔꯦ꯫ ꯑꯗꯨꯒꯨꯝꯕ ꯊꯧꯗꯣꯛꯇꯨꯅꯤ ꯍꯧꯖꯤꯛ ꯂꯩꯔꯤꯁꯦ꯫ ꯑꯗꯨꯅ IDPꯁꯤꯡꯒꯤ ꯔꯤꯁꯦꯇꯜꯃꯦꯟꯁꯨ ꯑꯆꯧꯕ ꯋꯥꯍꯪ ꯑꯃ ꯂꯣꯏꯅꯤ꯫ ꯗꯦꯗꯂꯥꯏꯟ ꯊꯥꯈꯤꯕꯁꯦ ꯃꯥꯔꯆꯇꯅꯤ, ꯑꯩꯈꯣꯏ ꯂꯣꯏꯈ꯭ꯔꯦ꯫ ꯍꯧꯖꯤꯛ ꯀꯔꯤ ꯀꯔꯤ ꯃꯈꯥ ꯐꯣꯂꯣ ꯑꯞ ꯀꯩꯒꯤ ꯄꯥꯏꯈꯠꯂꯛꯀꯗꯕ ꯈꯣꯠꯀꯗꯕ ꯂꯩ ꯍꯥꯏꯕꯒꯤ, nothing is transparent to the people, ꯀꯩꯝꯇ ꯀꯩ ꯍꯥꯏꯕꯒꯤ ꯃꯃꯤ ꯑꯩꯈꯣꯏ ꯍꯧꯖꯤꯛ ꯇꯥꯗꯅ ꯂꯩꯔꯤ ꯍꯥꯏꯇꯥꯔꯦ꯫ ꯑꯗꯨꯅ ꯁꯤ ꯊꯣꯛꯏꯕ, ꯉꯁꯤ ꯉꯔꯥꯡ ꯊꯣꯛꯏꯕ ꯊꯧꯗꯣꯛꯁꯤꯗꯒꯤ ꯍꯦꯟꯅ ꯑꯀꯤꯕ ꯅꯠꯇ꯭ꯔꯒ ꯃꯣꯔ ꯑꯣꯔ ꯂꯦꯁ ꯀꯩ ꯊꯣꯛꯂꯛꯀꯗꯒꯦ ꯍꯥꯏꯕꯒꯤ ꯑꯩꯈꯣꯏꯒꯤ ꯍꯧꯖꯤꯛꯁꯤ ꯏꯔꯥꯡꯁꯤ ꯃꯌꯥꯝ ꯊꯣꯛꯄꯁꯤꯗ ꯄ꯭ꯔꯖꯥꯒꯤ ꯔꯣꯜꯁꯨ ꯄꯟꯈꯤꯕꯁꯤꯗ ꯈꯤꯇꯪ ꯑꯩꯁꯦ ꯁ꯭ꯋꯥꯏꯗ ꯔꯤꯐ꯭ꯂꯦꯛ ꯇꯧꯖꯔꯀꯥꯟꯗ ꯑꯩꯈꯣꯏ ꯃꯌꯥꯝꯁꯤ ꯁꯥꯟꯇꯤ ꯂꯩꯔꯦꯅ ꯑꯩꯈꯣꯏ ꯈꯤꯇꯪ ꯅꯦꯝꯊꯔꯨꯔ ꯃꯇꯨꯡꯁꯤꯗ ꯑꯩꯈꯣꯏ ꯃꯤꯌꯥꯝꯁꯤ ꯏꯔꯥꯡ ꯑꯃ ꯊꯣꯛꯄ ꯃꯇꯝꯗ ꯑꯩꯈꯣꯏ ꯍꯧ ꯍꯧ ꯇꯧꯗꯅ ꯍꯧꯕ, ꯌꯥꯝꯅ ꯑꯩꯈꯣꯏ ꯍꯦꯛ ꯊꯣꯛꯂꯛꯄ ꯃꯇꯝꯗ ꯐꯣꯡ ꯐꯣꯡ ꯁꯥꯔꯤꯉꯩ ꯃꯇꯝꯗ ꯍꯥꯏꯇꯥꯔꯦ, ꯁꯤꯒꯤ ꯄꯣꯠꯁꯤꯃ ꯂꯩꯕꯁꯤ ꯍꯟꯗꯛꯁꯦ ꯑꯩꯈꯣꯏ ꯈꯪꯅꯦꯝ ꯅꯦꯝꯊꯔꯛꯄꯩ ꯑꯗꯨꯃꯥꯏꯅ ꯃꯌꯥꯝꯁꯦ ꯑꯩꯈꯣꯏꯒꯤ ꯄꯟꯊꯨꯡꯁꯤꯃ ꯍꯧꯔꯝꯕ ꯀꯥꯟꯗ ꯑꯩꯈꯣꯏꯒꯤ ꯄꯟꯊꯨꯡꯁꯤꯃ ꯁꯥꯟꯕ ꯅꯠꯇ꯭ꯔꯒ ꯄꯟꯊꯨꯡꯁꯤꯃ ꯐꯪꯉꯣꯏꯗꯕ ꯅꯠꯇ꯭ꯔꯒ ꯃꯃꯤ ꯁꯥꯝꯅ ꯎꯕꯅꯅꯤ ꯈꯪꯗꯦ, ꯑꯩꯈꯣꯏꯒꯤ ꯈꯪꯍꯟ ꯈꯪꯍꯟꯍꯟꯕ, ꯑꯩꯈꯣꯏꯒꯤ ꯅꯣꯔꯃꯦꯂꯥꯏꯁ ꯇꯧꯔꯛꯄ ꯍꯥꯏꯒꯗ꯭ꯔꯥ, ꯂꯣꯏꯅꯃꯛ ꯌꯥꯟꯁꯤꯟꯅꯔꯛꯄ, ꯑꯩꯈꯣꯏꯒꯤ ꯍꯔꯥꯎ ꯅꯨꯡꯉꯥꯏꯕ ꯑꯃ ꯑꯣꯏꯇꯥꯔꯒꯁꯨ ꯑꯩꯈꯣꯏ ꯍꯟꯗꯛꯇꯁꯨ ꯔꯤꯁꯦꯟꯠꯂꯤ ꯃꯌꯥꯝ ꯑꯃ ꯎꯈ꯭ꯔꯦ ꯍꯥꯏꯇꯥꯔꯦ꯫ ꯑꯗꯨꯒꯤ ꯑꯁꯤꯒꯤ ꯄꯣꯠꯁꯤꯃ ꯑꯩꯈꯣꯏ ꯅꯦꯝꯊꯅ ꯂꯩꯔꯤꯉꯩꯁꯤꯗ ꯈꯪꯍꯧꯗ꯭ꯔꯦ, ꯌꯥꯝꯅ ꯁꯥꯊꯤꯕ ꯃꯑꯣꯡꯒꯤ ꯍꯟꯗꯛꯇꯤ ꯑꯩꯈꯣꯏ ꯊꯧꯗꯣꯛ ꯃꯊꯪ ꯃꯊꯪ ꯊꯣꯛꯂꯛꯄ ꯍꯥꯏꯇꯥꯔꯦ꯫ ꯁꯤꯒꯤ ꯄꯣꯠꯁꯤꯅ ꯑꯃꯨꯛ ꯃꯤꯀꯞ ꯊꯣꯛꯂꯛꯅꯕꯒꯤ ꯄꯣꯠꯀꯤ ꯇꯥꯏꯞꯇ ꯑꯩꯈꯣꯏ ꯑꯃꯨꯛ ꯃꯨꯠꯂꯨꯔꯕꯗ ꯍꯧꯔꯛꯄꯗꯧꯅ ꯄ꯭ꯔꯖꯥꯁꯤꯡꯁꯤꯒꯤ ꯑꯩꯈꯣꯏꯒꯤ ꯑꯦꯅꯔꯖꯤ ꯅꯠꯇ꯭ꯔꯒ ꯑꯩꯈꯣꯏꯒꯤ ꯁꯤꯒꯨꯝꯕ ꯀꯩꯅꯣꯁꯤ ꯑꯃꯨꯛ ꯑꯃꯨꯛ ꯁꯨꯃꯥꯏꯅ ꯑꯩꯈꯣꯏꯅ ꯎꯕꯁꯤ ꯀꯃꯥꯏꯅ ꯊꯝꯕꯤꯅꯤꯡꯉꯤ, ꯏꯃꯥ? ꯃꯁꯤ ꯇꯁꯦꯡꯅ ꯍꯥꯏꯔꯕꯗ ꯄ꯭ꯔꯖꯥ ꯑꯩꯈꯣꯏꯒꯤꯁꯨ ꯈꯔꯗꯤ ꯁꯣꯏꯕꯗꯤ ꯂꯩ, ꯑꯗꯨꯒ ꯇꯁꯦꯡꯅ ꯑꯩꯈꯣꯏꯒꯤ ꯂꯩꯔꯤꯕ ꯑꯩꯈꯣꯏꯒꯤ ꯄꯥꯜꯂꯤꯕ ꯁꯔꯀꯥꯔꯁꯤꯁꯨ ꯃꯣꯏꯅ ꯁꯥꯟꯅꯕ ꯗ꯭ꯔꯃꯥ ꯑꯁꯤꯗ ꯇꯁꯦꯡꯅ ꯑꯩꯈꯣꯏ ꯄ꯭ꯔꯖꯥꯗꯤ, ꯑꯩꯅ ꯍꯥꯏꯖꯩꯗꯨꯅꯤ, ꯑꯩꯈꯣꯏꯅꯗꯤ ꯁꯨꯝ ꯈꯔ ꯂꯩꯗꯤ ꯂꯩ, ꯂꯩꯇꯦ ꯍꯥꯏꯕꯗꯤ ꯅꯠꯇꯦ, ꯑꯗꯨ ꯑꯣꯏꯁꯨ ꯂꯣꯏꯅꯃꯛ ꯑꯩꯈꯣꯏ ꯀꯩꯅꯣ ꯇꯧꯕꯅꯦ ꯍꯥꯏꯕꯗꯤ ꯂꯩꯇꯦꯕ꯫ ꯑꯗꯨꯅ ꯑꯩ ꯉꯔꯥꯡ ꯇꯣꯡꯂꯥꯎ ꯀꯩꯅꯣꯗ ꯇꯧꯕꯗ ꯑꯩꯅ ꯍꯥꯏꯅꯩ, ꯑꯩꯈꯣꯏ ꯄ꯭ꯔꯖꯥꯁꯤꯁꯨ ꯑꯉꯛꯄ ꯑꯃꯅꯤ꯫ ꯍꯧꯖꯤꯛꯅ ꯑꯃꯨꯛ ꯁꯥꯎꯔꯅꯤ, ꯁꯔꯀꯥꯔ ꯀꯔꯤ ꯀꯔꯥ, MLA ꯇꯨꯃꯦꯂꯦ ꯃꯌꯥꯝꯁꯦ꯫ ꯍꯌꯦꯡ ꯑꯃꯨꯛ ꯀꯔꯤꯒꯨꯝꯕ ꯑꯃ ꯃꯤꯇꯤꯡ ꯇꯧꯗꯣꯔꯦ ꯍꯥꯏꯔꯁꯨ ꯑꯃꯨꯛ ꯈꯨꯄꯥꯛ ꯄ꯭ꯔꯣꯛ ꯄ꯭ꯔꯣꯛ ꯑꯃꯨꯛ ꯈꯨꯔꯨꯅꯤ꯫ ꯑꯩꯈꯣꯏꯁꯤꯁꯨ ꯑꯩꯈꯣꯏ ꯁ꯭ꯇꯦꯟ ꯂꯩꯖꯗꯦꯅ ꯑꯩ ꯑꯗꯨꯝ ꯍꯥꯏꯕꯅꯦꯕꯀꯣ꯫ ꯑꯩꯈꯣꯏꯁꯤꯁꯨ ꯁ꯭ꯇꯦꯟꯗꯤ ꯂꯩꯇꯦꯕ꯫ ꯑꯩꯈꯣꯏꯁꯨ ꯇꯁꯦꯡꯅ ꯌꯥꯎꯕ ꯃꯤꯇꯤꯡꯗꯣ ꯀꯩꯁꯨ ꯀꯥꯏꯗꯦꯕ, ꯑꯗꯨꯒ ꯋꯥꯍꯪ ꯍꯪꯕꯁꯦ, ꯃꯁꯤꯒꯤ ꯑꯩꯈꯣꯏꯒꯤ ꯍꯛ ꯔꯥꯏꯠꯁꯦ ꯈꯤꯇꯪꯗꯤ ꯊꯥꯡꯒꯠꯄ ꯑꯃ ꯃꯊꯧ ꯇꯥꯏꯌꯦꯕ꯫ ꯃꯤꯇꯤꯡ ꯌꯥꯎꯔꯨꯕ, ꯑꯃ ꯇꯧꯔꯨꯕ ꯀꯩꯝ ꯀꯥꯏꯗꯦꯕ꯫ ꯇꯧꯕꯇꯕꯨ ꯑꯣꯏꯔꯤꯕꯁꯤꯒꯤ ꯃꯇꯥꯡꯗ ꯃꯣꯏ ꯍꯪꯒꯠꯄ ꯈꯣꯠꯀꯠꯄꯒꯤ ꯄꯣꯠꯁꯦ ꯑꯩꯈꯣꯏ ꯇꯧ ꯆꯠꯅꯗꯕ꯫ ꯑꯩꯈꯣꯏꯒꯤ ꯁꯤꯗ ꯑꯃꯨꯛ ꯋꯥꯕꯒꯤ ꯐꯝꯃꯣ ꯍꯥꯏꯔꯁꯨ ꯁꯣꯔꯣꯛꯁꯤꯗ ꯐꯝꯖꯔꯤꯅꯤꯗꯣ꯫ ꯉꯁꯤꯒꯁꯦ ꯑꯩ ꯃꯐꯝ ꯑꯅꯤ ꯑꯍꯨꯝꯅꯤ ꯆꯠꯂꯒ ꯑꯉꯥꯡ ꯑꯣꯏꯁꯨ ꯅꯨꯄꯤ ꯃꯌꯥꯝ, ꯑꯗꯨꯁꯨ ꯅꯨꯄꯤ ꯑꯗꯨꯝ ꯍꯦꯛꯇ ꯑꯣꯏꯕꯀꯣ꯫ ꯑꯗꯒꯤ ꯑꯃꯨꯛ ꯀꯩꯅꯣꯗꯁꯨ ꯑꯃꯨꯛ ꯇꯧꯔꯒꯅ ꯑꯃꯨꯛ ꯍꯌꯦꯡ ꯈꯤꯇꯪ ꯑꯃꯨꯛ ꯌꯥꯐꯔꯦ ꯍꯥꯏꯔꯒ ꯍꯌꯦꯡ ꯀꯩꯅꯣ ꯇꯧꯔꯣꯏꯗꯣꯔꯦ ꯍꯥꯏꯔꯗꯤ ꯑꯃꯨꯛ MLA minister ꯀꯩꯅꯣꯒꯤ ꯃꯌꯥꯝꯁꯤꯒꯤ ꯑꯃꯨꯛ ꯇꯧꯗꯣꯔꯦ ꯍꯥꯏꯔꯗꯤ ꯑꯗꯨꯗꯁꯨ ꯑꯃꯨꯛ ꯐꯝꯃꯨꯗꯣꯏꯅꯤꯗꯣ꯫ ꯁꯤꯅꯦꯕ ꯑꯩꯈꯣꯏꯁꯨ ꯒ꯭ꯌꯥꯟ ꯃꯦꯟ ꯇꯥꯗ꯭ꯔꯤꯁꯦ ꯇꯧꯔꯤꯁꯦ꯫ ꯑꯗꯨꯅ ꯑꯩꯅ ꯍꯥꯏꯅꯤꯡꯕꯗꯤ ꯁꯤ ꯄꯨꯝꯅꯃꯛꯁꯦ ꯑꯩꯈꯣꯏꯒꯤꯁꯨ ꯄ꯭ꯔꯖꯥꯒꯤ ꯔꯥꯏꯠꯁ, ꯑꯩꯈꯣꯏ ꯉꯁꯤꯒꯤ ꯇꯁꯦꯡꯅ ꯁꯤꯆꯨꯋꯦꯁꯟꯁꯦ ꯀꯟꯇ꯭ꯔꯣꯜ ꯂꯩꯍꯟꯒꯦ ꯍꯥꯏꯇꯥꯔꯒꯗꯤ ꯑꯩꯈꯣꯏ ꯄ꯭ꯔꯖꯥꯒꯤꯁꯨ ꯃꯊꯧꯗꯥꯡ ꯌꯥꯝ ꯆꯥꯎꯅ ꯂꯩꯌꯦꯕ꯫ ꯉꯁꯥꯏꯒꯤ ꯏꯆꯥ ꯁꯥꯟꯇꯥꯅ ꯍꯥꯏꯕ ꯑꯦꯖꯤꯇꯦꯁꯟꯒꯤ ꯃꯇꯥꯡꯗꯨꯁꯨ ꯆꯨꯝꯃꯦꯕ ꯃꯥ ꯍꯥꯏꯗꯨꯁꯨ꯫ ꯇꯁꯦꯡꯅ ꯑꯦꯖꯤꯇꯦꯁꯟ ꯑꯃ ꯇꯧꯕ ꯃꯇꯝꯗ ꯑꯩꯈꯣꯏꯅ ꯑꯦꯖꯤꯇꯦꯁꯟꯁꯦ ꯇꯧ ꯇꯥꯔꯒꯁꯨ ꯇꯧꯔꯤꯕ ꯑꯦꯖꯤꯇꯦꯁꯟꯁꯦ ꯀꯩꯅꯣ ꯈꯪꯕ, ꯇꯧꯕꯤꯔꯤꯕꯗꯨꯅꯁꯨ ꯅꯤꯌꯣꯝ ꯆꯨꯝꯅ ꯇꯧꯕꯤꯕ, ꯑꯗꯨꯒ ꯄ꯭ꯔꯖꯥꯁꯤꯡꯅꯁꯨ ꯅꯤꯌꯣꯝ ꯆꯨꯝꯅ ꯌꯥꯎꯍꯟꯕ꯫ ꯇꯧꯕꯤꯕꯒꯤꯁꯨ ꯁꯦꯡꯅ ꯑꯩꯈꯣꯏ ꯄ꯭ꯔꯖꯥꯅꯁꯨ ꯄꯦꯟꯗꯕ ꯃꯌꯥꯝ ꯑꯃ, ꯚꯣꯏꯁ ꯂꯩꯇꯕꯗꯤ ꯅꯠꯇꯦ꯫ ꯑꯦꯖꯤꯇꯦꯁꯟ ꯇꯧꯔꯒ ꯊꯩꯗꯣꯛ ꯊꯩꯖꯤꯟ ꯇꯧꯏ, ꯑꯗꯨ ꯑꯗꯥ ꯃꯌꯥꯝ ꯑꯃꯁꯨ ꯂꯩꯀꯣ꯫ ꯑꯩꯈꯣꯏ ꯂꯤꯗꯔꯒꯤ ꯑꯁꯣꯏꯕꯗꯁꯨ ꯃꯣꯏ ꯉꯥꯡꯗꯕꯗꯤ ꯅꯠꯇꯦ꯫ ꯑꯗꯨꯅ ꯇꯧꯕꯤꯔꯤꯕ ꯂꯤꯗꯔꯅꯁꯨ ꯑꯦꯖꯤꯇꯦꯁꯟꯁꯦ ꯐꯖꯅ ꯇꯧꯕ, ꯌꯥꯎꯕꯤꯔꯤꯕ ꯄ꯭ꯔꯖꯥꯅꯁꯨ ꯃꯁꯤ ꯂꯩꯕꯥꯛꯀꯤꯗꯃꯛꯅꯤ ꯈꯜꯂꯒ ꯌꯥꯎꯕ, ꯅꯠꯇꯗꯅ ꯑꯩꯈꯣꯏꯒꯤ ꯄꯣꯂꯤꯇꯤꯀꯦꯜ ꯒꯦꯝꯒꯤ ꯍꯧꯖꯤꯛꯁꯦ ꯌꯥꯝ ꯂꯨꯕ ꯑꯃꯅ ꯑꯩꯈꯣꯏ ꯔꯥꯖꯅꯤꯇꯤꯒꯤ ꯀꯣꯛ ꯑꯃ ꯑꯩꯈꯣꯏ ꯄ꯭ꯔꯖꯥꯁꯤꯡꯁꯤꯗ ꯑꯗꯨꯃꯥꯏꯅ ꯀꯩꯅꯣ ꯒꯦꯡꯒꯤ ꯇꯥꯏꯞꯇ ꯈꯔ ꯈꯔ ꯑꯗꯨꯝ ꯌꯥꯎꯍꯜꯂꯦꯕ꯫ ꯑꯗꯨꯅ ꯃꯔꯝ ꯑꯣꯏꯔꯒ ꯈꯨꯗꯤꯡꯃꯛꯁꯦ ꯃꯥꯏ ꯄꯥꯛꯄ ꯉꯝꯗꯦꯕꯀꯣ꯫ ꯑꯗꯨꯅ ꯑꯩꯅ ꯍꯥꯏꯅꯤꯡꯕꯗꯤ ꯁꯤꯗꯩꯁꯤꯗ ꯑꯩꯈꯣꯏꯅ ꯑꯗꯨꯃꯥꯏꯅ ꯁꯨꯝ ꯇꯧ ꯂꯩꯔꯤꯉꯩꯗ ꯍꯌꯦꯡ ꯀꯔꯤ ꯊꯣꯛꯀꯗꯕꯅꯣ ꯈꯪꯗꯦ꯫ ꯍꯧꯖꯤꯛ ꯑꯃꯨꯛ ꯐꯔꯦ ꯍꯥꯏꯔꯅꯤ, ꯊꯥꯕꯜ ꯆꯣꯡꯕ ꯍꯧꯖꯤꯛ ꯆꯩꯔꯥꯎꯕ ꯑꯃꯁꯨ ꯋꯥꯠꯂꯤꯗꯥꯏ꯫ ꯁꯤ ꯈꯔ ꯏꯪꯊꯈ꯭ꯔꯗꯤ ꯑꯃꯨꯛ ꯇꯧꯔꯛꯀꯗꯣꯏꯅꯦꯕ꯫ ꯀꯩꯒꯤꯅꯣꯗꯤ ꯃꯌꯥꯝꯁꯤꯅ ꯑꯃꯨꯛ ꯉꯥꯎꯍꯜꯂꯤꯅꯦꯕ꯫ ꯀꯣꯏꯂꯥꯁ ꯈꯔ ꯊꯥꯕꯒꯤ, ꯑꯩꯗꯤ ꯀꯣꯏꯂꯥꯁ ꯊꯥꯕꯗꯒꯤ ꯍꯧꯅ ꯑꯗꯨꯝ ꯍꯥꯏꯈ꯭ꯔꯗꯨꯅꯤ꯫ ꯑꯩꯅ ꯍꯥꯏꯗꯨꯅꯤ, ꯁꯤ ꯁꯔꯀꯥꯔꯁꯦ ꯂꯩꯕꯥꯛ ꯏꯪꯍꯟꯅꯕꯒꯤ ꯅꯠꯇꯦ꯫ ꯅꯣꯏ ꯁꯤꯗ ꯅꯠꯇ꯭ꯔꯣ ꯃꯦꯒꯥ ꯆꯦꯅꯦꯜ ꯗꯤꯁꯀꯁꯟ ꯑꯃ ꯐꯥꯔꯁ ꯇꯧꯈꯤꯕꯗ ꯑꯩꯅ ꯍꯥꯏꯗꯣ, ꯁꯤꯗꯤ ꯃꯣꯏꯒꯤ ꯂꯩꯍꯧꯕ ꯂꯦꯝꯍꯧꯕ ꯕꯤꯟ ꯅꯨꯡ ꯈꯔ ꯀꯥꯏꯊꯣꯛꯄ, ꯍꯌꯦꯡ ꯏꯂꯦꯛꯁꯟꯒꯤ ꯇꯧꯕꯒꯤ ꯂꯥꯛꯄꯅꯤ꯫ ꯇꯁꯦꯡꯅ ꯂꯩꯕꯥꯛꯁꯤꯒꯤ ꯀꯟꯇ꯭ꯔꯣꯜꯒꯤ ꯑꯣꯏꯕ ꯄꯣꯠ ꯅꯠꯇꯦ꯫ ꯃꯔꯝꯗꯤ ꯆꯍꯤ 2, 3, ꯆꯍꯤ 2 ꯀꯩꯅꯣ ꯄꯥꯜꯂꯝꯕꯗ, ꯐꯣꯔꯃꯔꯅ ꯄꯥꯜꯂꯝꯕꯗ ꯉꯝꯗ꯭ꯔꯦ, ꯃꯗꯨꯝ ꯄꯌꯥ ꯊꯝꯕꯗ ꯉꯝꯗ꯭ꯔꯦ꯫ ꯑꯗꯨꯒ ꯍꯧꯖꯤꯛ ꯃꯇꯝ ꯈꯔ ꯊꯥ 7-8 ꯄꯥꯟꯕꯁꯤꯅ ꯀꯃꯥꯏꯅ ꯂꯩꯕꯥꯛ ꯀꯟꯕꯒꯤ, ꯂꯩꯕꯥꯛ ꯁꯥꯟꯇꯤ ꯄꯨꯔꯛꯇꯅ ꯁꯥꯟꯇꯤ ꯂꯩꯅꯕꯒꯤ ꯑꯣꯏꯗꯣꯏꯅꯣꯕ? ꯁꯤꯗꯤ ꯃꯣꯏꯒꯤ ꯈꯔ ꯍꯧꯖꯤꯛꯀꯤ ꯃꯊꯪꯒꯤ ꯏꯂꯦꯛꯁꯟ 27ꯗ ꯀꯝꯄꯜꯁꯔꯤ ꯃꯣꯏ ꯇꯧꯅꯤꯡꯕꯒꯤ ꯋꯦ ꯂꯩꯔꯝꯒꯅꯤꯀꯣ꯫ ꯑꯗꯨꯏꯗꯨꯅ ꯃꯔꯝ ꯑꯣꯏꯔꯒ ꯁꯨꯝꯕ ꯑꯩꯈꯣꯏꯒꯤ ꯀꯣꯏꯂꯥꯁ ꯈꯔ ꯊꯥ, ꯑꯗꯨꯒꯨꯝꯕ ꯊꯥꯕꯜ ꯈꯔ ꯆꯣꯡꯍꯟꯕꯩ ꯄꯩꯁꯥ ꯄꯤ, ꯏꯁꯩ ꯈꯔ ꯇꯧꯍꯟ, ꯆꯥꯛ ꯈꯔ ꯆꯥꯅꯍꯟ, ꯁꯤꯗꯩꯁꯤꯗ ꯂꯣꯏ ꯉꯥꯎꯍꯟꯗꯣꯏꯅꯦꯕ꯫ ꯑꯗꯨ ꯉꯥꯎꯍꯜꯂꯤꯉꯩꯗꯅꯦꯕ ꯁꯣꯝ ꯅꯥꯀꯟꯗ ꯑꯃꯨꯛ ꯑꯁꯣꯝꯗꯗꯤ ꯃꯤꯒꯤꯗꯤ ꯇꯥꯔꯒꯦꯠꯇꯣ ꯍꯣꯡꯗꯕꯅꯤ, ꯁ꯭ꯇꯦꯟꯗꯣ ꯑꯗꯨꯝ ꯂꯩꯕꯅꯤꯅ ꯃꯇꯥꯡ ꯆꯥꯅ ꯆꯥꯅ, ꯑꯩꯁ ꯉꯁꯤꯗꯤ ꯃꯉꯥ, ꯍꯧꯖꯤꯛ ꯑꯃꯨꯛ ꯊꯥ 1-2 ꯑꯃꯨꯛ ꯂꯩꯈꯤꯅꯦꯕ ꯃꯣꯏ꯫ ꯃꯤꯒꯤꯗꯤ ꯃꯐꯝ ꯆꯥꯅ ꯆꯥꯅ ꯊꯣꯝꯃꯒ ꯑꯗꯨꯝ ꯂꯧꯔꯤꯕ ꯃꯣꯏꯒꯤ ꯁ꯭ꯇꯦꯞꯇꯤ꯫ ꯑꯗꯣ ꯑꯩꯈꯣꯏꯒꯤꯅ ꯁꯤꯗꯩꯁꯤꯗ ꯅꯣꯡꯃꯩ ꯀꯥꯞꯄꯛꯇꯔꯦ, ꯃꯥꯏꯀꯩ ꯃꯔꯤ ꯆꯠꯀꯦꯔꯥ ꯆꯠꯂꯣꯏꯒꯦꯔꯥ, ꯑꯗꯨꯗꯒꯤꯗꯤ IDP ꯍꯟꯒꯦꯔꯥ ꯍꯜꯂꯣꯏꯒꯦꯔꯥ, ꯑꯩꯈꯣꯏꯁꯨ ꯃꯤꯑꯣꯏꯕꯅꯤ ꯀꯩꯅꯣ, ꯅꯨꯡꯉꯥꯏꯇ ꯌꯥꯗꯦ ꯍꯥꯏꯕꯒꯤ ꯄꯣꯠ ꯑꯃ ꯑꯩꯈꯣꯏꯁꯨ ꯈꯪꯀꯥꯎ ꯈꯪꯀꯥꯎ ꯀꯥꯎꯊꯣꯛꯄ ꯂꯩꯌꯦꯕ꯫ ꯑꯗꯨꯅ ꯁꯨꯝꯕꯁꯤꯗ ꯂꯣꯏꯅꯃꯛ ꯆꯠꯄꯁꯦ ꯃꯁꯤ ꯆꯠꯍꯟꯅꯤꯡꯗꯦ꯫ ꯆꯠꯂꯁꯨ ꯋꯥꯍꯪ ꯍꯪꯕ, ꯅꯣꯏꯅ ꯄꯤꯖꯗꯣꯏ ꯆꯥꯛꯁꯦ ꯀꯔꯤꯒꯤꯅꯣ? ꯑꯗꯨꯗꯒꯤ ꯆꯥꯛ ꯆꯥꯒꯤ ꯅꯤꯐꯝꯁꯨ ꯊꯣꯛꯇꯦ꯫ ꯀꯩ, ꯑꯩꯈꯣꯏ ꯆꯥꯛ ꯆꯥꯗꯕ꯭ꯔꯅꯦ ꯌꯨꯝꯗ? ꯅꯠꯇ꯭ꯔꯣ ꯑꯩꯅ ꯍꯥꯏꯁꯦ? ꯆꯥꯛ ꯆꯥꯗꯕ꯭ꯔꯕ ꯑꯩꯈꯣꯏ ꯌꯨꯝꯗ? ꯊꯥꯕꯜ ꯑꯗꯣ ꯍꯣꯏ, ꯌꯥꯎꯁꯪ ꯅꯨꯃꯤꯠ 5ꯅꯤ ꯂꯩꯁꯥꯕꯤꯒꯤ ꯆꯣꯡꯖꯕꯗꯣ ꯀꯩꯁꯨ ꯀꯥꯏꯗꯦ, it's okay. ꯑꯩꯈꯣꯏ ꯃꯤꯑꯣꯏꯕꯅꯤ, ꯏꯟꯖꯣꯏ ꯇꯧꯗꯕ ꯌꯥꯄꯣꯠꯇꯦ, ꯍꯦꯟꯗꯣꯛꯄꯁꯦ ꯐꯠꯇꯦꯗꯅ꯫ ꯏꯁꯩꯗꯨꯁꯨ ꯀꯩꯁꯨ ꯀꯩꯅꯣ ꯇꯧꯕ ꯀꯩꯁꯨ ꯀꯥꯏꯗꯦ꯫ ꯍꯣꯏ, ꯂꯤꯂꯥ ꯄꯥꯔꯇꯤꯁꯨ ꯃꯣꯏ ꯇꯧꯖꯔꯒ ꯄꯩꯁꯥ ꯇꯥꯟꯖꯔꯤꯅꯤ, ꯑꯩꯈꯣꯏ ꯀꯩꯝ ꯀꯩꯅꯣ ꯅꯠꯇꯦ꯫ ꯑꯗꯨꯕꯨ ꯍꯦꯟꯗꯣꯛꯄ ꯑꯃꯗꯤ ꯍꯧꯖꯤꯛꯇꯤ ꯈꯤꯇꯪ ꯂꯦꯞꯈꯤꯁꯦ ꯍꯥꯏꯕ ꯋꯥꯅꯤ꯫ ꯋꯥꯃꯤꯟꯅꯔꯤꯅꯤ, ꯇꯧꯃꯤꯟꯅꯔꯤ ꯉꯥꯛꯇꯅꯤ꯫ ꯍꯧꯖꯤꯛ ꯍꯥꯏꯕ ꯋꯥꯗꯅꯤ, ꯑꯗꯨꯝ ꯍꯣꯀꯔ ꯃꯌꯥꯝ ꯑꯃ ꯑꯗꯨꯝ ꯋꯥꯔꯒ ꯂꯩ꯫ ꯑꯦꯔꯤꯌꯥꯗꯨ ꯗꯦꯟꯁꯤꯜꯂꯛꯄꯒꯤ ꯑꯩꯅ ꯑꯗꯨꯝ ꯍꯥꯏꯔ ꯂꯩꯕꯗꯣ, ꯑꯗꯨꯗꯒꯤ ꯑꯣꯟꯂꯥꯏꯟꯒꯤ ꯃꯣꯏꯒꯤ ꯀꯩꯅꯣ ꯇꯧꯖꯕ ꯃꯌꯥꯝ ꯑꯃ, ꯗꯦꯂꯤꯚꯔꯤ ꯕꯣꯏ ꯃꯌꯥꯝ ꯑꯃ ꯋꯥꯔꯒ ꯂꯩ ꯀꯣ꯫ ꯂꯣꯏꯅꯃꯛꯇ ꯋꯥꯅꯔꯤꯅꯦꯕ꯫ ꯑꯗꯨ ꯑꯣꯏꯇꯥꯔꯗꯤ ꯈꯤꯇꯪ ꯌꯦꯡꯊꯣꯛ ꯌꯦꯡꯁꯤꯟ ꯇꯧꯅꯔꯒ ꯑꯗꯨꯃꯥꯏꯅ ꯂꯩꯕꯗꯤ ꯑꯩꯈꯣꯏ ꯌꯥꯗꯕ꯭ꯔꯥ ꯍꯥꯏꯕ ꯄꯣꯠꯇꯨꯅꯦꯕ꯫ ꯅꯠꯇꯗꯅ ꯑꯁ ꯅꯍꯥꯟꯒꯗꯤ ꯉꯛꯄꯅꯦꯃꯤ, ꯌꯥꯏꯁ꯭ꯀꯨꯜ ꯀꯦꯟꯗ꯭ꯔꯁꯤꯗ ꯅꯨꯃꯤꯠꯇꯨꯃꯗ ꯃꯐꯝ ꯑꯍꯨꯝ ꯃꯔꯤꯅꯦꯃꯤ꯫ ꯊꯥꯕꯜ, ꯏꯁꯩ, ꯊꯥꯕꯜ, ꯂꯤꯂꯥ, ꯑꯁ ꯀꯩꯅꯣ ꯅꯨꯃꯤꯠꯇꯨꯒꯤ ꯈꯣꯡꯕ ꯃꯌꯥꯝꯗꯣ꯫ ꯑꯗꯣ ꯑꯩꯅ ꯍꯥꯏꯗꯤ ꯍꯔꯥꯎꯕ ꯀꯩꯁꯨ ꯀꯥꯏꯗꯕ꯫ ꯑꯗꯨꯒ ꯍꯔꯥꯎꯕꯗ ꯃꯐꯝ ꯃꯇꯝ ꯌꯦꯡꯁꯤ꯫ ꯑꯩꯈꯣꯏꯅ ꯍꯔꯥꯎꯔꯤꯉꯩꯗ ꯃꯤꯒꯤꯗꯤ ꯍꯣꯡꯗꯕꯅꯤꯅ, ꯉꯁꯤ ꯑꯩꯈꯣꯏꯅ ꯁꯦꯝꯃꯦ ꯍꯥꯏꯔꯒꯁꯨ ꯁꯔꯀꯥꯔꯗ ꯐꯝꯕ ꯉꯝꯃꯒ ꯁꯤꯗ ꯂꯥꯛꯑꯒ ꯃꯣꯏ ꯑꯗꯨꯗꯤ ꯇꯣꯛꯈ꯭ꯔꯣ, ꯃꯣꯏꯒꯤ ꯁꯦꯡꯅ ꯍꯥꯏꯕ ꯃꯣꯏ ꯇ꯭ꯔꯥꯏꯕꯦꯜ ꯀꯩꯅꯣꯒꯤ ꯍꯤꯜꯁ ꯀꯩꯅꯣꯒꯤ ꯑꯦꯔꯤꯌꯥꯗ ꯀꯩꯅꯣꯒꯤꯗꯨꯁꯨ ꯃꯣꯏ ꯐꯝꯕ ꯉꯝꯗ꯭ꯔꯤꯁꯤꯗꯤ, ꯃꯥ ꯐꯝ ꯉꯝꯗꯗꯅ ꯃꯥꯒꯤ ꯀꯩꯅꯣ ꯅꯣꯃꯤꯅꯤ ꯑꯃ ꯊꯥꯔꯛꯏꯗꯨꯅꯦꯕ꯫ ꯈꯜꯂꯣꯕꯁꯦ, ꯁꯤꯅ ꯇꯥꯛꯄꯗꯤ ꯃꯣꯏ ꯊꯃꯣꯏꯗꯣ ꯁꯦꯡꯗꯦ ꯍꯥꯏꯕ꯫ ꯑꯗꯨꯅ ꯑꯗꯨꯝ ꯁꯨꯃꯥꯏꯅ ꯂꯨꯝꯃ ꯂꯨꯝꯃ ꯑꯗꯨꯝ ꯇꯧꯔꯛꯈꯤꯅꯤ ꯍꯥꯏꯕ꯫ ꯑꯩꯈꯣꯏꯒꯤꯗꯤ ꯑꯗꯨꯝ ꯊꯥꯗꯣꯛꯈ꯭ꯔꯦ, ꯑꯣꯅꯔꯦꯕꯜ CMꯅꯁꯨ ꯊꯥꯗꯣꯛꯈ꯭ꯔꯦ, ꯑꯩꯈꯣꯏ ꯃꯌꯥꯝꯅꯁꯨ ꯑꯗꯨꯝ ꯐꯨꯔꯨꯞꯅꯦꯅ ꯑꯗꯨꯝ ꯇꯧꯔꯦ꯫ ꯍꯧꯖꯤꯛꯇꯤ ꯌꯦꯡꯉꯣ, ꯑꯗꯨꯒꯤ ꯅꯨꯃꯤꯠꯀꯤ ꯑꯩꯈꯣꯏꯒꯤ ꯃꯣꯏꯔꯥꯡꯒꯤ ꯍꯧꯖꯤꯛꯀꯤ ꯀꯩꯅꯣꯁꯤꯒꯤ ꯃꯐꯝꯁꯤꯒꯤ ꯊꯣꯛꯄꯗ ꯑꯌꯨꯛꯇ ꯚꯥꯏꯔꯦꯜ ꯑꯃ ꯚꯤꯗꯤꯑꯣ ꯆꯦꯟꯕꯗꯨ ꯎꯕ꯭ꯔꯥ ꯅꯣꯏ? ꯑꯥꯔꯃꯤꯒꯤ ꯌꯨꯅꯤꯐꯣꯔꯝ ꯑꯃꯅ ꯒꯥꯔꯤ ꯊꯧꯔꯒ ꯑꯃꯗꯨꯅ ꯇꯧꯔ, "ꯑꯁ, ꯁꯤꯗꯤ ꯀꯛꯆꯤꯡ ꯂꯝꯈꯥꯏꯅꯤꯅꯦ, ꯁꯤꯗꯤ ꯁꯤ ꯌꯧꯔꯦ" ꯇꯧꯔꯤꯗꯣ꯫ ꯑꯗꯨꯅ ꯃꯣꯏꯔꯣꯝꯗꯗꯤ ꯀꯩꯅꯣꯗꯤ ꯑꯌꯥꯕꯗꯣ ꯄꯨꯝꯅꯃꯛꯅ ꯄꯤꯔꯕꯅꯦ, ꯁꯦꯟꯇ꯭ꯔꯦꯜ ꯐꯣꯔꯁꯅꯁꯨ ꯄꯤꯔꯦ, ꯑꯗꯩ ꯁꯔꯀꯥꯔꯅꯁꯨ ꯄꯤꯔꯦ꯫ ꯑꯗꯨꯏꯗꯤ ꯃꯣꯏꯗꯤ ꯐ꯭ꯔꯤꯗ ꯑꯗꯨꯝ ꯌꯥꯔꯦ, ꯐ꯭ꯔꯤ ꯃꯨꯚꯃꯦꯟꯁꯨ ꯃꯣꯏꯗꯤ ꯄꯤꯔꯦꯕ, ꯑꯩꯈꯣꯏꯗ ꯑꯗꯨꯝ ꯄꯤꯗꯕꯩ ꯋꯥꯅꯦꯕ꯫ ꯑꯗꯨꯅ ꯐ꯭ꯔꯤ ꯃꯨꯚꯃꯦꯟꯗ ꯀꯅꯥ ꯀꯔꯤ ꯌꯥꯎꯔꯤ ꯍꯥꯏꯕꯁꯦ ꯀꯩꯁꯨ ꯑꯩꯈꯣꯏꯅ ꯈꯪꯕ ꯉꯝꯕ ꯅꯠꯇꯦ꯫ ꯑꯩꯈꯣꯏꯁꯨ ꯑꯗꯨꯗꯩꯗꯨꯗ ꯏꯟꯀ꯭ꯋꯥꯏꯔꯤ, ꯁꯦꯀ꯭ꯌꯨꯔꯤꯇꯤ ꯒꯥꯔꯗ ꯇꯥꯔꯨꯕꯁꯨ ꯅꯠꯇꯦ ꯑꯩꯅ ꯍꯥꯏꯁꯦ꯫ ꯑꯗꯨꯅ ꯁꯨꯝꯕꯒꯤ ꯄꯣꯠꯁꯦ ꯍꯟꯖꯤꯟꯅ ꯊꯣꯛꯂꯛꯄ ꯌꯥꯏ꯫ ꯑꯗꯨꯅ ꯑꯩꯈꯣꯏ ꯍꯔꯥꯎꯕ ꯀꯨꯝꯍꯩꯕꯁꯦ ꯈꯤꯇꯪ ꯍꯟꯊꯔꯁꯤ, ꯋꯥꯈꯜ ꯃꯨꯟꯅ ꯈꯜꯂꯒ ꯍꯧꯖꯤꯛ ꯑꯣꯏꯔꯤꯕ ꯈꯨꯗꯤꯡꯃꯛꯁꯤ ꯃꯤꯁꯤꯡꯁꯤꯗ ꯀꯗꯥꯏꯗ ꯀꯔꯤ ꯇꯧꯍꯟꯁꯤꯒꯦ? ꯍꯧꯖꯤꯛ ꯑꯩꯗꯤ ꯈꯜꯂꯕꯅꯦ, ꯑꯩ ꯉꯁꯥꯏꯗꯤ ꯍꯥꯏꯕ ꯍꯧꯔꯕꯅꯦ, ꯑꯩꯈꯣꯏ ꯀꯣꯟꯗꯣꯂꯦꯟꯁꯀ ꯇꯧꯍꯟꯕ ꯌꯥꯏꯕ꯫ ꯃꯣꯏ MLA ꯃꯌꯥꯝꯁꯦ ꯈꯨꯃꯟ ꯂꯝꯄꯥꯛꯇꯅꯤ ꯈꯪꯗꯦ, ꯀꯥꯡꯖꯩꯕꯨꯡꯗꯅꯤ ꯈꯪꯗꯦ, ꯂꯣꯏ ꯀꯧꯔꯒꯀꯣ, ꯄꯨꯂꯞ ꯃꯥꯟꯅꯃꯤꯟꯅꯒ, ꯑꯗꯨꯒ ꯑꯩꯈꯣꯏꯒꯤ ꯗꯤꯄꯥꯔꯠꯃꯦꯟꯒꯤ ꯗꯥꯏꯔꯦꯛꯇꯔ ꯑꯣꯏꯔꯣ, ꯑꯃ ꯑꯣꯏꯔꯣ, ꯗꯤꯄꯥꯔꯠꯃꯦꯟ ꯐꯝꯃꯤꯕ ꯑꯣꯐꯤꯁꯔ ꯀꯩꯀꯩ ꯃꯌꯥꯝꯁꯦ ꯑꯩꯈꯣꯏ ꯄꯨꯟꯅ ꯀꯣꯟꯗꯣꯂꯦꯟꯁ ꯇꯧꯕꯁꯨ ꯃꯊꯧ ꯇꯥꯏꯕ꯫ ꯁꯤꯗꯤ ꯌꯥꯝꯅ ꯁꯥꯊꯤꯕ ꯄꯣꯠꯅꯦꯕ꯫ ꯉꯁꯤ ꯃꯃꯥꯗꯨꯅ ꯍꯌꯦꯡ ꯀꯔꯤꯅꯣ ꯃꯥꯅ ꯇꯧꯗꯣꯏꯁꯦ? ꯑꯗꯨꯅꯤ, ꯑꯗꯨ ꯃꯌꯥꯝꯗꯣ ꯑꯩꯈꯣꯏꯅ ꯋꯥꯈꯜ, ꯃꯥ ꯈꯛꯀꯤ ꯋꯥꯔꯤ ꯅꯠꯇꯦ, ꯃꯃꯥꯡ ꯃꯃꯥꯡꯗ ꯊꯣꯛꯈꯤꯕ ꯃꯌꯥꯝꯗꯨꯒꯤ ꯑꯄꯨꯟꯕꯒꯤ ꯑꯩꯈꯣꯏ ꯄꯨꯂꯞ ꯃꯥꯟꯅꯃꯤꯟꯅꯔꯒ ꯑꯩꯈꯣꯏ ꯁ꯭ꯇꯦꯠꯁꯦ ꯏꯪꯗꯦ ꯍꯥꯏꯕꯁꯦ ꯑꯩꯈꯣꯏ ꯃꯥꯟꯅꯔ ꯎꯠꯃꯤꯟꯅꯁꯦꯕ꯫ ꯑꯗꯨꯗꯤ ꯁꯦꯟꯇꯔꯁꯨ ꯈꯔ ꯑꯗꯨꯝ ꯀꯩꯅꯣ ꯇꯧꯖꯔꯅꯦꯕ꯫ ꯑꯗꯨꯅ ꯑꯩꯈꯣꯏꯁꯨ ꯃꯇꯨꯡ ꯂꯦꯞꯆꯒꯦ꯫ ꯑꯆꯨꯝꯕꯗ ꯇꯧꯕꯤꯌꯨ, ꯁꯦꯟꯇꯔꯗ ꯋꯥ ꯍꯥꯏꯕ ꯉꯝꯕꯤꯌꯨ, ꯁꯪꯕꯤꯙꯥꯟ ꯑꯩꯈꯣꯏ ꯆꯠꯅ ꯀꯥꯡꯂꯣꯟꯁꯦ ꯐꯖꯅ ꯆꯠꯁꯤ, ꯑꯩꯈꯣꯏ ꯇꯨꯡ ꯏꯟꯖꯒꯦ ꯍꯥꯏꯕꯅꯦꯕ꯫ ꯍꯧꯖꯤꯛꯁꯨ ꯃꯣꯏꯅ ꯏꯆꯥ ꯃꯌꯥꯝ ꯂꯣꯏ CSO ꯂꯥꯛꯑꯣ, ꯑꯃ ꯂꯥꯛꯑꯣ, ꯑꯩꯈꯣꯏ ꯂꯝꯄꯥꯛꯁꯤꯗ ꯄꯨꯟꯅ ꯀꯩꯅꯣ ꯇꯧꯁꯦ ꯍꯥꯏꯔꯁꯨ ꯑꯩꯈꯣꯏꯁꯨ ꯑꯗꯨꯝ ꯌꯥꯏꯌꯦꯕ꯫ ꯑꯗꯨꯅ ꯂꯥꯎꯃꯤꯟꯅꯁꯤ, ꯁꯤ ꯌꯥꯝ ꯊꯤꯅ ꯂꯨꯔꯦ꯫ ꯁꯤꯒꯤ ꯄꯣꯠꯁꯦ ꯍꯌꯦꯡ ꯃꯣꯏ ꯃꯄꯥꯟ ꯂꯝꯗ ꯇꯝꯕ ꯑꯃꯗꯁꯨ ꯁꯣꯏꯔꯣꯏ ꯍꯥꯏꯕ ꯂꯩ ꯄꯣꯠꯇꯦꯅꯦ꯫ ꯇꯥꯔꯒꯦꯠ ꯑꯁꯤꯗꯤ ꯌꯥꯝ ꯇꯥꯔꯒꯦꯠꯅꯤꯅꯦ꯫ ꯃꯣꯏ ꯃꯆꯥ ꯃꯁꯨ ꯃꯄꯥꯟꯗ ꯊꯥꯗꯣꯛꯈꯤꯕꯗꯣ, ꯑꯗꯨꯗꯁꯨ ꯑꯗꯨꯝ ꯁꯣꯏꯔꯣꯏ ꯍꯥꯏꯕ ꯂꯩꯇꯦꯕꯁꯦ꯫ ꯑꯩ ꯏꯆꯥꯈꯩꯗꯤ ꯃꯄꯥꯟꯂꯣꯝ ꯂꯩꯗ ꯂꯣꯏ ꯂꯩꯕ, ꯐꯣꯔꯦꯟꯗ ꯂꯩ, ꯑꯗꯨꯗ ꯂꯩ ꯈꯟꯒꯅꯣ꯫ ꯃꯣꯏꯗꯤ ꯁꯦꯡꯅ ꯍꯥꯏꯕꯗ ꯀꯔꯤꯅꯣ ꯑꯩꯈꯣꯏꯅ ꯈꯪꯉꯕ ꯉꯥꯛꯇꯅꯤ꯫ ꯑꯗꯨ ꯑꯣꯏꯇꯥꯔꯗꯤ ꯑꯗꯨꯗ ꯊꯣꯛꯂꯣꯏ ꯍꯥꯏꯕꯁꯨ ꯂꯩ ꯄꯣꯠꯇꯦ꯫ ꯑꯗꯨꯅ ꯃꯁꯤ ꯌꯥꯝꯅ ꯈꯟꯊꯔꯒ ꯊꯕꯛ ꯇꯧꯕ ꯑꯃ ꯃꯊꯧ ꯇꯥꯏ꯫ ꯑꯗꯨꯒ ꯄ꯭ꯔꯖꯥꯁꯨ ꯑꯩ ꯑꯗꯨꯅ ꯍꯥꯏꯁꯦ, ꯔꯤꯀ꯭ꯋꯦꯁ ꯇꯧꯖꯔꯤꯁꯤꯅꯤ, ꯑꯩꯈꯣꯏꯁꯦ ꯈꯨꯕꯥꯛ ꯈꯨꯕꯁꯦ, ꯈꯨꯕꯗꯤ ꯈꯨ, ꯀꯩꯁꯨ ꯀꯥꯏꯗꯦ, ꯇꯧꯕꯇꯕꯨ ꯈꯨꯔꯤꯉꯩꯗꯨꯗ ꯀꯣꯏꯁꯟꯁꯨ ꯈꯔ ꯍꯪꯁꯤ꯫ ꯑꯗꯨꯅ ꯑꯩ ꯉꯔꯥꯡ ꯃꯣꯏꯁꯨ ꯅꯣꯛꯆꯔꯦꯕꯀꯣ, ꯑꯩꯅ ꯁꯨꯝ ꯍꯥꯏꯕꯗꯨꯗ ꯃꯣꯏꯁꯨ ꯅꯣꯛꯅꯤꯡꯕꯗꯤ ꯄꯣꯛꯆꯖꯥꯠꯅꯤ, ꯆꯨꯝꯃꯤꯅꯦ ꯑꯩꯈꯣꯏꯅ ꯍꯥꯏꯁꯦ ꯍꯥꯏ꯫ ꯍꯧꯖꯤꯛ ꯋꯥꯕꯒꯤ ꯁꯣꯔꯣꯛ ꯐꯝꯕꯁꯨ ꯑꯩꯈꯣꯏ, ꯍꯌꯦꯡ ꯀꯅꯥꯒꯨꯝꯕ ꯑꯃ ꯀꯧꯔꯒ ꯁꯨꯝ ꯈꯨꯕꯥꯛ ꯈꯨꯔꯨꯅꯤ, ꯁꯨꯝꯕ ꯃꯌꯥꯝꯁꯦ ꯁꯨꯝ ꯆꯠꯅꯕꯁꯤꯅ ꯁꯨꯝ ꯃꯤꯅ ꯅꯨꯡꯉꯥꯏꯔꯦ ꯍꯥꯏꯕꯅꯦꯕ, ꯃꯣꯏꯅ ꯁꯥꯟꯅꯕ ꯅꯨꯡꯉꯥꯏꯔꯦꯕ ꯑꯩꯈꯣꯏ ꯄ꯭ꯔꯖꯥꯒꯤꯁꯨ꯫ ꯑꯗꯨꯅ ꯄ꯭ꯔꯖꯥꯁꯨ ꯁ꯭ꯇꯦꯟ ꯑꯃ ꯂꯧꯁꯤ꯫ ꯑꯗꯨꯒ ꯅꯣꯏꯅ ꯀꯧꯔꯤ ꯃꯤꯇꯤꯡ ꯀꯔꯤꯅꯣ, ꯅꯣꯏ ꯄꯥꯟꯗꯝ ꯀꯔꯤꯅꯣ, ꯅꯣꯏ ꯚꯣꯠꯀꯤꯗꯃꯛꯇ ꯑꯣꯏꯔꯗꯤ ꯎꯄꯥꯏ ꯂꯩꯇꯦ, ꯂꯩꯕꯥꯛꯀꯤ ꯈꯟꯅꯁꯦ ꯍꯥꯏꯗꯤ ꯑꯩꯈꯣꯏ ꯂꯥꯛꯀꯦ꯫ ꯀꯔꯝꯕ ꯂꯝꯄꯥꯛꯇꯅꯣ ꯈꯟꯅꯗꯣꯏꯕ? ꯑꯩꯈꯣꯏ ꯂꯣꯏꯅꯃꯛ ꯍꯨꯞꯄ ꯀꯦꯟꯗ꯭ꯔꯒꯤ ꯄꯨꯂꯞ ꯀꯧ, ꯄꯨꯂꯞ ꯂꯥꯛꯀꯦ ꯍꯥꯏꯔꯒ ꯑꯗꯨꯝꯕꯗꯣ ꯑꯣꯏꯅ ꯇꯧꯕꯤꯌꯨ ꯍꯥꯏꯕꯅꯤꯗ꯫ ꯅꯠꯇꯅ ꯑꯁ BJPꯅ ꯀꯟꯗꯣꯏꯅꯤ, ꯀꯣꯡꯒ꯭ꯔꯦꯁꯅ ꯀꯟ, NPPꯅ ꯀꯟ, ꯑꯗꯨꯝꯕꯒꯤ ꯚꯣꯠꯇꯨꯗ ꯁꯨꯝ ꯇꯧ ꯂꯩꯔꯦꯕ꯫ ꯑꯗꯣ ꯑꯩꯈꯣꯏ ꯈꯪꯗꯦ, ꯌꯥꯝꯅꯁꯨ ꯍꯥꯏꯅꯤꯡꯗꯔꯦ, ꯍꯥꯏꯔꯨꯔꯒꯁꯨ ꯕꯦꯔꯥ ꯀꯥꯅꯤ ꯁꯨꯕ꯭ꯂꯥ꯫ ꯑꯗꯨꯅ ꯃꯥꯒꯤꯗꯤ ꯍꯥꯏꯖꯔꯤꯕꯁꯤꯅ ꯂꯣꯏꯖꯔꯦ, ꯎꯄꯥꯏꯁꯨ ꯂꯩꯇꯦ꯫ ꯑꯗꯨꯅ ꯁꯥꯎꯁꯨ ꯁꯥꯎꯕꯤꯒꯅꯨ, ꯍꯧꯖꯤꯛꯁꯨ ꯑꯃꯨꯛ ꯍꯥꯏꯁꯤꯅꯤ, ꯑꯣꯅꯔꯦꯕꯜ CM ꯁꯥꯎꯕꯤꯒꯅꯨ, ꯑꯩꯗꯤ ꯑꯣꯅꯔꯦꯕꯜ CMꯗ ꯍꯥꯏꯖꯕꯅꯤ꯫ ꯑꯗꯨꯅ ꯇꯧꯐꯝ ꯊꯣꯛꯄ ꯈꯔ ꯇꯧꯁꯤ, ꯑꯩꯈꯣꯏ ꯇꯨꯡ ꯏꯟꯖꯒꯦ ꯍꯥꯏꯕ ꯄꯣꯠꯇꯣ ꯍꯥꯏꯒꯦ꯫ ꯑꯣꯀꯦ, ꯏꯃꯥ, ꯌꯥꯝ